ꯄꯦꯟꯗꯕ ꯅꯨꯡꯉꯥꯏꯇꯕ ꯄꯨꯝꯅꯃꯛ ꯅꯤꯡꯁꯤꯡꯅꯗꯨꯅ ꯂꯩꯔꯕꯗꯤ ꯂꯝꯗꯝ ꯑꯁꯤꯗ ꯇꯪꯗꯨ ꯂꯩꯇꯥꯕ ꯄꯨꯔꯛꯄ ꯉꯝꯂꯣꯏ꯫ ꯋꯥꯔꯤ ꯁꯥꯟꯅꯕ ꯅꯠꯇꯅ ꯏꯔꯥꯡ ꯑꯁꯤꯒꯤ ꯋꯥꯔꯣꯏꯁꯤꯟ ꯄꯨꯔꯛꯅꯕ ꯑꯇꯣꯞꯄ ꯂꯝꯕꯤ ꯂꯩꯇꯦ꯫ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯑꯁꯤ ꯑꯣꯏꯔꯣꯏꯗꯕ ꯃꯪꯂꯥꯟ ꯑꯃꯅꯤ ꯍꯥꯏꯅ ꯔꯥꯖ꯭ꯌ ꯁꯚꯥꯒꯤ MP ꯅꯤꯡꯊꯧ ꯁꯅꯥꯖꯥꯎꯕꯅ ꯁꯦꯝꯕꯅ ꯊꯣꯝ TVꯗ ꯐꯣꯡꯗꯣꯔꯛꯂꯤ꯫ ꯏꯟꯗꯤꯌꯥꯒꯤ ꯄ꯭ꯔꯥꯏꯝ ꯃꯤꯅꯤꯁꯇꯔ ꯑꯣꯏꯔꯝꯕ ꯚꯥꯔꯠ ꯔꯠꯅ ꯑꯇꯜ ꯕꯤꯍꯥꯔꯤ ꯕꯥꯖꯄꯥꯏꯒꯤ ꯃꯄꯣꯛ ꯀꯨꯝꯑꯣꯟ ꯊꯧꯔꯝꯒ ꯃꯔꯤ ꯂꯩꯅꯅ ꯉꯁꯤ ꯂꯤꯇꯥꯏꯄꯥꯠ ꯆꯨꯊꯦꯛꯇ ꯂꯩꯕ ꯊꯝꯕꯥꯜ ꯁꯪꯂꯦꯟꯗ ꯄꯥꯡꯊꯣꯛꯈꯤꯕ ꯑꯇꯜ ꯀꯕꯤ ꯁꯝꯃꯦꯂꯟ ꯑꯃꯗꯤ ꯑꯇꯜ ꯀ꯭ꯋꯤꯖ ꯀꯝꯄꯤꯇꯤꯁꯟ ꯁꯔꯨꯛ ꯌꯥꯕ ꯂꯥꯛꯄꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯊꯣꯝ TVꯅ ꯍꯪꯕ ꯋꯥꯍꯪ ꯑꯃꯒꯤ ꯄꯥꯎꯈꯨꯝ ꯄꯤꯔꯗꯨꯅ ꯃꯍꯥꯛꯅ ꯍꯥꯏ, ꯉꯥꯏꯍꯥꯛꯀꯤ ꯑꯁꯥꯎꯕ, ꯄꯦꯟꯗꯕ ꯑꯃꯗꯤ ꯄꯥꯎ ꯐꯥꯎꯗꯣꯛꯅꯍꯧꯗꯕ ꯀꯌꯥꯅ ꯃꯔꯝ ꯑꯣꯏꯔꯒ ꯐꯨꯔꯨꯞ ꯑꯅꯤꯒꯤ ꯃꯔꯛꯇ ꯊꯣꯛꯈꯤꯕ ꯈꯠꯅ ꯆꯩꯅꯕꯒꯤ ꯊꯧꯗꯣꯛꯁꯤꯡ ꯑꯗꯨ ꯉꯁꯤꯗꯤ ꯍꯧꯈ꯭ꯔꯦ꯫ ꯑꯩꯈꯣꯏ ꯂꯥꯟ ꯑꯗꯨꯝ ꯇꯧꯗꯨꯅ ꯂꯩꯕ ꯌꯥꯔꯣꯏ꯫ ꯑꯩꯈꯣꯏ ꯍꯤꯡꯗꯕ ꯌꯥꯔꯣꯏ꯫ ꯁꯦꯜ ꯇꯥꯟꯗꯕ ꯌꯥꯔꯣꯏ꯫ ꯆꯥꯗ ꯊꯛꯇꯕꯁꯨ ꯌꯥꯔꯣꯏ꯫ ꯃꯔꯝ ꯑꯗꯨꯅ ꯑꯩꯈꯣꯏ ꯃꯁꯦꯜꯒꯤ ꯃꯔꯛꯇ ꯂꯩꯅꯔꯝꯕ ꯃꯣꯠ ꯃꯥꯟꯅꯗꯕꯁꯤꯡ ꯑꯗꯨ ꯋꯥꯔꯤ ꯁꯥꯟꯅꯗꯨꯅ ꯋꯥꯔꯣꯏꯁꯤꯟ ꯑꯃ ꯄꯨꯔꯛꯅꯕꯒꯤ ꯃꯥꯏꯀꯩꯔꯣꯝꯗ ꯆꯪꯁꯤꯟꯃꯤꯟꯅꯕ ꯆꯪꯏ꯫ ꯃꯁꯤ ꯊꯕꯛꯇ ꯑꯣꯟꯊꯣꯛꯁꯤ ꯍꯥꯏꯔꯕꯗꯤ ꯅꯥꯀꯜ ꯑꯅꯤꯃꯛꯀꯤ CSO, ꯃꯤꯌꯥꯝꯒꯤ ꯃꯤꯍꯨꯠ ꯑꯃꯗꯤ ꯁꯦꯟꯇ꯭ꯔꯦꯜ ꯂꯤꯗꯔꯁꯤꯡ ꯊꯣꯔꯛꯇꯨꯅ ꯄꯨꯟꯅ ꯋꯥꯔꯤ ꯁꯥꯟꯅꯕ ꯃꯊꯧ ꯇꯥꯏ꯫ ꯃꯗꯨꯗꯇ ꯑꯥꯏꯗꯤꯌꯥ ꯑꯣꯐ ꯃꯅꯤꯄꯨꯔ ꯋꯥꯈꯜꯂꯣꯟ ꯁꯥꯒꯠꯂꯛꯄ ꯉꯝꯒꯅꯤ꯫ ꯀꯨꯀꯤꯁꯤꯡꯅ ꯁꯦꯄꯔꯦꯠ ꯑꯦꯗꯃꯤꯅꯤꯁꯇ꯭ꯔꯦꯁꯟ ꯅꯠꯇꯕ ꯑꯇꯣꯞꯄ ꯂꯝꯕꯤ ꯑꯃꯠꯇ ꯂꯩꯇꯦ ꯍꯥꯏꯅ ꯐꯣꯡꯗꯣꯔꯛꯂꯤꯕ ꯑꯁꯤ ꯇꯨꯡ ꯀꯣꯏꯅ ꯆꯠꯄ ꯌꯥꯕ ꯋꯥꯐꯝ ꯅꯠꯇꯦ꯫ ꯁꯦꯟꯇꯔꯒꯤ ꯂꯨꯆꯤꯡꯕꯁꯤꯡꯅꯁꯨ ꯃꯅꯤꯄꯨꯔꯒꯤ ꯑꯄꯨꯟꯕꯒꯤ ꯁꯛꯇꯝ ꯑꯁꯤ ꯀꯟꯗꯤꯁꯟ ꯑꯃꯠꯇꯗ ꯊꯨꯒꯥꯏꯕ ꯅꯠꯇ꯭ꯔꯒ ꯍꯣꯡꯗꯣꯛ ꯍꯣꯡꯖꯤꯟ ꯇꯧꯔꯣꯏ ꯍꯥꯏꯅ ꯀꯌꯥꯔꯛ ꯍꯟꯅ ꯐꯣꯡꯗꯣꯛꯈ꯭ꯔꯕꯅꯤ꯫ ꯃꯅꯤꯄꯨꯔ ꯑꯃꯗꯤ ꯇ꯭ꯔꯤꯄꯨꯔꯥꯒꯨꯝꯕ ꯃꯁꯥꯒꯤ ꯄꯨꯋꯥꯔꯤ ꯑꯃꯗꯤ ꯁꯛꯇꯝ ꯀꯥꯏꯗꯅ ꯂꯩꯔꯛꯂꯕ ꯁ꯭ꯇꯦꯠꯁꯤꯡꯒꯤ ꯕꯥꯎꯟꯗꯔꯤ ꯍꯣꯡꯗꯣꯛ ꯍꯣꯡꯖꯤꯟ ꯇꯧꯔꯨꯔꯕꯗꯤ ꯑꯆꯧꯕ ꯋꯥꯊꯣꯛ ꯂꯥꯟꯊꯣꯛ ꯂꯥꯛꯀꯅꯤ ꯍꯥꯏꯕꯁꯤ ꯁꯦꯟꯇꯔꯒꯤ ꯂꯨꯆꯤꯡꯕꯁꯤꯡꯁꯨ ꯈꯪꯏ꯫ ꯃꯔꯝ ꯑꯗꯨꯅ ꯇꯣꯈꯥꯏ ꯇꯥꯅꯤꯡꯕꯒꯤ ꯋꯥꯈꯜꯂꯣꯟ ꯊꯥꯗꯣꯛꯇꯨꯅ ꯑꯄꯨꯟꯕ ꯃꯅꯤꯄꯨꯔ ꯑꯃ ꯁꯥꯒꯠꯅꯕ ꯄꯨꯟꯅ ꯍꯣꯠꯅꯃꯤꯟꯅꯁꯤ ꯍꯥꯏꯅ ꯃꯍꯥꯛꯅ ꯃꯈꯥ ꯇꯥꯈꯤ꯫ ꯃꯁꯤ ꯃꯈꯣꯏꯒꯤ ꯋꯥꯈꯜꯂꯣꯟ ꯑꯣꯏꯒꯅꯤ꯫ ꯑꯗꯨꯒ ꯚꯥꯔꯠ ꯁꯔꯀꯥꯔꯒꯤꯗꯤ ꯌꯥꯝ ꯁꯦꯡꯅ ꯃꯁꯤꯒꯤ ꯀꯩꯅꯣꯁꯤ, ꯋꯥꯈꯜꯂꯣꯟꯁꯤ ꯑꯩꯈꯣꯏꯒꯤ ꯌꯥꯝ ꯁꯦꯡꯅ ꯊꯝꯈ꯭ꯔꯦ꯫ ꯃꯔꯝꯗꯤ ꯃꯅꯤꯄꯨꯔꯒꯤ ꯑꯗꯨꯒꯨꯝꯕ ꯑꯄꯨꯟꯕ ꯁꯛꯇꯝꯁꯦ ꯀꯔꯤꯒꯨꯝꯕ ꯍꯤꯔꯝ ꯑꯃꯠꯇꯗ ꯑꯩꯈꯣꯏꯒꯤ ꯑꯀꯥꯏꯕ ꯑꯩꯈꯣꯏꯒꯤ ꯄꯤꯔꯣꯏ, ꯑꯀꯥꯏꯕ ꯂꯩꯍꯜꯂꯣꯏ꯫ ꯁꯦꯄꯔꯦꯠ ꯑꯦꯗꯃꯤꯅꯤꯁꯇ꯭ꯔꯦꯁꯟ ꯑꯣꯏꯕ ꯌꯥꯏ, ꯌꯨꯅꯤꯌꯟ ꯇꯦꯔꯤꯇꯣꯔꯤ ꯑꯣꯏꯕ ꯌꯥꯏ, ꯑꯦꯅꯤ ꯐꯣꯔꯝ ꯑꯣꯐ ꯄꯣꯂꯤꯇꯤꯀꯦꯜ ꯑꯩꯈꯣꯏꯒꯤ ꯑꯗꯨꯒꯨꯝꯕ ꯄꯣꯠ ꯑꯃꯠꯇ ꯂꯩꯍꯜꯂꯣꯏ꯫ ꯑꯗꯨꯅ ꯚꯥꯔꯠ ꯁꯔꯀꯥꯔ ꯃꯨꯟꯅ ꯈꯪꯉꯤ, ꯃꯔꯝꯗꯤ ꯃꯅꯤꯄꯨꯔꯁꯦ ꯑꯩꯈꯣꯏꯒꯤ ꯃꯅꯤꯄꯨꯔ, ꯅꯣꯔꯠ ꯏꯁꯇ ꯍꯥꯏꯔꯒꯗꯤ ꯃꯅꯤꯄꯨꯔꯒꯨꯝꯕ, ꯇ꯭ꯔꯤꯄꯨꯔꯥꯒꯨꯝꯕ, ꯑꯗꯣ ꯑꯁꯥꯝꯒꯨꯝꯕ ꯂꯩꯕꯥꯛꯁꯦ, ꯃꯁꯤꯗꯤ ꯑꯩꯈꯣꯏꯒꯤ ꯌꯥꯝꯅ ꯂꯤꯔꯕ, ꯃꯁꯥꯒꯤ ꯁꯤꯚꯤꯂꯥꯏꯖꯦꯁꯟ ꯂꯩꯕ, ꯑꯗꯨꯒ ꯍꯤꯁꯇ꯭ꯔꯤ ꯂꯩꯕ, ꯑꯗꯨꯅ ꯃꯁꯤꯒꯤ ꯑꯩꯈꯣꯏꯒꯤ ꯉꯝꯈꯩꯗ ꯅꯠꯇ꯭ꯔꯒ ꯃꯁꯤꯒꯤ ꯑꯩꯈꯣꯏꯒꯤ ꯂꯩꯕꯥꯛꯁꯤꯒꯤ ꯑꯩꯈꯣꯏꯒꯤ ꯀꯔꯤ ꯍꯥꯏꯕ ꯇꯥꯔꯦ, ꯀꯩꯅꯣꯗ ꯑꯀꯥꯏꯕ ꯄꯤꯔꯨꯔꯒꯗꯤ ꯃꯁꯦ ꯑꯩꯈꯣꯏ ꯑꯆꯧꯕ ꯋꯥꯊꯣꯛ ꯂꯥꯟꯊꯣꯛ ꯂꯥꯛꯀꯅꯤ ꯍꯥꯏꯕꯁꯦ ꯚꯥꯔꯠ ꯁꯔꯀꯥꯔꯅꯁꯨ ꯃꯨꯟꯅ ꯈꯪꯉꯤ꯫ ꯑꯗꯨ ꯍꯧꯕꯗꯒꯤ ꯍꯧꯅꯁꯨ ꯚꯥꯔꯠ ꯁꯔꯀꯥꯔꯅ ꯃꯅꯤꯄꯨꯔꯒꯤ ꯑꯗꯨꯒꯨꯝꯕ ꯑꯄꯨꯟꯕ ꯁꯛꯇꯝꯗ ꯀꯔꯤꯒꯨꯝꯕ ꯃꯈꯜꯒꯤ ꯑꯀꯥꯏꯕ ꯑꯃꯠꯇ ꯊꯝꯃꯣꯏ ꯍꯥꯏꯅ ꯑꯗꯨꯃꯥꯏꯅ ꯚꯥꯔꯠ ꯁꯔꯀꯥꯔꯒꯤꯗꯤ ꯂꯩ꯫ ꯑꯗꯨꯅ ꯍꯣꯏ, ꯄꯦꯟꯗꯕꯗꯒꯤ ꯅꯨꯡꯉꯥꯏꯇꯕꯗꯒꯤ ꯃꯣꯏꯅ ꯄꯪꯍꯥꯏ ꯍꯥꯏꯕꯗꯨꯅ ꯑꯃꯅꯤ, ꯑꯗꯨꯕꯨ ꯃꯗꯨꯃꯛꯇꯤ ꯑꯩꯈꯣꯏ ꯑꯣꯏꯔꯣꯏꯅ ꯑꯗꯨꯃꯥꯏꯅ ꯊꯝꯖꯒꯦ꯫ ꯉꯁꯤꯒꯤ ꯊꯧꯔꯝ ꯑꯗꯨꯗ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ K ꯁꯔꯠꯅ ꯍꯥꯏ, ꯉꯁꯤ BJP Manipur ꯄ꯭ꯔꯗꯦꯁꯅ ꯁꯤꯟꯗꯨꯅ ꯄꯥꯡꯊꯣꯛꯂꯤꯕ ꯑꯇꯜ ꯀꯕꯤ ꯁꯝꯃꯦꯂꯟ ꯑꯃꯗꯤ ꯑꯇꯜ ꯀ꯭ꯋꯤꯖ ꯀꯝꯄꯤꯇꯤꯁꯟ ꯑꯁꯤ ꯃꯔꯨꯑꯣꯏꯅ ꯑꯇꯜ ꯕꯤꯍꯥꯔꯤ ꯕꯥꯖꯄꯥꯏꯒꯤ ꯑꯥꯏꯗꯤꯌꯣꯂꯣꯖꯤ ꯅꯤꯡꯁꯤꯡꯗꯨꯅ ꯄꯥꯡꯊꯣꯛꯄꯅꯤ꯫ ꯑꯇꯜ ꯁꯨꯁꯥꯁꯟ ꯁꯝꯃꯦꯂꯟꯒꯤ ꯁꯔꯨꯛ ꯑꯃ ꯑꯣꯏꯅ ꯉꯔꯥꯡꯗꯒꯤ ꯍꯧꯔꯒ ꯂꯥꯛꯂꯤꯕ ꯇꯥꯡ 31 ꯐꯥꯎꯕ BJP Manipur ꯄ꯭ꯔꯗꯦꯁꯀꯤ ꯄ꯭ꯔꯁꯤꯗꯦꯟꯠ A ꯁꯔꯗꯥꯒꯤ ꯃꯤꯠꯌꯦꯡ ꯃꯈꯥꯗ ꯇꯣꯉꯥꯟ ꯇꯣꯉꯥꯟꯕ ꯏꯚꯦꯟꯠ ꯀꯌꯥ ꯄꯥꯡꯊꯣꯛꯅꯕ ꯊꯧꯔꯥꯡ ꯇꯧꯔꯤ꯫ ꯑꯔꯣꯏꯕ ꯅꯨꯃꯤꯠ ꯗꯤꯁꯦꯝꯕꯔꯒꯤ ꯇꯥꯡ 31ꯗꯗꯤ BJPꯒꯤ ꯀꯥꯔꯌꯀꯔꯇꯥꯁꯤꯡꯅ ꯂꯝꯐꯦꯜꯄꯥꯠꯇ ꯂꯩꯕ ꯔꯤꯝꯁꯀꯤ ꯀꯦꯝꯄꯁꯇ ꯎ ꯆꯥꯔꯥ ꯊꯥꯗꯨꯅ ꯊꯧꯔꯝ ꯑꯁꯤ ꯂꯣꯏꯁꯤꯟꯒꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯉꯁꯤꯁꯦ ꯑꯩꯈꯣꯏꯅ ꯀꯕꯤ ꯁꯝꯃꯦꯂꯟ ꯑꯃꯗꯤ ꯑꯩꯈꯣꯏꯒꯤ ꯀ꯭ꯋꯤꯖ ꯀꯝꯄꯤꯇꯤꯁꯟꯁꯤ ꯄꯥꯡꯊꯣꯛꯆꯕꯅꯤ꯫ ꯍꯌꯦꯡꯅ ꯑꯃꯨꯛ ꯑꯩꯈꯣꯏꯒꯤ ꯁ꯭ꯇꯦꯠꯀꯤ ꯊꯥꯛꯇ ꯁꯝꯃꯦꯂꯟ ꯑꯃ, ꯁꯨꯁꯥꯁꯟ ꯁꯝꯃꯦꯂꯟ ꯍꯥꯏꯗꯅ ꯑꯃ ꯄꯥꯡꯊꯣꯛꯆꯒꯅꯤ꯫ ꯑꯗꯨꯒꯤ ꯃꯇꯨꯡꯗ ꯂꯦꯝꯍꯧꯔꯤꯕ ꯇꯥꯡ 28, ꯃꯟ ꯀꯤ ꯕꯥꯠ ꯍꯦꯛ ꯂꯣꯏꯕꯒ ꯇꯥꯡ 28, 29, 30 ꯍꯥꯏꯔꯤꯕ 3 ꯗꯦꯖ, ꯅꯨꯃꯤꯠ 3ꯅꯤ ꯑꯁꯤꯅ ꯑꯩꯈꯣꯏꯒꯤ ꯍꯥꯏꯔꯤꯕ ꯊꯧꯔꯝ ꯑꯁꯤꯒ ꯑꯇꯜ ꯁ꯭ꯔꯤꯃꯇꯤ ꯕꯔꯊꯀ ꯃꯔꯤ ꯂꯩꯅꯅ, ꯑꯇꯜꯖꯤꯅ ꯄꯣꯛꯈꯤꯕꯒꯤ ꯃꯄꯣꯛ ꯅꯨꯃꯤꯠꯀ ꯃꯔꯤ ꯂꯩꯅꯅ ꯄꯥꯡꯊꯣꯛꯄ ꯊꯧꯔꯝꯒꯤ ꯀꯦꯟꯗ꯭ꯔ ꯑꯃꯗꯤ ꯗꯤꯁꯇ꯭ꯔꯤꯛꯀꯤ ꯑꯣꯏꯕ ꯄꯥꯡꯊꯣꯛꯆꯒꯅꯤ꯫ ꯑꯗꯨꯒ ꯇꯥꯡ 31 ꯑꯔꯣꯏꯕ ꯅꯨꯃꯤꯠꯁꯤꯗꯗꯤ ꯑꯩꯈꯣꯏꯒꯤ ꯍꯥꯏꯔꯤꯕ ꯊꯧꯔꯝ ꯑꯁꯤꯒꯤ ꯂꯣꯏꯁꯤꯟꯕ ꯑꯣꯏꯅ ꯑꯩꯈꯣꯏ ꯔꯤꯝꯁꯀꯤ ꯍꯣꯁꯄꯤꯇꯥꯜꯒꯤ ꯃꯅꯨꯡꯗ, ꯔꯤꯝꯁ ꯀꯣꯂꯣꯅꯤꯗ ꯑꯩꯈꯣꯏ ꯎ ꯆꯥꯔꯥ ꯊꯥꯔꯒ ꯃꯁꯤꯒꯤ ꯃꯃꯤꯡ ꯑꯩꯈꯣꯏꯒꯤ ꯑꯔꯕꯥꯟ ꯐꯣꯔꯦꯁ ꯍꯥꯏꯅ ꯈꯪꯅꯩ꯫ ꯑꯩꯈꯣꯏꯒꯤ ꯑꯔꯕꯥꯟ ꯐꯣꯔꯦꯁꯀꯤ ꯊꯧꯔꯝ ꯑꯁꯤ ꯄꯥꯡꯊꯣꯛꯆꯔꯒ, ꯄꯥꯡꯊꯣꯛꯆꯕꯒ ꯂꯣꯏꯅꯅ ꯍꯨꯌꯥꯗ ꯐꯨꯝꯗꯨꯅ ꯂꯩꯔꯤꯕ ꯃꯄꯥꯜ ꯅꯥꯏꯗ꯭ꯔꯕ ꯂꯧꯁꯤꯡꯒꯤ ꯈꯨꯕꯩ ꯑꯁꯤ ꯍꯧꯔꯛꯂꯤꯕ ꯃꯤꯔꯣꯜꯅ ꯅꯩꯅꯕ ꯃꯇꯝ ꯑꯣꯏꯔꯦ ꯍꯥꯏꯅ UNLFꯀꯤ ꯍꯥꯟꯅꯒꯤ ꯆꯦꯌꯔꯃꯦꯟ ꯅꯤꯡꯊꯦꯝꯆꯥ ꯁꯅꯥꯌꯥꯏꯃꯅ ꯐꯣꯡꯗꯣꯛꯈ꯭ꯔꯦ꯫ ꯐꯣꯡꯗꯣꯛꯈ꯭ꯔꯦ꯫ ꯋꯥꯐꯝ ꯑꯁꯤ ꯄꯨꯌꯥꯒꯤ ꯂꯥꯏꯔꯤꯛ 162 ꯄꯨꯟꯁꯤꯜꯂꯒ ꯄꯨꯌꯥ ꯍꯥꯏꯅ ꯃꯤꯡꯊꯣꯟꯕ ꯂꯥꯏꯔꯤꯛ ꯑꯃ ꯐꯣꯡꯗꯣꯛꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯎꯔꯤꯄꯣꯛ ꯀꯥꯡꯆꯨꯞ ꯔꯣꯗ ꯅꯤꯡꯊꯧꯈꯣꯡꯖꯝ ꯂꯩꯀꯥꯏꯗ ꯂꯩꯕ ꯂꯩꯈꯤꯗ꯭ꯔꯕ ꯄꯟꯗꯤꯠ ꯅꯤꯡꯊꯧꯈꯣꯡꯖꯝ ꯈꯦꯜꯆꯟꯗ꯭ꯔ ꯄꯗꯃꯁ꯭ꯔꯤꯒꯤ ꯌꯨꯝꯗ ꯉꯁꯤ ꯄꯥꯡꯊꯣꯛꯈꯤꯕ ꯄꯨꯌꯥ ꯐꯣꯡꯗꯣꯛꯄꯒꯤ ꯊꯧꯔꯝ ꯑꯗꯨꯗ ꯃꯍꯥꯛꯅ ꯍꯥꯏ, ꯆꯍꯤ 20 ꯆꯪꯅ ꯀꯟꯅ ꯍꯣꯠꯅꯗꯨꯅ ꯃꯤꯌꯥꯝꯅ ꯄꯥꯕ ꯌꯥꯕ, ꯈꯪꯕ ꯌꯥꯕ ꯃꯑꯣꯡꯗ ꯑꯆꯧꯕ ꯄꯨꯌꯥꯒꯤ ꯂꯥꯏꯔꯤꯛ ꯑꯃ ꯐꯣꯡꯗꯣꯛꯄ ꯉꯝꯕ ꯑꯁꯤ ꯄꯦꯟꯅꯤꯡꯉꯥꯏ ꯑꯣꯏ꯫ ꯑꯩꯈꯣꯏꯒꯤ ꯂꯥꯏꯑꯣꯏꯈ꯭ꯔꯕ ꯏꯄꯥ ꯏꯄꯨ, ꯆꯤꯉꯨ ꯃꯥꯏꯆꯧꯁꯤꯡꯅ ꯏꯗꯨꯅ ꯊꯝꯂꯝꯕ ꯂꯧꯁꯤꯡꯒꯤ ꯄꯨꯀꯩ ꯑꯁꯤ ꯑꯔꯤꯕ ꯈꯨꯠꯏ ꯂꯥꯏꯔꯤꯛ ꯑꯣꯏꯅ ꯑꯗꯨꯃꯛ ꯂꯩꯍꯧꯔꯒꯗ꯭ꯔꯥ ꯍꯥꯏꯗꯨꯅ ꯅꯤꯡꯗꯣꯝ ꯄꯣꯝꯖꯕ ꯑꯣꯖꯥ ꯃꯌꯥꯝ ꯑꯃ ꯂꯩꯈꯤꯕꯅꯤ꯫ ꯉꯁꯤ ꯄꯨꯌꯥꯒꯤ ꯑꯆꯧꯕ ꯂꯥꯏꯔꯤꯛ ꯑꯃ ꯄꯨꯔꯛꯄ ꯉꯝꯂꯛꯄ ꯑꯁꯤ ꯑꯣꯖꯥꯁꯤꯡ ꯑꯗꯨꯒꯤ ꯍꯣꯠꯅꯖꯃꯟꯅꯤ꯫ ꯃꯈꯣꯏꯒꯤ ꯃꯐꯝꯗ ꯇꯧꯕꯤꯃꯜ ꯈꯪꯕꯁꯨ ꯎꯠꯂꯤ꯫ ꯑꯃꯔꯣꯝꯗ ꯋꯥꯈꯜ ꯇꯤꯟꯅꯗꯕ ꯑꯃꯗꯤ ꯂꯤꯡꯖꯦꯜ ꯃꯥꯟꯅꯗꯕꯒꯤ ꯐꯤꯕꯝ ꯑꯃ ꯈꯨꯟꯅꯥꯏ ꯑꯁꯤꯗ ꯂꯩꯔꯤꯕ ꯑꯁꯤ ꯉꯁꯤ ꯄꯨꯊꯣꯛꯂꯤꯕ ꯄꯨꯌꯥ ꯑꯁꯤꯅ ꯄꯨꯟꯅ ꯄꯨꯛꯆꯦꯜ ꯈꯣꯏꯖꯦꯜ ꯇꯤꯟꯅꯅ ꯂꯦꯞꯃꯤꯟꯅꯕ ꯉꯝꯕ, ꯄꯨꯟꯅ ꯊꯕꯛ ꯇꯧꯃꯤꯟꯅꯕ ꯉꯝꯕ ꯐꯨꯔꯨꯞ ꯑꯃ ꯑꯣꯏꯔꯁꯅꯨ꯫ ꯈꯨꯟꯅꯥꯏ ꯑꯁꯤꯒꯤ ꯃꯥꯡꯈꯤꯒꯗꯧꯔꯕ ꯑꯔꯤꯕ ꯂꯥꯏꯔꯤꯛ ꯀꯌꯥ ꯇꯥꯁꯤꯟ ꯈꯣꯝꯖꯤꯟꯗꯨꯅ ꯇꯨꯡꯂꯝꯆꯠꯀꯤꯗꯃꯛ ꯑꯆꯧꯕ ꯂꯟ ꯑꯃ ꯁꯦꯝꯒꯠꯂꯝꯕ ꯂꯩꯈꯤꯗ꯭ꯔꯕ ꯄꯟꯗꯤꯠ ꯅꯤꯡꯊꯧꯈꯣꯡꯖꯝ ꯈꯦꯜꯆꯟꯗ꯭ꯔ ꯄꯗꯃꯁ꯭ꯔꯤ ꯑꯩꯈꯣꯏꯅ ꯀꯥꯎꯐꯝ ꯊꯣꯛꯇꯦ꯫ ꯑꯩꯈꯣꯏꯒꯤ ꯄꯨꯌꯥꯗ ꯌꯥꯎꯔꯤꯕ ꯃꯃꯜ ꯅꯥꯏꯗ꯭ꯔꯕ ꯂꯧꯁꯤꯡꯒꯤ ꯄꯨꯀꯩ ꯑꯁꯤ ꯑꯩꯈꯣꯏꯒꯤ ꯆꯥꯔꯣꯟ ꯁꯨꯔꯣꯜꯁꯤꯡꯅ ꯈꯪꯗꯅ ꯂꯩꯍꯧꯔꯗ꯭ꯔꯥ ꯍꯥꯏꯕꯒꯤ ꯑꯋꯥꯕ ꯋꯥꯈꯜ ꯑꯃꯁꯨ ꯐꯥꯎꯗꯕ ꯅꯠꯇꯦ꯫ ꯉꯁꯤꯒꯤ ꯃꯤꯔꯣꯜ, ꯃꯔꯨ ꯑꯣꯏꯅ ꯃꯍꯩꯔꯣꯏ ꯑꯃꯗꯤ ꯅꯍꯥ ꯑꯣꯏꯔꯤꯕ ꯁ꯭ꯀꯣꯂꯔꯁꯤꯡꯅ ꯄꯨꯌꯥꯗ ꯏꯔꯝꯂꯤꯕ ꯂꯧꯁꯤꯡꯒꯤ ꯂꯦꯡꯒꯩ ꯑꯁꯤ ꯀꯨꯞꯅ ꯅꯩꯅꯕꯒꯤ ꯇꯉꯥꯏꯐꯗꯕ ꯂꯩ ꯍꯥꯏꯅꯁꯨ ꯃꯍꯥꯛꯅ ꯃꯈꯥ ꯇꯥꯈꯤ꯫ ꯑꯩꯈꯣꯏ ꯄꯨꯌꯥꯗ ꯃꯁꯤꯗ ꯏꯔꯝꯗꯕ, ꯁꯣꯛꯑꯝꯗꯕ ꯑꯗꯨꯝꯕ ꯍꯤꯔꯝ ꯑꯃꯠꯇ ꯂꯩꯇꯦ ꯍꯥꯏꯅ ꯑꯗꯨꯃꯥꯏꯅ ꯑꯈꯪ ꯑꯍꯩꯁꯤꯡꯅ ꯇꯥꯛꯄꯤ꯫ ꯑꯩ ꯄꯨꯌꯥ ꯄꯥꯕ ꯃꯤꯁꯨ ꯅꯠꯇꯦ, ꯑꯗꯨꯕꯨ ꯑꯩ ꯄꯨꯌꯥ ꯄꯥꯕ ꯃꯤꯁꯤꯡꯗꯒꯤ ꯂꯧꯁꯤꯡ ꯂꯧꯅꯕꯗꯤ ꯍꯣꯠꯅꯔꯤ꯫ ꯑꯗꯨꯅ ꯑꯩꯈꯣꯏ ꯄꯨꯌꯥꯁꯤꯗꯩꯁꯤꯗ ꯑꯄꯤꯛꯄ ꯋꯥꯐꯝꯗꯒꯤ, ꯍꯥꯏꯕꯗꯤ ꯃꯤꯡ ꯊꯣꯟꯕꯗꯒꯤ ꯍꯧꯔꯒ, ꯃꯤꯡ ꯊꯣꯟꯕꯗꯒꯤ, ꯃꯤꯡꯊꯣꯟꯂꯣꯟ, ꯌꯨꯝꯁꯥꯂꯣꯟꯗꯒꯤ ꯍꯧꯔꯒ ꯑꯆꯧ ꯑꯆꯧꯕ ꯄꯨꯌꯥ, ꯑꯦꯁꯇ꯭ꯔꯣꯅꯣꯃꯤꯒꯤ ꯃꯔꯝꯗ ꯏꯔꯝꯕ ꯂꯥꯏꯔꯤꯛ ꯃꯌꯥꯝ ꯑꯃ ꯂꯩ꯫ ꯃꯁꯤꯒꯤ ꯄꯨꯀꯩ ꯂꯦꯡꯒꯩꯁꯦ, ꯃꯁꯤ ꯁꯨꯃꯥꯏꯅ ꯄꯨꯊꯣꯛꯇꯗꯅ ꯁꯨꯝ ꯑꯔꯤꯕ ꯂꯥꯏꯔꯤꯛ ꯑꯣꯏꯅ ꯁꯨꯝ ꯂꯩꯈ꯭ꯔꯒꯗꯤ ꯑꯩꯈꯣꯏ ꯈ꯭ꯋꯥꯏꯗꯒꯤ ꯃꯃꯜ ꯌꯥꯝꯕ ꯏꯟꯇꯦꯂꯦꯛꯆꯨꯋꯦꯜ ꯑꯩꯈꯣꯏꯒꯤ ꯅꯣꯂꯦꯖꯀꯤ ꯄꯨꯀꯩ, ꯂꯧꯁꯤꯡꯒꯤ ꯄꯨꯀꯩ ꯂꯦꯡꯒꯩ ꯑꯁꯦ ꯇꯨꯡꯒꯤ ꯆꯥꯔꯣꯜ ꯁꯤꯔꯣꯜꯁꯤꯡꯗ ꯈꯪꯍꯧꯗꯅ ꯑꯗꯨꯝ ꯃꯥꯡꯈ꯭ꯔꯒꯗꯕ ꯐꯤꯕꯝꯗ ꯂꯩꯔꯝꯒꯅꯤ ꯍꯥꯏꯕꯁꯦ ꯃꯗꯨꯃꯥꯏꯅꯁꯨ ꯑꯩ ꯂꯩꯄꯥꯛ ꯑꯃꯒꯤ, ꯐꯨꯔꯨꯞ ꯑꯃꯒꯤ ꯍꯤꯁꯇ꯭ꯔꯤꯗꯗꯤ ꯌꯥꯝ ꯇꯦꯟꯕ ꯃꯇꯝꯅꯤ꯫ ꯑꯗꯨꯕꯨ ꯁꯤꯒꯨꯝꯕ ꯄꯨꯊꯣꯛꯅꯕ ꯍꯣꯠꯅꯕꯗ ꯆꯪꯈꯤꯕ ꯃꯇꯝ ꯑꯁꯤ ꯑꯇꯦꯟꯕ ꯃꯇꯝ ꯅꯠꯇꯦ ꯍꯥꯏꯖꯅꯤꯡꯉꯤ, ꯆꯍꯤ 20 ꯑꯁꯤ꯫ ꯉꯁꯤꯒꯤ ꯊꯧꯔꯝ ꯑꯗꯨꯗ UNLFꯀꯤ ꯍꯥꯟꯅꯒꯤ ꯆꯦꯌꯔꯃꯦꯟ ꯅꯤꯡꯊꯦꯝꯆꯥ ꯁꯅꯥꯌꯥꯏꯃ ꯑꯃꯗꯤ ꯀꯂꯝꯅꯤꯁ ꯂꯥꯏꯁ꯭ꯔꯝ ꯃꯦꯃꯣꯅ ꯃꯊꯪꯁꯤꯠꯅ ꯆꯤꯐ ꯒꯦꯁ ꯑꯃꯗꯤ ꯄ꯭ꯔꯁꯤꯗꯦꯟꯠ ꯑꯣꯏꯅ ꯁꯔꯨꯛ ꯌꯥꯈꯤ꯫ ꯂꯣꯏꯅꯅ ꯊꯧꯔꯝ ꯑꯗꯨꯗ ꯍꯤꯁꯇꯣꯔꯤꯌꯟ ꯅꯤꯡꯊꯧꯈꯣꯡꯖꯝ ꯗꯦꯕꯦꯟꯗ꯭ꯔ ꯑꯃꯗꯤ ꯑꯥꯔꯀꯥꯏꯚꯤꯁ ꯀꯥꯡꯖꯝ ꯕꯤꯗꯨꯅ ꯄ꯭ꯔꯦꯁꯤꯗꯤꯌꯝ ꯃꯦꯝꯕꯔ ꯑꯣꯏꯅ ꯁꯔꯨꯛ ꯌꯥꯈꯤ꯫ UFOꯒꯤ ꯊꯧꯃꯤꯁꯤꯡ ꯑꯁꯤ ꯁꯥꯟꯇꯤꯒꯤ ꯄꯥꯎꯖꯦꯜ ꯄꯨꯕ ꯂꯥꯟꯃꯤ ꯉꯥꯛꯇꯅꯤ ꯍꯥꯏꯅ ꯕꯤꯁꯅꯨꯄꯨꯔ ACꯒꯤ MLA ꯒꯣꯕꯤꯟꯗꯥꯁ ꯀꯣꯟꯊꯧꯖꯝꯅ ꯁꯤꯡꯊꯥꯈ꯭ꯔꯦ꯫ ꯋꯥꯐꯝ ꯑꯁꯤ Universal Friendship Organisation, UFO, South West Headquarter Number 2, ꯂꯝꯂꯥꯡꯗꯣꯡ, ꯕꯤꯁꯅꯨꯄꯨꯔꯒꯤ 22ꯁꯨꯕ ꯃꯄꯣꯛ ꯀꯨꯝꯑꯣꯟ ꯊꯧꯔꯝꯗ ꯃꯍꯥꯛꯅ ꯐꯣꯡꯗꯣꯛꯈꯤꯕꯅꯤ꯫ ꯑꯣꯔꯒꯅꯥꯏꯖꯦꯁꯟ ꯑꯁꯤꯒꯤ ꯀꯝꯄ꯭ꯂꯦꯛꯁꯇ ꯉꯁꯤ ꯄꯥꯡꯊꯣꯛꯈꯤꯕ ꯊꯧꯔꯝ ꯑꯗꯨꯗ ꯃꯍꯥꯛꯅ ꯍꯥꯏ, ꯂꯝꯗꯝ ꯑꯃ ꯆꯥꯎꯈꯠꯄ ꯍꯥꯏꯕꯁꯤ ꯏꯔꯥꯡ ꯂꯩꯇ꯭ꯔꯕ ꯃꯇꯝꯗꯇ ꯑꯣꯏꯊꯣꯛꯄ ꯉꯝꯒꯅꯤ꯫ ꯑꯩꯈꯣꯏꯅ ꯑꯩꯈꯣꯏꯒꯤ ꯁꯦꯟꯃꯤꯠꯂꯣꯟ ꯐꯒꯠꯍꯟꯒꯦ ꯍꯥꯏꯔꯕꯗꯤ ꯏꯁꯥ ꯏꯁꯥꯅ ꯄꯥꯏꯔꯤꯕ ꯁꯤꯟꯐꯝꯗ ꯃꯥꯏ ꯑꯣꯟꯁꯤꯟꯗꯨꯅ ꯏꯁꯥ ꯏꯁꯥꯒꯤ ꯏꯊꯧꯗꯥꯡ ꯅꯤꯡꯊꯤꯅ ꯄꯥꯡꯊꯣꯛꯄ ꯆꯪꯏ꯫ ꯏꯁꯥ ꯏꯁꯥꯒꯤ ꯁꯤꯟꯐꯝꯗ ꯃꯥꯏ ꯑꯣꯟꯁꯤꯜꯂꯕꯗꯤ ꯍꯥꯠꯅ ꯁꯨꯅꯕ ꯅꯠꯇ꯭ꯔꯒ ꯂꯥꯟ ꯍꯥꯏꯕꯗꯨ ꯀꯩꯗꯧꯅꯨꯡꯗ ꯊꯣꯛꯂꯣꯏ꯫ UFOꯒꯤ ꯊꯧꯃꯤꯁꯤꯡꯅ ꯃꯅꯤꯄꯨꯔꯒꯤ ꯃꯐꯝ ꯁꯤꯟꯕ ꯊꯨꯡꯅ ꯇꯪꯗꯨ ꯂꯩꯇꯥꯕꯒꯤ ꯄꯥꯎꯖꯦꯜ ꯄꯤꯔꯤꯕ ꯑꯁꯤꯗ ꯑꯩꯈꯣꯏ ꯈꯨꯗꯤꯡꯃꯛꯅ ꯃꯇꯦꯡ ꯄꯥꯡꯕ ꯃꯊꯧ ꯇꯥꯏ꯫ ꯀꯨꯝꯖꯥ 2026ꯅ ꯂꯥꯛꯄꯗ UFOꯅ ꯄꯤꯔꯤꯕ ꯇꯪꯗꯨ ꯂꯩꯇꯥꯕꯒꯤ ꯄꯥꯎꯖꯦꯜ ꯑꯁꯤꯅ ꯆꯤꯡ ꯑꯃꯗꯤ ꯇꯝ ꯑꯅꯤꯒꯤ ꯃꯔꯛꯇ ꯍꯦꯟꯅ ꯅꯨꯡꯁꯤ ꯆꯥꯟꯅꯕ ꯄꯨꯔꯛꯄ ꯑꯣꯏꯔꯁꯅꯨ꯫ UFOꯒꯤ ꯀꯝꯄ꯭ꯂꯦꯛꯁ ꯑꯁꯤꯗ ꯍꯨꯌꯦꯟ ꯂꯥꯂꯣꯡ ꯇꯝꯅꯕ ꯁꯪꯂꯦꯟ ꯑꯃꯗꯤ ꯂꯝꯕꯤ ꯁꯦꯝꯖꯤꯟꯕꯒꯤ ꯊꯕꯛ ꯄꯥꯏꯈꯠꯂꯒꯅꯤ ꯍꯥꯏꯅ ꯃꯍꯥꯛꯅ ꯃꯈꯥ ꯇꯥꯈꯤ꯫ UFOꯒꯤ ꯄꯤꯔꯤꯕ ꯑꯦꯖꯦꯟꯗꯥ, ꯒꯨꯔꯨꯅ ꯊꯝꯕꯤꯔꯝꯂꯤꯕ ꯑꯦꯖꯦꯟꯗꯥ ꯑꯁꯤ ꯐꯣꯂꯣ ꯇꯧꯕ ꯃꯇꯝꯗ ꯁꯥꯟꯇꯤ ꯂꯩꯇꯅꯤꯡꯉꯥꯏ ꯂꯩꯔꯣꯏ ꯄ꯭ꯔꯤꯊꯤꯕꯤꯗ꯫ ꯃꯅꯤꯄꯨꯔꯗ ꯁꯥꯟꯇꯤ ꯂꯩꯇꯅꯤꯡꯉꯥꯏ ꯂꯩꯔꯣꯏ, ꯁꯥꯟꯇꯤ ꯂꯩꯒꯅꯤ꯫ ꯁꯥꯟꯇꯤ ꯂꯩꯔꯒꯗꯤ ꯆꯥꯎꯈꯠꯀꯅꯤ ꯑꯩꯈꯣꯏ꯫ ꯆꯥꯎꯈꯠꯂꯒꯗꯤ ꯋꯥ ꯑꯣꯏꯗꯕ ꯑꯝꯇ ꯉꯥꯡꯅꯔꯔꯣꯏ ꯑꯩꯈꯣꯏ꯫ ꯑꯗꯨꯅ ꯑꯩꯈꯣꯏ ꯏꯀꯣꯅꯣꯃꯤ ꯁꯤ ꯌꯥꯝꯅ ꯍꯦꯟꯅ ꯚꯥꯏꯇꯦꯜ ꯑꯣꯏꯕ, ꯁꯥꯟꯇꯤ ꯂꯥꯛꯄ ꯃꯇꯝꯗ ꯑꯩꯒꯤ ꯏꯊꯧ ꯇꯧꯗꯨꯅ ꯂꯩꯕ ꯃꯇꯝꯗ ꯑꯩꯈꯣꯏ ꯃꯤ ꯑꯝꯇ ꯈꯠꯅꯔꯣꯏ꯫ ꯉꯁꯤ ꯇꯧꯗ꯭ꯔꯦꯕ ꯑꯩꯈꯣꯏ꯫ ꯑꯗꯨꯅ UFOꯒꯤ ꯑꯩꯒꯤ ꯂꯥꯟꯃꯤꯁꯤꯡ, ꯁꯥꯟꯇꯤꯒꯤ ꯂꯥꯟꯃꯤꯁꯤꯡꯅ ꯄꯤꯕꯤꯔꯤꯕ ꯄꯥꯎꯖꯦꯜ ꯑꯁꯦ ꯃꯅꯤꯄꯨꯔꯒꯤ ꯃꯐꯝ ꯆꯨꯞꯄ ꯌꯧꯅꯅꯕ ꯄꯥꯎꯖꯦꯜ ꯑꯁꯦ ꯄꯤꯍꯟꯖꯅꯤꯡꯉꯤ ꯑꯩꯅ ꯊꯝꯕꯤꯕꯁꯦ꯫ We are all covered by same blue sky. We are all living on this common planet Earth. We are all brothers from a common father. We should not fight among us. Hence, universal peace and love is better in a such precious span of life. We stand still for the sake of this fatherland. ꯑꯗꯨꯅ ꯑꯩꯅ ꯍꯥꯏꯖꯅꯤꯡꯕꯗꯤ, ꯁꯣꯔꯣꯛ 2026 ꯆꯪꯉꯛꯄꯗ UFOꯒꯤ ꯄꯥꯎꯖꯦꯜ ꯑꯁꯦ ꯆꯤꯡ ꯑꯃꯁꯨꯡ ꯇꯝꯗ ꯂꯩꯕ ꯑꯩꯒꯤ ꯏꯆꯤꯜ ꯏꯅꯥꯎ ꯄꯨꯝꯅꯃꯛꯅ ꯂꯧꯁꯤꯟꯕꯤꯔꯦ ꯍꯥꯏꯔꯒ, ꯁꯥꯟꯇꯤ ꯑꯣꯏꯕ ꯃꯅꯤꯄꯨꯔ ꯑꯃ, ꯑꯃꯨꯛ ꯍꯟꯅ ꯑꯩꯈꯣꯏ ꯅꯤꯡꯇꯝꯅ ꯆꯠꯅꯤꯡꯕ ꯃꯐꯝꯗ ꯆꯠꯄ ꯌꯥꯕ, ꯑꯗꯨꯒ ꯑꯃꯠꯇ ꯑꯣꯏꯕꯒꯤ ꯋꯥꯈꯜꯂꯣꯟ ꯍꯥꯟꯅ ꯂꯩꯃꯤꯟꯅꯕꯒꯨꯝꯅ ꯂꯩꯃꯤꯟꯅꯅꯕ ꯍꯣꯠꯅꯕꯗ ꯑꯩꯈꯣꯏ ꯄꯨꯟꯅ ꯁꯔꯨꯛ ꯌꯥꯃꯤꯟꯅꯁꯤ꯫ ꯊꯧꯔꯝ ꯑꯗꯨꯒ ꯃꯔꯤ ꯂꯩꯅꯅ UFOꯒꯤ ꯖꯦꯅꯔꯦꯜ ꯁꯦꯀ꯭ꯔꯦꯇꯔꯤ S ꯌꯣꯍꯦꯟꯕ ꯂꯨꯋꯥꯡꯅ ꯍꯥꯏ, ꯃꯥꯂꯦꯝꯗ ꯂꯩꯔꯤꯕ ꯃꯤꯄꯨꯝ ꯈꯨꯗꯤꯡꯃꯛ ꯑꯃꯠꯇ ꯑꯣꯏꯅ ꯅꯨꯡꯁꯤ ꯆꯥꯟꯅꯅ ꯂꯩꯃꯤꯟꯅꯁꯤ꯫ ꯏꯁꯥꯒꯤ ꯈꯟꯕꯗ ꯃꯤꯒꯤ ꯃꯥꯡꯅꯕ ꯍꯣꯠꯅꯒꯨꯝꯁꯤ꯫ ꯑꯩꯈꯣꯏ ꯈꯨꯗꯤꯡꯃꯛ ꯏꯃꯥ ꯑꯃꯠꯇꯒꯤ ꯃꯆꯥꯅꯤ ꯍꯥꯏꯕꯁꯤ ꯀꯥꯎꯗꯕ ꯐꯩ꯫ ꯙꯔꯃ ꯑꯃꯅ ꯑꯇꯣꯞꯄ ꯙꯔꯃ ꯑꯃꯗ ꯈꯨꯠ ꯊꯤꯡꯖꯤꯜꯂꯣꯏꯗꯕꯅꯤ ꯍꯥꯏꯅꯁꯨ ꯃꯍꯥꯛꯅ ꯃꯈꯥ ꯇꯥꯈꯤ꯫ ꯑꯩꯈꯣꯏ ꯂꯩꯃꯤꯟꯅꯔꯤꯕ, ꯍꯧꯖꯤꯛ ꯍꯧꯖꯤꯛ ꯂꯩꯔꯤꯕ ꯑꯩꯈꯣꯏ ꯃꯩꯇꯩ ꯂꯩꯕꯥꯛꯇ ꯂꯩꯔꯤꯕ ꯏꯆꯤꯜ ꯏꯅꯥꯎꯁꯤꯡ ꯃꯐꯝꯁꯤꯗ ꯑꯩꯈꯣꯏ UFOꯒꯤ ꯁꯥꯏꯠꯇ ꯊꯝꯖꯅꯤꯡꯕꯗꯤ, ꯑꯩꯈꯣꯏꯁꯦ ꯍꯧꯔꯛꯉꯩꯗ ꯌꯥꯝ ꯅꯨꯡꯁꯤ ꯆꯥꯟꯅꯅ ꯂꯩꯃꯤꯟꯅꯈꯤꯕ, ꯑꯗꯨꯃꯥꯏꯅ ꯇꯧꯗꯅ ꯍꯧꯖꯤꯛꯁꯨ ꯑꯩꯈꯣꯏꯅ ꯌꯥꯝ ꯃꯨꯟꯅ ꯈꯟꯊꯔꯀꯥꯟꯗ ꯑꯩꯈꯣꯏꯅ ꯇꯧꯔꯤꯕꯁꯦ ꯆꯨꯝꯃꯤꯕ꯭ꯔꯥ ꯂꯥꯜꯂꯤꯕ꯭ꯔꯥ, ꯃꯁꯤ ꯇꯧꯐꯝ ꯊꯣꯛꯄ꯭ꯔꯥ ꯊꯣꯛꯇꯕ꯭ꯔꯥ? ꯑꯩꯅ ꯂꯝ ꯍꯥꯏꯕꯁꯦ ꯑꯩꯅ ꯁꯦꯝꯕ ꯅꯠꯇꯦ, ꯑꯩꯒꯤ ꯍꯥꯏꯕ ꯇꯣꯉꯥꯟꯕ ꯀꯩꯁꯨ ꯂꯩꯇꯦ꯫ ꯑꯩ ꯑꯁꯦ ꯁꯤꯈ꯭ꯔꯀꯥꯟꯗ ꯂꯣꯏꯔꯦ꯫ ꯑꯗꯨ ꯑꯣꯏꯔꯒꯗꯤ ꯃꯤꯑꯣꯏꯕ ꯑꯣꯏꯅ ꯑꯩꯈꯣꯏꯅ ꯂꯩꯃꯤꯟꯅꯔꯤꯉꯩꯗ ꯅꯣꯡꯃ ꯁꯤꯗꯧꯔꯕ ꯑꯩꯈꯣꯏꯁꯦ, ꯑꯩꯈꯣꯏ ꯃꯁꯦ ꯍꯥꯠꯅꯕ, ꯁꯨꯅꯕ, ꯐꯨꯅꯕ, ꯑꯗꯒꯤ ꯑꯩꯒꯤ ꯂꯝꯅꯤ, ꯑꯗꯨꯒꯤ ꯂꯝꯅꯤ ꯍꯥꯏꯕꯁꯦ ꯊꯥꯗꯣꯛꯃꯤꯟꯅꯔꯀꯥꯟꯗ ꯃꯤ ꯑꯃ ꯑꯣꯏꯅ ꯑꯩꯈꯣꯏꯁꯦ ꯏꯄꯥ ꯑꯃꯠꯇꯒꯤ ꯃꯆꯥꯅꯤ, ꯏꯃꯥ ꯑꯃꯠꯇꯒꯤ ꯃꯆꯥꯅꯤ꯫ ꯑꯩꯈꯣꯏꯁꯦ ꯌꯥꯝꯅ ꯄꯤꯁ ꯑꯃꯁꯨꯡ ꯂꯞꯁꯤꯗ ꯌꯨꯝꯐꯝ ꯑꯣꯏꯔꯀꯥꯟꯗ ꯑꯩꯈꯣꯏ ꯅꯨꯡꯁꯤ ꯆꯥꯟꯅꯅ ꯂꯩꯃꯤꯟꯅꯗꯅ ꯉꯁꯤ ꯃꯩꯇꯩ ꯂꯩꯕꯥꯛꯁꯦ ꯇꯪꯗꯨ ꯂꯩꯇꯥꯅ ꯂꯩꯇ꯭ꯔꯕ ꯃꯥꯜꯂꯦ꯫ ꯑꯩꯈꯣꯏ ꯃꯩꯇꯩ ꯂꯩꯕꯥꯛꯁꯦ ꯑꯃꯨꯛꯇꯪꯗꯤ ꯑꯩꯈꯣꯏ ꯃꯁꯦꯟ ꯌꯥꯝꯅ ꯏꯪꯊꯕ, ꯇꯞꯊꯕ, ꯄꯨꯛꯅꯤꯡ ꯋꯥꯈꯜ ꯃꯨꯟꯅ ꯈꯟꯕꯤꯔꯀꯥꯟꯗ ꯑꯩꯈꯣꯏ ꯑꯃꯗ ꯑꯃꯗ ꯆꯪꯊꯣꯛ ꯆꯪꯁꯤꯟ, ꯊꯤꯡꯗꯣꯛ ꯊꯤꯡꯖꯤꯟ ꯇꯧꯔꯤꯕ ꯈꯨꯗꯤꯡꯃꯛꯁꯦ ꯂꯦꯞꯄꯤꯌꯨ ꯍꯥꯏꯗꯅ ꯑꯩꯈꯣꯏ UFOꯒꯤ ꯁꯥꯏꯠꯇꯒꯤ ꯃꯁꯤꯃꯇꯪ ꯑꯩꯈꯣꯏ ꯅꯣꯜꯂꯨꯛꯆꯔꯤ꯫ ꯁ꯭ꯄꯣꯔꯠꯁꯀꯤ ꯄꯥꯋꯔ ꯍꯥꯎꯁꯅꯤ ꯍꯥꯏꯅ ꯁꯤꯡꯊꯥꯅꯔꯤꯕ ꯃꯅꯤꯄꯨꯔ ꯑꯁꯤ ꯆꯍꯤ ꯈꯔ ꯑꯁꯤꯗ ꯃꯃꯤ ꯁꯥꯝꯊꯔꯛꯄꯒꯤ ꯃꯑꯣꯡ ꯑꯃꯗ ꯂꯥꯛꯂꯤꯕ ꯑꯁꯤ ꯌꯥꯝꯅ ꯅꯨꯡꯅꯥꯡꯅꯤꯡꯉꯥꯏ ꯑꯣꯏ꯫ ꯂꯝꯗꯝ ꯑꯁꯤꯒꯤ ꯁꯥꯟꯅꯔꯣꯏꯁꯤꯡ ꯍꯦꯟꯅ ꯀꯟꯅ ꯍꯣꯠꯅꯕ ꯃꯊꯧ ꯇꯥꯏ ꯍꯥꯏꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ Th ꯁꯇ꯭ꯌꯕ꯭ꯔꯇꯅ ꯐꯣꯡꯗꯣꯛꯈ꯭ꯔꯦ꯫ ꯕꯦꯡꯒꯣꯜ ꯇꯦꯀ꯭ꯋꯟꯗꯣ ꯑꯦꯁꯣꯁꯤꯌꯦꯁꯟ ꯑꯃꯗꯤ ꯕꯦꯡꯒꯣꯜ ꯑꯣꯂꯦꯝꯄꯤꯛ ꯑꯦꯁꯣꯁꯤꯌꯦꯁꯟ ꯑꯅꯤꯅ ꯁꯤꯟꯗꯨꯅ ꯊꯥ ꯑꯁꯤꯒꯤ 28ꯗꯒꯤ 30 ꯐꯥꯎꯕ ꯀꯣꯜꯀꯇꯥꯗ ꯄꯥꯡꯊꯣꯛꯀꯗꯧꯔꯤꯕ 11ꯁꯨꯕ ꯑꯣꯄꯟ ꯅꯦꯁꯅꯦꯜ ꯇꯥꯏꯀ꯭ꯋꯥꯟꯗꯣ ꯆꯦꯝꯄꯤꯌꯟꯁꯤꯞꯇ ꯁꯔꯨꯛ ꯌꯥꯔꯨꯒꯗꯕ UYOꯒꯤ ꯇꯥꯏꯀ꯭ꯋꯥꯟꯗꯣ ꯄ꯭ꯂꯦꯌꯔ 17ꯇ ꯌꯨꯅꯤꯐꯣꯔꯝ ꯌꯦꯟꯊꯣꯛꯄꯒꯤ ꯑꯆꯝꯕ ꯊꯧꯔꯝ ꯑꯃꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯁꯤꯡꯖꯃꯩ ꯋꯥꯡꯃ ꯕꯩꯒꯕꯇꯤ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈꯤꯕ ꯑꯆꯝꯕ ꯊꯧꯔꯝ ꯑꯗꯨꯗ ꯃꯍꯥꯛꯅ ꯃꯈꯥ ꯇꯥꯅ ꯍꯥꯏ, ꯏꯟꯗꯤꯌꯥꯒꯤ ꯁ꯭ꯇꯦꯠꯁꯤꯡꯒꯤ ꯃꯅꯨꯡꯗ ꯃꯇꯤꯡ ꯂꯩꯕ ꯁꯥꯟꯅꯔꯣꯏ ꯈ꯭ꯋꯥꯏꯗꯒꯤ ꯃꯁꯤꯡ ꯌꯥꯝꯅ ꯄꯨꯊꯣꯛꯄ ꯁ꯭ꯇꯦꯠ ꯑꯁꯤ ꯃꯅꯤꯄꯨꯔꯅ ꯑꯣꯏꯔꯝꯃꯤ꯫ ꯂꯝꯗꯝ ꯑꯁꯤꯒꯤ ꯁꯥꯟꯅꯔꯣꯏ ꯀꯌꯥꯅ ꯅꯦꯁꯅꯦꯜ ꯑꯃꯗꯤ ꯏꯟꯇꯔꯅꯦꯁꯅꯦꯜꯒꯤ ꯊꯥꯛꯇ ꯃꯦꯗꯜ ꯀꯌꯥ ꯂꯧꯔꯛꯇꯨꯅ ꯂꯩꯕꯥꯛ ꯑꯁꯤꯒꯤ ꯃꯤꯡꯆꯠ ꯀꯌꯥꯔꯛ ꯍꯟꯅ ꯄꯨꯔꯛꯈ꯭ꯔꯦ꯫ ꯑꯗꯨꯕꯨ ꯆꯍꯤ ꯈꯔ ꯑꯁꯤꯗ ꯁꯥꯟꯅꯔꯣꯏꯁꯤꯡꯒꯤ ꯈꯣꯡꯖꯦꯜ ꯑꯁꯤ ꯈꯔ ꯇꯞꯊꯔꯛꯄꯒꯨꯝ ꯎꯔꯤ꯫ ꯃꯁꯤ ꯍꯥꯏ ꯍꯥꯏꯗꯨꯅ ꯅꯤꯡꯍꯟꯅꯕꯤꯒꯅꯨ꯫ ꯀꯣꯜꯀꯇꯥꯗ ꯄꯥꯡꯊꯣꯛꯀꯗꯧꯔꯤꯕ ꯅꯦꯁꯅꯦꯜ ꯑꯣꯄꯟ ꯇꯥꯏꯀ꯭ꯋꯥꯟꯗꯣ ꯆꯦꯝꯄꯤꯌꯟꯁꯤꯞ ꯁꯔꯨꯛ ꯌꯥꯕ ꯆꯠꯀꯗꯧꯔꯤꯕ ꯁꯥꯟꯅꯔꯣꯏꯁꯤꯡꯅ ꯊꯋꯥꯏ ꯌꯥꯎꯅ ꯍꯣꯠꯅꯗꯨꯅ ꯃꯤꯡꯆꯠ ꯄꯨꯕꯤꯔꯛꯎ꯫ ꯍꯔꯥꯎ ꯇꯌꯥꯝꯅ ꯑꯣꯛꯅꯕ ꯉꯥꯏꯗꯨꯅ ꯂꯩꯖꯔꯝꯒꯦ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯅꯍꯥ ꯑꯣꯏꯔꯤꯕ ꯀꯌꯥ ꯑꯃ ꯁꯦꯝꯕꯤꯈ꯭ꯔꯦ, ꯂꯝꯕꯤ ꯄꯤꯕꯤꯈ꯭ꯔꯦ꯫ ꯉꯁꯤꯁꯨ ꯇꯥꯏꯀ꯭ꯋꯥꯟꯗꯣꯒꯤ ꯇꯤꯝ ꯑꯆꯧꯕ ꯑꯃ ꯅꯦꯁꯅꯦꯜ ꯆꯦꯝꯄꯤꯌꯟꯁꯤꯞ ꯑꯃ ꯀꯣꯜꯀꯇꯥꯗ ꯌꯥꯎꯕ ꯆꯠꯄꯤꯒꯅꯤꯅ ꯍꯥꯏ꯫ ꯑꯗꯨꯒ ꯉꯁꯤ ꯌꯦꯡꯖꯔꯤꯕ ꯑꯩ ꯏꯆꯥꯁꯤꯡ ꯁꯥꯟꯅꯔꯣꯏꯁꯤꯡ ꯌꯦꯡꯕꯗ ꯑꯗꯨꯛꯀꯤ ꯃꯇꯤꯛ ꯄꯨꯛꯅꯤꯡꯗ ꯅꯨꯡꯉꯥꯏꯕ ꯐꯥꯎꯖꯩ꯫ ꯑꯗꯨ ꯅꯈꯣꯏꯒꯤ ꯆꯠꯂꯤꯕ ꯈꯣꯡꯐꯝ, ꯅꯈꯣꯏꯅ ꯊꯥꯡꯂꯤꯕ ꯈꯣꯡ ꯑꯗꯨ ꯌꯦꯡꯉꯀꯥꯟꯗ ꯅꯪꯒꯤ ꯃꯇꯨꯡꯗ ꯂꯥꯛꯀꯗꯕ ꯅꯆꯥ ꯅꯅꯥꯎꯁꯤꯡꯅ ꯌꯦꯡꯖꯔꯒ ꯃꯈꯣꯏꯁꯨ ꯁꯥꯟꯅꯕꯒꯤ ꯂꯝꯕꯤꯗ ꯊꯋꯥꯏ ꯌꯥꯎꯁꯤꯜꯂꯛꯄ ꯑꯣꯏꯁꯅꯨ꯫ ꯑꯗꯨꯅ ꯑꯩ ꯏꯁꯣꯔꯕꯨ ꯁꯨꯝ ꯅꯤꯡꯖꯒꯦ꯫ ꯑꯗꯨꯒ ꯆꯠꯂꯤꯕ ꯉꯁꯤꯒꯤ ꯇꯣꯔꯅꯥꯃꯦꯟꯁꯤ ꯃꯥꯏ ꯄꯥꯛꯄꯤꯔꯒ ꯑꯃꯨꯛ ꯍꯟꯕꯤꯔꯛꯑꯣ꯫ ꯍꯟꯕꯤꯔꯛꯄ ꯃꯇꯝꯗꯨꯗ ꯑꯩꯈꯣꯏ ꯃꯌꯥꯝ ꯑꯃꯨꯛ ꯊꯦꯡꯅꯁꯤ꯫ ꯑꯗꯨꯒ ꯍꯦꯟꯅ ꯑꯩꯈꯣꯏ ꯄꯨꯟꯅ ꯑꯐꯕ ꯊꯕꯛ ꯇꯧꯃꯤꯟꯅꯁꯤ ꯍꯥꯏꯅ ꯈꯟꯅꯅꯕ ꯇꯥꯟꯖꯥ ꯂꯧꯃꯤꯟꯅꯁꯤ꯫ ꯑꯗꯨ ꯃꯈꯥ ꯇꯥꯔꯛꯄꯗ ꯀꯩꯁꯨ ꯍꯥꯏꯅꯤꯡꯉꯥꯏ ꯂꯩꯖꯗꯦ꯫ ꯑꯩꯈꯣꯏꯒꯤ ꯉꯁꯤ ꯆꯠꯄꯤꯔꯤꯕ ꯃꯌꯥꯝꯁꯤ ꯃꯥꯏ ꯄꯥꯛꯑꯒ ꯍꯟꯕꯤꯔꯛꯎ꯫ ꯑꯩꯈꯣꯏꯁꯨ ꯃꯌꯥꯝ ꯍꯔꯥꯎꯅ ꯉꯥꯏꯖꯔꯝꯒꯦ ꯍꯥꯏꯕ ꯋꯥꯐꯝꯁꯤ ꯊꯝꯖꯔꯒ ꯑꯩ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯏꯃꯣꯏꯅꯨ ꯏꯔꯥꯠ ꯊꯧꯅꯤ ꯅꯨꯃꯤꯠꯇ ꯉꯥꯒꯤ ꯃꯦꯂꯥ ꯄꯥꯡꯊꯣꯛꯀꯅꯤ ꯍꯥꯏꯅ ꯐꯤꯁꯔꯤ ꯗꯤꯄꯥꯔꯠꯃꯦꯟꯠꯅ ꯊꯧꯔꯥꯡ ꯇꯧꯔꯤꯕ ꯑꯁꯤ ꯍꯟꯗꯣꯛꯄꯤꯌꯨ ꯍꯥꯏꯅ ꯈ꯭ꯋꯥꯏꯔꯝꯕꯟ ꯀꯩꯊꯦꯜꯗ ꯉꯥ ꯌꯣꯜꯂꯤꯕꯤꯁꯤꯡ ꯂꯝꯐꯦꯜꯄꯥꯠꯇ ꯂꯩꯕ ꯐꯤꯁꯔꯤꯁ ꯗꯤꯄꯥꯔꯠꯃꯦꯟꯠꯇ ꯂꯥꯛꯇꯨꯅ ꯗꯤꯔꯦꯛꯇꯔ ꯎꯅꯅꯕ ꯊꯣꯝꯖꯤꯟꯈ꯭ꯔꯦ꯫ ꯉꯁꯤ ꯆꯪꯁꯤꯟꯈꯤꯕ ꯈꯣꯡꯖꯪ ꯑꯗꯨꯗ ꯁꯔꯨꯛ ꯌꯥꯈꯤꯕꯤ ꯃꯨꯇꯨꯝ ꯈꯣꯝꯗꯣꯟꯕꯤ ꯀꯧꯕꯤ ꯉꯥꯌꯣꯟꯕꯤ ꯑꯃꯅ ꯍꯥꯏ, ꯂꯩꯕꯥꯛꯀꯤ ꯍꯧꯖꯤꯛ ꯑꯣꯏꯔꯤꯕ ꯇꯪꯗꯨ ꯂꯩꯇꯥꯗꯕ ꯐꯤꯕꯝ ꯑꯁꯤꯅ ꯃꯔꯝ ꯑꯣꯏꯔꯒ ꯈ꯭ꯋꯥꯏꯔꯝꯕꯟ ꯀꯩꯊꯦꯜ ꯑꯁꯤ ꯄꯣꯠꯁꯤꯠ ꯍꯟꯗꯨꯅ ꯉꯥ ꯌꯣꯜꯂꯤꯕꯤꯁꯤꯡ ꯑꯁꯤ ꯃꯇꯝ ꯁꯥꯡꯅ ꯑꯋꯥꯕ ꯃꯥꯌꯣꯛꯅꯗꯨꯅ ꯂꯥꯛꯂꯕꯅꯤ꯫ ꯏꯃꯣꯏꯅꯨ ꯏꯔꯥꯠ ꯊꯧꯅꯤ ꯅꯨꯃꯤꯠ ꯑꯁꯤꯗ ꯄꯣꯠ ꯈꯖꯤꯛꯇꯪ ꯌꯣꯜꯍꯧꯅꯕ ꯍꯣꯠꯅꯔꯤꯉꯩ ꯆꯩꯔꯛ ꯑꯁꯤꯗ ꯐꯤꯁꯔꯤꯁ ꯗꯤꯄꯥꯔꯠꯃꯦꯟꯠꯅ ꯑꯃꯨꯛ ꯉꯥꯒꯤ ꯃꯦꯂꯥ ꯄꯥꯡꯊꯣꯛꯅꯕ ꯊꯧꯔꯥꯡ ꯇꯧꯔꯛꯂꯤꯕ ꯑꯁꯤꯗꯤ ꯈ꯭ꯋꯥꯏꯔꯝꯕꯟ ꯀꯩꯊꯦꯜꯗ ꯉꯥ ꯌꯣꯟꯗꯨꯅ ꯏꯃꯨꯡ ꯄꯨꯖꯔꯤꯕꯁꯤꯡꯗ ꯑꯆꯧꯕ ꯆꯩꯊꯦꯡ ꯑꯃ ꯄꯤꯕꯅꯤ꯫ ꯃꯔꯝ ꯑꯗꯨꯅ ꯐꯤꯁꯔꯤꯁ ꯗꯤꯄꯥꯔꯠꯃꯦꯟꯠꯅ ꯊꯣꯛꯂꯤꯕ ꯑꯣꯔꯗꯔ ꯑꯁꯤ ꯈꯨꯗꯛꯇ ꯍꯟꯗꯣꯛꯄꯤꯌꯨ, ꯅꯠꯇ꯭ꯔꯕꯗꯤ ꯈ꯭ꯋꯥꯏꯔꯝꯕꯟ ꯀꯩꯊꯦꯜꯒꯤ ꯉꯥꯌꯣꯟꯕꯤꯁꯤꯡ ꯃꯦꯂꯥ ꯇꯧꯐꯝꯗ ꯂꯥꯛꯇꯨꯅ ꯑꯊꯤꯡꯕ ꯄꯤꯒꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯍꯧꯖꯤꯛ ꯍꯧꯖꯤꯛ ꯀꯩꯊꯦꯜꯒꯤ ꯑꯣꯏꯔꯤꯕ ꯐꯤꯕꯝ, ꯑꯗꯩ ꯑꯩꯈꯣꯏꯗꯤ ꯉꯥ ꯌꯣꯟꯖꯔꯤꯕ, ꯌꯨꯝ ꯄꯨꯖꯔꯤꯕ ꯑꯩꯈꯣꯏ ꯃꯌꯥꯝꯁꯤꯗꯤ ꯑꯩꯈꯣꯏꯗꯤ ꯑꯦꯋꯥꯔꯗꯀꯤꯗꯃꯛꯇ ꯅꯠꯇꯦ, ꯌꯨꯝꯒꯤ ꯂꯩꯇ ꯂꯥꯏꯔ ꯏꯆꯥ ꯏꯁꯨ ꯁꯦꯝꯅꯅꯕ, ꯑꯩꯒꯤ ꯌꯨꯝ ꯄꯨꯕ ꯉꯝꯅꯕ ꯊꯣꯛꯂꯛꯄ ꯉꯥꯛꯇꯅꯤ꯫ ꯑꯗꯨꯅ ꯃꯃꯥꯡꯗꯁꯨ ꯑꯩꯈꯣꯏ ꯅꯤꯉꯣꯜ ꯆꯥꯛꯀꯧꯕꯗ ꯉꯥ ꯃꯌꯥꯝ ꯑꯃ ꯃꯦꯂꯥꯗ ꯄꯨꯊꯣꯛꯑꯒ, ꯑꯗꯨꯒ ꯑꯩꯈꯣꯏ ꯀꯩꯊꯦꯜ ꯃꯅꯨꯡꯁꯦ ꯉꯥ ꯌꯣꯟꯕꯤ ꯑꯃꯃꯝꯅ ꯂꯨꯄꯥ 40,000-50,000 ꯃꯥꯡꯗꯅ ꯍꯧꯒꯠꯄ ꯉꯝꯅꯗꯕꯅꯦꯕ꯫ ꯁꯤꯒꯤ ꯃꯊꯛꯁꯤꯗ ꯑꯃꯨꯛꯁꯨ ꯏꯃꯣꯏꯅꯨꯗ ꯃꯦꯂꯥ ꯇꯧꯁꯜꯂꯛꯄ ꯍꯥꯏꯕꯁꯤꯗꯤ ꯑꯩꯈꯣꯏ ꯌꯥꯕ ꯉꯝꯃꯣꯏ꯫ ꯌꯥꯔꯒꯗꯤ ꯐꯤꯁꯔꯤ ꯗꯤꯄꯥꯔꯠꯃꯦꯟꯅ ꯊꯣꯛꯄꯤꯔꯤꯕ ꯑꯩꯈꯣꯏꯒꯤ ꯀꯩꯅꯣ, ꯉꯥ ꯃꯦꯂꯥꯒꯤ ꯇꯥꯔꯤꯛ 31ꯒꯤ ꯕꯥꯏ ꯕꯥꯏꯒ ꯄꯨꯟꯕꯁꯦ, ꯁꯤꯃꯇꯪꯗꯤ ꯍꯟꯗꯣꯛꯄꯤꯌꯨ ꯍꯥꯏꯕ ꯄꯣꯠꯁꯦ ꯍꯥꯏꯖꯕ ꯂꯥꯛꯄꯅꯤ꯫ ꯌꯥꯔꯒꯗꯤ ꯐꯤꯁꯔꯤ ꯗꯤꯄꯥꯔꯠꯃꯦꯟꯒꯤ ꯗꯥꯏꯔꯦꯛꯇꯔꯅ ꯃꯁꯤ ꯍꯟꯗꯣꯛꯄꯤꯅꯕ ꯑꯩꯈꯣꯏ ꯍꯟꯅ ꯍꯟꯅ ꯀꯩꯊꯦꯜꯒꯤ ꯃꯥꯏꯀꯩꯗꯒꯤ ꯉꯥ ꯌꯣꯟꯕꯤ ꯃꯌꯥꯝꯒꯤ ꯃꯍꯨꯠ ꯁꯤꯜꯂꯒ ꯑꯩꯅ ꯍꯥꯏꯖꯔꯤ꯫ ꯀꯔꯤꯒꯨꯝꯕ ꯍꯟꯗꯣꯛꯇ ꯇꯥꯔꯒꯗꯤ ꯀꯔꯤ? ꯑꯗ ꯀꯔꯤꯒꯨꯝꯕ ꯍꯟꯗꯣꯛꯇꯕ ꯇꯥꯔꯒꯅ ꯃꯦꯂꯥ ꯃꯐꯝꯁꯤ ꯑꯩꯈꯣꯏ ꯉꯥ ꯌꯣꯟꯕꯤ ꯃꯌꯥꯝ ꯍꯧꯔꯒ ꯊꯨꯒꯥꯏꯒꯅꯤ, ꯃꯦꯂꯥ ꯇꯧꯍꯜꯂꯣꯏ꯫ ꯊꯨꯒꯥꯏꯒꯅꯤ, ꯑꯩꯈꯣꯏ ꯄꯣꯠ ꯌꯣꯟꯗ꯭ꯔꯁꯨ ꯇꯣꯛꯀꯅꯦꯕꯀꯣ꯫ ꯑꯗꯨꯅ ꯄꯣꯠ ꯌꯣꯟꯗꯅ ꯑꯩꯈꯣꯏ ꯊꯨꯒꯥꯏꯒꯅꯦꯕ, ꯃꯣꯏꯁꯨ ꯃꯥꯡꯍꯟꯒꯅꯤ, ꯑꯩꯈꯣꯏꯁꯨ ꯃꯥꯡꯒꯅꯦꯕ ꯑꯗꯨꯗꯤ꯫ ꯆꯍꯤ 7 ꯈꯨꯟꯇꯥꯛꯈꯤꯕ ꯑꯗꯨꯒꯨꯝ ꯑꯩꯈꯣꯏ ꯑꯃꯨꯛ ꯍꯟꯅ ꯈꯨꯟꯇꯥꯛꯇꯅꯕ ꯍꯣꯠꯅꯃꯤꯟꯅꯁꯤ ꯍꯥꯏꯅ ꯌꯨꯅꯥꯏꯇꯦꯗ ꯄꯤꯄꯜꯁ ꯐ꯭ꯔꯟꯠ ꯃꯅꯤꯄꯨꯔ, UPFꯀꯤ ꯑꯦꯗꯚꯥꯏꯖꯔ L ꯖꯥꯗꯨꯃꯅꯤꯅ ꯐꯣꯡꯗꯣꯔꯛꯂꯤ꯫ UPFꯅ ꯁꯤꯟꯗꯨꯅ ꯑꯩꯈꯣꯏ ꯑꯃꯨꯛ ꯍꯟꯅ ꯈꯨꯟꯇꯥꯛꯂꯔꯣꯏꯁꯤ ꯍꯥꯏꯕ ꯊꯤꯝꯗ ꯇꯣꯉꯥꯟ ꯇꯣꯉꯥꯟꯕ ꯃꯐꯝ ꯀꯌꯥꯗ ꯆꯠꯇꯨꯅ ꯆꯍꯤ 7 ꯈꯨꯟꯇꯥꯛꯄ ꯅꯤꯡꯁꯤꯡ ꯊꯧꯔꯝ ꯄꯥꯡꯊꯣꯛꯄꯒꯤ ꯁꯔꯨꯛ ꯑꯃ ꯑꯣꯏꯅ ꯉꯁꯤ ꯖꯤꯔꯤꯕꯥꯝꯒꯤ ꯅꯤꯡꯁꯤꯡ ꯈꯨꯜꯗ ꯂꯩꯕ ꯑꯊꯧꯕꯁꯤꯡꯒꯤ ꯈꯨꯕꯝꯗ ꯍꯩꯀꯠ ꯂꯩꯀꯠ ꯇꯝꯗꯨꯅ ꯄꯥꯡꯊꯣꯛꯈꯤꯕ ꯊꯧꯔꯝ ꯑꯃꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯊꯧꯔꯝ ꯑꯗꯨꯒ ꯃꯔꯤ ꯂꯩꯅꯅ ꯃꯍꯥꯛꯅ ꯍꯥꯏ, ꯀꯨꯝꯖꯥ ꯏꯪ 2001ꯗꯒꯤ UPFꯅ ꯆꯍꯤ ꯈꯨꯗꯤꯡꯒꯤ ꯖꯅꯋꯥꯔꯤ 9 ꯑꯁꯤ ꯔꯤꯀꯟꯁꯣꯂꯤꯗꯦꯁꯟ ꯗꯦ ꯍꯥꯏꯅ ꯄꯥꯡꯊꯣꯛꯇꯨꯅ ꯂꯥꯛꯈꯤ꯫ ꯑꯗꯨꯕꯨ ꯀꯨꯝꯖꯥ ꯏꯪ 2024ꯗꯒꯤꯗꯤ ꯔꯤꯀꯟꯁꯣꯂꯤꯗꯦꯁꯟ ꯗꯦ ꯍꯥꯏꯅ ꯊꯧꯔꯝ ꯄꯥꯡꯊꯣꯛꯂꯝꯕ ꯑꯗꯨ ꯔꯤꯀꯟꯁꯣꯂꯤꯗꯦꯁꯟ ꯃꯟꯊ ꯍꯥꯏꯅ ꯑꯣꯟꯊꯣꯛꯇꯨꯅ ꯊꯥꯕꯨꯝ ꯑꯃ ꯆꯨꯞꯅ ꯊꯧꯔꯝ ꯑꯁꯤ ꯄꯥꯡꯊꯣꯛꯇꯨꯅ ꯂꯥꯛꯂꯤ꯫ ꯊꯧꯔꯝ ꯄꯥꯡꯊꯣꯛꯄ ꯑꯁꯤꯒꯤ ꯃꯄꯨꯡ ꯑꯣꯏꯕ ꯄꯥꯟꯗꯝꯗꯤ ꯆꯍꯤ 7 ꯈꯨꯟꯇꯥꯛꯈꯤꯕ ꯑꯗꯨ ꯅꯤꯡꯁꯤꯡꯕꯒ ꯂꯣꯏꯅꯅ ꯑꯩꯈꯣꯏ ꯑꯃꯨꯛ ꯍꯟꯅ ꯈꯨꯟꯇꯥꯛꯍꯜꯂꯔꯣꯏꯁꯤ ꯍꯥꯏꯕ ꯊꯤꯝꯗ ꯃꯆꯣꯏ ꯃꯆꯣꯏ ꯇꯥꯗꯨꯅ ꯂꯩꯔꯤꯕ ꯏꯔꯩꯆꯥꯁꯤꯡ ꯑꯃꯠꯇ ꯑꯣꯏꯅ ꯄꯨꯟꯁꯤꯟꯗꯨꯅ ꯃꯅꯤꯄꯨꯔꯒꯤꯗꯃꯛ ꯄꯨꯟꯅ ꯂꯦꯞꯃꯤꯟꯅꯅꯕ ꯍꯣꯠꯅꯕꯅꯤ꯫ ꯆꯍꯤ 7 ꯈꯨꯟꯇꯥꯛꯄ ꯊꯣꯛꯈ꯭ꯔꯤꯕ ꯑꯗꯨ ꯀꯔꯤꯗꯒꯤꯅꯣ? ꯃꯇꯝ ꯑꯗꯨꯒꯤ ꯏꯄꯥ ꯏꯄꯨꯁꯤꯡꯅ ꯑꯋꯥꯒꯤ ꯃꯈꯨꯠꯇꯒꯤ ꯅꯤꯡꯇꯝꯕ ꯀꯔꯝꯅ ꯐꯪꯈꯤꯕꯒꯦ ꯍꯥꯏꯕꯗꯨ ꯈꯪꯃꯤꯟꯅꯗꯨꯅ ꯃꯤꯄꯥꯜ ꯇꯥꯡꯗꯕ, ꯑꯃꯠꯇ ꯑꯣꯏꯅ ꯂꯦꯞꯃꯤꯟꯅꯕ ꯂꯝꯗꯝ ꯑꯃ ꯑꯣꯏꯅꯕ ꯍꯣꯠꯅꯔꯛꯄꯅꯤ꯫ ꯆꯍꯤ 7 ꯈꯨꯟꯇꯥꯛꯈꯤꯕ ꯑꯗꯨ ꯑꯃꯨꯛ ꯍꯟꯅ ꯊꯣꯛꯇꯅꯕ ꯍꯣꯠꯅꯕꯗ ꯃꯤꯔꯣꯜ ꯑꯁꯤꯒꯤ ꯊꯧꯗꯥꯡ ꯆꯥꯎꯅ ꯂꯩ꯫ ꯃꯗꯨꯒꯤ ꯃꯅꯨꯡ ꯆꯟꯅ ꯖꯤꯔꯤꯕꯥꯝꯒꯤ ꯅꯤꯡꯁꯤꯡꯈꯨꯜꯗ ꯂꯩꯔꯤꯕ ꯑꯊꯧꯕ ꯇꯤꯀꯦꯟꯗ꯭ꯔꯖꯤꯠ, ꯄꯥꯎꯅꯥ ꯕ꯭ꯔꯖꯕꯥꯁꯤ ꯑꯃꯗꯤ ꯊꯪꯒꯥꯜ ꯖꯦꯅꯔꯦꯜꯒꯤ ꯃꯤꯇꯝꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯄꯅꯤ꯫ ꯃꯈꯥ ꯇꯥꯅ ꯇꯣꯉꯥꯟ ꯇꯣꯉꯥꯟꯕ ꯃꯐꯝꯁꯤꯡꯗꯁꯨ ꯔꯤꯀꯟꯁꯣꯂꯤꯗꯦꯁꯟ ꯃꯟꯊꯀꯤ ꯊꯧꯔꯝ ꯑꯁꯤ ꯄꯥꯡꯊꯣꯛꯈꯤꯒꯅꯤ ꯍꯥꯏꯅ ꯃꯍꯥꯛꯅ ꯐꯣꯡꯗꯣꯛꯈꯤ꯫ ꯑꯁꯤꯒꯨꯝꯕ ꯃꯇꯝꯗꯨꯗ ꯊꯣꯛꯈꯤꯕ ꯀꯟꯖꯥꯏ ꯄꯨꯖꯥꯏ ꯇꯥꯕ ꯀꯥꯡꯈꯨꯜ ꯐꯥꯎꯕ ꯃꯨꯠꯀꯦ ꯇꯧꯔꯨꯕ ꯃꯅꯤꯄꯨꯔꯁꯤꯡꯒꯤ ꯑꯗꯨꯒꯨꯝꯕ ꯇꯝꯊꯤꯕ ꯑꯗꯨꯒꯨꯝꯕ ꯐꯤꯕꯝ ꯑꯗꯣ ꯃꯅꯤꯄꯨꯔꯗ ꯑꯩꯈꯣꯏ ꯑꯃꯨꯛ ꯍꯜꯂꯛꯍꯜꯂꯔꯣꯏꯁꯤ ꯍꯥꯏꯕ ꯋꯥꯁꯛ ꯑꯃꯒ ꯂꯣꯏꯅꯅ ꯑꯩꯈꯣꯏꯅ ꯃꯅꯤꯄꯨꯔꯒꯤ ꯂꯣꯏꯖꯤꯡ ꯂꯣꯌꯥꯗ ꯆꯠꯇꯨꯅ, ꯑꯗꯨꯇ ꯅꯠꯇꯅ ꯃꯅꯤꯄꯨꯔꯒꯤ ꯃꯄꯥꯟꯗ ꯆꯣꯏꯅ ꯇꯥꯈ꯭ꯔꯕ ꯃꯅꯤꯄꯨꯔꯤꯁꯤꯡꯒꯤ ꯃꯔꯛꯇ ꯑꯩꯈꯣꯏꯅ ꯁꯤꯒꯤ ꯑꯩꯈꯣꯏꯒꯤ ꯋꯥꯈꯜꯂꯣꯟꯁꯦ ꯁꯟꯗꯣꯛꯇꯅ ꯑꯩꯈꯣꯏ ꯃꯁꯦꯟ ꯄꯨꯟꯁꯤꯟꯅꯔꯀꯥꯟꯗ ꯑꯩꯈꯣꯏ ꯑꯃꯨꯛ ꯍꯟꯅ ꯃꯅꯤꯄꯨꯔꯕꯨ ꯈꯨꯟꯇꯥꯛ ꯂꯥꯟꯁꯤꯍꯟꯗꯅꯕꯒꯤ ꯋꯥꯈꯜꯂꯣꯟꯗ ꯀꯦꯝꯄꯦꯟꯁꯤ ꯆꯠꯊꯖꯕꯅꯤ꯫ ꯑꯗꯨꯒ ꯉꯁꯤꯅ ꯑꯃꯨꯛ ꯀꯦꯝꯄꯦꯟ ꯑꯗꯨꯒꯤ ꯁꯔꯨꯛ ꯑꯃ ꯑꯣꯏꯅ ꯑꯩꯈꯣꯏ ꯖꯤꯔꯤꯕꯥꯝꯗ ꯂꯩꯕ ꯅꯤꯡꯁꯤꯡꯈꯨꯜ ꯍꯥꯏꯅ ꯈꯪꯅꯕ ꯃꯐꯝ ꯑꯁꯤꯗ ꯂꯩꯔꯤꯕ ꯑꯩꯈꯣꯏꯒꯤ ꯑꯗꯨꯉꯩ ꯑꯦꯡꯒ꯭ꯂꯣ ꯃꯅꯤꯄꯨꯔꯤ ꯋꯥꯔ 1891ꯒꯤ ꯂꯥꯟꯗ ꯕ꯭ꯔꯤꯇꯤꯁꯀ ꯁꯣꯛꯅꯈꯤꯕ ꯂꯥꯟꯐꯝ ꯑꯗꯨꯗ ꯃꯥꯏꯊꯤꯅꯤ ꯈꯪꯅ ꯈꯪꯅ, ꯁꯤꯔꯅꯤ ꯈꯪ ꯈꯪꯅ ꯑꯩꯈꯣꯏ ꯃꯤꯈꯥ ꯄꯣꯟꯅ ꯍꯤꯡꯒꯗꯕꯒꯤ ꯁꯔꯨꯛ ꯅꯣꯡꯃꯇ ꯑꯣꯏꯔꯁꯨ ꯅꯤꯡꯇꯝꯅ ꯍꯤꯡꯂꯝꯂꯒ ꯁꯤꯈꯤꯕꯅ ꯐꯩ ꯍꯥꯏꯕꯒꯤ ꯋꯥꯈꯜꯂꯣꯟꯗ ꯑꯩꯈꯣꯏ ꯊꯧꯅꯥ ꯂꯩꯅ ꯂꯥꯟꯊꯦꯡꯅꯈꯤꯕ ꯑꯗꯨꯒꯨꯝꯕ ꯑꯊꯧꯕꯁꯤꯡ, ꯏꯄꯨ ꯊꯪꯒꯥꯜ, ꯖꯨꯕꯔꯥꯖ ꯇꯤꯀꯦꯟꯗ꯭ꯔꯖꯤꯠ ꯑꯃꯗꯤ ꯄꯥꯎꯅꯥ ꯕ꯭ꯔꯖꯕꯥꯁꯤ ꯍꯥꯏꯔꯤꯕ ꯑꯊꯧꯕꯁꯤꯡ ꯑꯁꯤꯒꯤ ꯃꯤꯇꯝꯗ ꯑꯩꯈꯣꯏ ꯂꯩꯁꯨ ꯀꯠꯇꯅ ꯑꯩꯈꯣꯏꯒꯤ ꯀꯦꯝꯄꯦꯟ ꯑꯗꯨꯒꯤ ꯁꯔꯨꯛ ꯑꯃ ꯑꯣꯏꯅ ꯃꯐꯝ ꯑꯁꯤꯗ ꯂꯥꯛꯆꯕꯅꯤ꯫ Thank you. ꯊꯧꯔꯝ ꯑꯗꯨꯒꯤ ꯃꯅꯨꯡ ꯆꯟꯅ ꯁꯤꯜꯆꯔꯒꯤ ꯄꯥꯔꯛ ꯔꯣꯗꯇ ꯂꯩꯕ ꯃꯅꯤꯄꯨꯔꯤ ꯕꯣꯏꯁ ꯍꯣꯁꯇꯦꯜꯗ UPFꯀꯤ ꯊꯧꯃꯤꯁꯤꯡꯅ ꯈꯟꯅ ꯅꯩꯅꯕꯒꯤ ꯃꯤꯐꯝ ꯑꯃꯁꯨ ꯄꯥꯡꯊꯣꯛꯈꯤ꯫ ꯃꯤꯐꯝ ꯑꯗꯨꯗ UPFꯀꯤ ꯄ꯭ꯔꯁꯤꯗꯦꯟꯠ ꯅꯣꯡꯊꯣꯝꯕꯝ ꯔꯨꯄꯆꯟꯗ꯭ꯔ, ꯑꯁꯥꯝꯒꯤ ꯑꯦꯛꯁꯥꯏꯖ ꯗꯤꯄꯥꯔꯠꯃꯦꯟꯠꯀꯤ ꯔꯤꯇꯥꯌꯔ ꯁꯨꯄꯔꯤꯟꯇꯦꯟꯗꯦꯟꯠ ꯂꯥꯏꯔꯦꯟꯂꯥꯛꯄꯝ ꯆꯝꯄꯥꯂꯥꯜ, ꯔꯤꯇꯥꯌꯔ ꯁꯦꯀ꯭ꯔꯦꯇꯔꯤ R.K. Gopal ꯁꯅꯥ ꯑꯃꯗꯤ ꯔꯤꯇꯥꯌꯔ ꯑꯦꯗꯤꯁꯅꯦꯜ ꯁꯦꯀ꯭ꯔꯦꯇꯔꯤ A. ꯅꯟꯗꯕꯥꯕꯨꯁꯨ ꯁꯔꯨꯛ ꯌꯥꯈꯤ꯫ ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗ ꯑꯃꯗꯤ ꯑꯇꯩ ꯑꯇꯣꯞꯄ ꯃꯅꯥ ꯐꯪꯂꯛꯈ꯭ꯔꯕ ꯌꯥꯏꯁ꯭ꯀꯨꯜ ACꯒꯤ ꯃꯤꯑꯣꯏ ꯃꯥꯄꯟ ꯉꯁꯤ ꯌꯨꯊ ꯀ꯭ꯂꯕ ꯕ꯭ꯔꯍꯃꯄꯨꯔꯅ ꯑꯣꯛꯄꯒꯤ ꯊꯧꯔꯝ ꯑꯃ YCB ground ꯕ꯭ꯔꯍꯃꯄꯨꯔꯗ ꯄꯥꯡꯊꯣꯛꯈ꯭ꯔꯦ꯫ ꯊꯧꯔꯝ ꯑꯗꯨꯗ ꯌꯥꯏꯁ꯭ꯀꯨꯜ ACꯒꯤ MLA Th. Satyabrata, Art and Culture Finance Sectionꯒꯤ deputy secretary ꯑꯁꯦꯝ ꯔꯪꯒꯤꯅꯥ ꯑꯃꯗꯤ YCBꯒꯤ ꯚꯥꯏꯁ ꯄ꯭ꯔꯁꯤꯗꯦꯟꯠ ꯑꯔꯤꯕꯝ ꯔꯃꯥꯁꯪꯀꯔꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯌꯥꯏꯁ꯭ꯀꯨꯜ ACꯒꯤ MLA Th. ꯁꯇ꯭ꯌꯕ꯭ꯔꯇꯅ ꯍꯥꯏ, ꯍꯟꯗꯛ ꯃꯅꯤꯄꯨꯔ ꯁ꯭ꯇꯦꯠ ꯀꯂꯥ ꯑꯦꯀꯥꯗꯃꯤꯅ ꯑꯦꯋꯥꯔꯗ ꯄꯤꯕꯗ ꯌꯥꯏꯁ꯭ꯀꯨꯜ ACꯗꯒꯤ ꯑꯥꯔꯇꯤꯁ 13 ꯌꯥꯎꯔꯛꯄ ꯑꯁꯤ ꯌꯥꯝꯅ ꯆꯥꯎꯊꯣꯛꯆꯅꯤꯡꯉꯥꯏꯅꯤ꯫ ꯍꯤꯔꯝ ꯈꯨꯗꯤꯡꯃꯛꯇ AC ꯑꯁꯤꯅ ꯃꯁꯤꯡ ꯌꯥꯝꯂꯕ ꯑꯦꯋꯥꯔꯗ ꯀꯌꯥ ꯐꯪꯕ ꯉꯝꯕ ꯑꯁꯤ ꯌꯥꯝꯅ ꯃꯃꯜ ꯌꯥꯝꯕ ꯑꯃꯅꯤ꯫ AC ꯑꯁꯤꯗ ꯃꯇꯤꯛ ꯃꯌꯥꯏ ꯂꯩꯕ ꯃꯤꯑꯣꯏ ꯀꯌꯥ ꯑꯃ ꯂꯩ꯫ ꯃꯈꯣꯏꯕꯨ ꯃꯈꯣꯡ ꯁꯣꯝꯕꯤꯕ ꯑꯁꯤ ꯌꯥꯝꯅꯃꯛ ꯇꯉꯥꯏꯐꯗꯕ ꯑꯃꯅꯤ꯫ ꯄꯨꯝꯅꯃꯛ ꯑꯁꯤ ꯑꯩꯈꯣꯏ ꯂꯤꯡꯖꯦꯜ ꯃꯥꯟꯅꯅ ꯄꯨꯟꯅ ꯍꯣꯠꯅꯃꯤꯟꯅꯔꯕ ꯃꯇꯝꯗꯇ ꯑꯣꯏꯊꯣꯛꯀꯅꯤ꯫ ꯁꯥꯟꯅ ꯈꯣꯠꯅꯕꯒꯤ ꯂꯝꯗꯕꯨ ꯑꯣꯏꯒꯦꯔꯥ, ꯂꯥꯏꯔꯤꯛ ꯂꯥꯏꯁꯨꯒꯤ ꯂꯝꯗꯕꯨ ꯑꯣꯏꯒꯦꯔꯥ, ꯑꯥꯔꯠ ꯑꯦꯟ ꯀꯜꯆꯔꯒꯤ ꯂꯝꯗꯕꯨ ꯑꯣꯏꯒꯦꯔꯥ, ꯊꯋꯥꯏ ꯌꯥꯎꯅ ꯍꯣꯠꯅꯔꯕꯗꯤ ꯊꯦꯡꯂꯕꯁꯨ ꯊꯦꯡꯅ ꯁꯣꯏꯗꯅ ꯃꯥꯏ ꯄꯥꯛꯀꯅꯤ ꯍꯥꯏꯕꯁꯤ ꯀꯥꯎꯕꯤꯒꯅꯨ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯍꯤꯔꯝ ꯈꯨꯗꯤꯡꯃꯛꯇ ꯃꯇꯣꯟ ꯂꯣꯝꯂꯕ ꯃꯌꯥꯝ ꯑꯃ ꯌꯥꯎꯕꯤꯔꯦ, ꯃꯈꯣꯏꯒꯤ ꯑꯦꯗꯚꯥꯏꯁ ꯃꯌꯥꯝ ꯑꯃ ꯐꯪꯖꯔꯦ꯫ ꯑꯗꯨꯒꯤ ꯃꯇꯨꯡꯗ ꯑꯃꯨꯛ ꯃꯊꯪ ꯃꯊꯪ ꯂꯥꯛꯄꯗꯨꯅ ꯇꯥꯃꯣ ꯕꯤꯁ꯭ꯋꯥꯃꯤꯇ꯭ꯔꯒꯤ ꯍꯥꯏꯕꯗ ꯍꯥꯏꯕꯤꯔꯝꯕ ꯋꯥꯐꯝꯗꯨꯅꯤ꯫ ꯃꯌꯥꯝꯁꯤ ꯀꯃꯥꯏꯅ ꯇꯧꯔꯒ ꯏꯟꯈꯠꯀꯗꯒꯦꯅ ꯐꯝꯄꯥꯛ ꯑꯃ ꯔꯦꯗꯤ ꯂꯩꯔꯦ, ꯑꯗꯩꯗ ꯀꯔꯤꯒꯤꯗꯃꯛꯇ ꯑꯩꯈꯣꯏ ꯃꯤ ꯋꯥꯠꯂꯤꯅꯣ ꯍꯥꯏꯕꯗꯨꯅꯤ꯫ ꯃꯗꯨ ꯑꯩꯈꯣꯏ ꯄꯨꯟꯅ ꯍꯣꯠꯅꯃꯤꯟꯅꯔꯒꯗꯤ ꯁꯣꯏꯗꯅ ꯐꯒꯠꯍꯟꯕ ꯉꯝꯒꯅꯤ ꯍꯥꯏꯗꯅ ꯑꯩ ꯈꯟꯖꯩ꯫ ꯃꯃꯥꯡꯗ ꯇꯥꯃꯣꯒꯤ ꯌꯥꯏ ꯁ꯭ꯀꯨꯜ ꯑꯣꯐ ꯑꯥꯔꯠꯁ ꯍꯥꯏꯕ ꯑꯣꯏꯔ ꯃꯥꯜꯂꯦ, ꯑꯥꯔꯇꯤꯁ, ꯃꯗꯨꯒꯤ ꯊꯧꯔꯝꯗꯁꯨ ꯑꯩꯈꯣꯏ ꯃꯌꯥꯝ ꯁꯔꯨꯛ ꯌꯥꯃꯤꯟꯅꯈꯤ꯫ ꯃꯗꯨꯒꯤ ꯃꯇꯨꯡꯗ ꯃꯗꯨꯒꯤ ꯀꯔꯤ ꯐꯤꯕꯝ ꯂꯩꯕꯅꯣ ꯈꯣꯠꯄꯅꯣ ꯍꯥꯏꯕꯗꯨꯁꯨ ꯅꯣꯡꯃꯇꯪꯗꯤ ꯇꯥꯖꯅꯤꯡꯉꯤ꯫ ꯑꯩ ꯇꯥꯃꯣꯒꯤꯗ ꯂꯥꯛꯆꯒꯦ꯫ ꯑꯗꯨꯃꯥꯏꯅ ꯇꯧꯗꯅ ꯑꯇꯣꯞ ꯑꯇꯣꯞꯄ ꯍꯤꯔꯝ ꯀꯌꯥꯗꯁꯨ ꯉꯁꯥꯏ ꯑꯩꯈꯣꯏꯒꯤ ꯔꯪꯒꯤꯅꯥꯅ ꯍꯥꯏꯕ ꯑꯔꯥꯡꯐꯝꯒꯤ ꯁꯤꯟꯐꯝꯗ ꯀꯔꯝꯍꯥꯏꯅ ꯊꯧꯒꯜ ꯇꯧꯒꯗꯒꯦ, ꯀꯔꯝꯍꯥꯏꯅ ꯕꯦꯕꯥꯔ ꯎꯠꯀꯗꯒꯦ, ꯃꯥꯟꯗꯣꯞ ꯃꯌꯥꯏꯗ ꯆꯪꯕ ꯑꯃꯕꯨ ꯑꯣꯏꯔꯦ, ꯑꯃꯕꯨ ꯑꯣꯏꯔꯦ, ꯃꯁꯤ ꯆꯨꯝꯅ ꯆꯤꯟꯕꯨꯡ ꯋꯥꯔꯤꯗ ꯂꯩꯍꯧꯕ ꯅꯠꯇꯕ, ꯑꯏꯕ ꯑꯣꯏꯅ ꯗꯣꯀꯨꯃꯦꯟꯇꯦꯁꯟꯗ ꯊꯝꯅꯤꯡꯉꯤ ꯍꯥꯏꯕꯗꯨ ꯇꯁꯦꯡꯅꯃꯛ ꯌꯥꯝꯅ ꯗꯔꯀꯥꯔ ꯂꯩꯕ ꯄꯣꯠ ꯑꯃꯅꯤ꯫ ꯋꯥꯟꯗꯔꯤꯡ ꯕꯨꯛ ꯐꯦꯌꯔꯁꯅ ꯁꯤꯟꯗꯨꯅ ꯆꯠꯊꯔꯤꯕ ꯏꯝꯐꯥꯜ ꯕꯨꯛꯁ ꯕꯥꯏ ꯋꯦꯠ ꯍꯥꯏꯅ ꯃꯤꯡꯊꯣꯟꯕ ꯕꯨꯛ ꯐꯦꯌꯔ ꯑꯁꯤꯅ ꯂꯥꯏꯔꯤꯛ ꯄꯥꯕ ꯄꯥꯝꯖꯕꯁꯤꯡꯗ ꯑꯆꯧꯕ ꯏꯅꯣꯠ ꯑꯃ ꯄꯤꯔꯤ꯫ ꯉꯔꯥꯡꯗꯒꯤ ꯍꯧꯔꯒ ꯃꯊꯪ ꯆꯍꯤꯒꯤ ꯖꯅꯋꯥꯔꯤ 1 ꯐꯥꯎꯕ ꯆꯤꯡꯃꯩꯔꯣꯡꯗ ꯂꯩꯕ ꯃꯥꯎ ꯏꯝꯐꯥꯜ ꯃꯥꯔꯀꯦꯠꯇ ꯆꯠꯊꯒꯗꯧꯔꯤꯕ ꯕꯨꯛ ꯐꯦꯌꯔ ꯑꯁꯤꯅ ꯇꯣꯉꯥꯟ ꯇꯣꯉꯥꯟꯕ ꯃꯈꯜꯒꯤ ꯂꯥꯏꯔꯤꯛꯁꯤꯡ ꯑꯍꯣꯡꯕ ꯃꯃꯜꯗ ꯐꯪꯍꯜꯂꯤ꯫ ꯕꯨꯛ ꯐꯦꯌꯔ ꯑꯁꯤꯗ ꯄ꯭ꯔꯤ-ꯂꯚ ꯕꯦꯁ꯭ꯠ ꯁꯦꯂꯔ ꯕꯨꯛꯁꯤꯡ ꯋꯦꯠꯇ ꯑꯣꯜꯂꯒ ꯃꯤꯌꯥꯝꯗ ꯐꯪꯍꯜꯂꯤꯕ ꯑꯁꯤꯅ ꯂꯥꯏꯔꯤꯛ ꯄꯥꯕ ꯄꯥꯝꯖꯕꯁꯤꯡꯗ ꯇꯣꯉꯥꯟꯕ ꯃꯍꯥꯎ ꯑꯃ ꯄꯤꯔꯤ꯫ ꯃꯁꯤꯗ ꯅꯠꯇꯅ ꯐ꯭ꯔꯦꯁ ꯕꯦꯁ꯭ꯠ ꯁꯦꯂꯔ ꯂꯥꯏꯔꯤꯛꯁꯤꯡꯒꯤ ꯑꯣꯏꯅ ꯂꯥꯏꯔꯤꯛ ꯑꯃ ꯂꯩꯕꯗ ꯂꯥꯏꯔꯤꯛ ꯑꯃ ꯍꯥꯞꯂꯤ꯫ ꯃꯅꯤꯄꯨꯔ ꯑꯃꯗꯤ ꯅꯣꯔꯊ ꯏꯁ꯭ꯠ ꯔꯤꯖꯟꯒꯤ ꯂꯥꯏꯔꯤꯛꯁꯤꯡꯗꯁꯨ ꯑꯈꯟꯅꯕ ꯗꯤꯁꯀꯥꯎꯟꯠ ꯄꯤꯔꯤ꯫ ꯕꯨꯛ ꯐꯦꯌꯔ ꯑꯁꯤ ꯄꯥꯡꯊꯣꯛꯄꯒꯤ ꯃꯇꯥꯡꯗ ꯋꯥꯟꯗꯔꯤꯡ ꯕꯨꯛ ꯐꯦꯌꯔꯁꯀꯤ ꯃꯤꯍꯨꯠ ꯁꯥꯏꯈꯣꯝ ꯒꯅꯦꯁ꯭ꯋꯔꯅ ꯍꯥꯏ, ꯕꯨꯛ ꯐꯦꯌꯔ ꯑꯁꯤ ꯇ꯭ꯔꯦꯚꯦꯂꯤꯡ ꯕꯨꯛ ꯐꯦꯌꯔ ꯑꯃꯅꯤ꯫ ꯐꯦꯌꯔ ꯑꯁꯤ ꯂꯥꯏꯔꯤꯛ ꯄꯥꯕꯒꯤ ꯍꯩꯅꯕꯤ ꯑꯃ ꯅꯧꯅ ꯑꯃꯨꯛ ꯌꯥꯀꯥꯏꯍꯟꯅꯕꯒꯤ ꯄꯥꯟꯗꯝꯗ ꯄꯥꯡꯊꯣꯛꯄꯅꯤ꯫ ꯐꯦꯌꯔ ꯑꯁꯤꯗ ꯂꯥꯏꯔꯤꯛ ꯍꯣꯡꯅ ꯐꯪꯍꯟꯕꯒꯤ ꯈꯨꯗꯣꯡꯆꯥꯕ ꯀꯌꯥ ꯑꯃꯁꯨ ꯄꯤꯔꯤ ꯍꯥꯏꯅ ꯃꯍꯥꯛꯅ ꯃꯈꯥ ꯇꯥꯈꯤ꯫ ꯃꯔꯨꯑꯣꯏꯅ ꯑꯩꯈꯣꯏꯅ ꯂꯥꯏꯔꯤꯛꯁꯤꯡꯁꯦ ꯄ꯭ꯔꯤ-ꯂꯚꯇ ꯂꯩꯕꯈꯩꯁꯦ ꯑꯩꯈꯣꯏꯅ ꯄꯔ ꯀꯦꯖꯤꯗ 400ꯇ ꯌꯣꯜꯂꯦ꯫ ꯑꯗꯣ ꯁꯤꯗ ꯑꯌꯥꯝꯕ ꯏꯝꯄꯣꯔꯠ ꯑꯣꯏ, ꯑꯌꯥꯝꯕꯁꯨ ꯏꯝꯄꯣꯔꯠ ꯉꯥꯛꯇꯅꯦ꯫ ꯑꯗꯨꯒ ꯌꯥꯝꯅ ꯂꯥꯏꯔꯤꯛ ꯑꯐ ꯑꯐꯕ ꯃꯌꯥꯝ ꯑꯃꯁꯨ ꯌꯥꯎꯋꯦ ꯍꯥꯏꯕ ꯇꯥꯔꯦ, ꯔꯦꯌꯔ ꯑꯣꯏꯕ꯫ ꯑꯗꯨꯒ ꯑꯩꯈꯣꯏ ꯑꯇꯣꯞꯄꯗꯅ ꯑꯩꯈꯣꯏꯒꯤ ꯄꯔꯁꯦꯟꯇꯦꯖ ꯑꯣꯐ 25ꯇꯒꯤ ꯍꯧꯔꯒ 50 ꯑꯗꯨꯃꯥꯏꯅ ꯍꯧꯔꯒ 15, ꯃꯔꯨꯑꯣꯏꯅ ꯑꯩꯈꯣꯏꯒꯤ ꯚꯔꯅꯤꯀꯨꯂꯔ ꯂꯤꯇꯔꯦꯆꯔꯁꯤꯡ, ꯑꯗꯒꯤ ꯅꯣꯔꯊ ꯏꯁ꯭ꯠꯀꯤ ꯕ꯭ꯔꯤꯇꯤꯁ ꯑꯦꯀꯥꯎꯟꯠꯁꯤꯡ ꯍꯥꯏꯇꯥꯔꯦ, ꯍꯟꯗꯛꯇꯤ ꯃꯔꯥꯡ ꯀꯥꯏꯅ, ꯃꯃꯥꯡꯗꯤ ꯈꯤꯇꯪ ꯊꯝꯍꯧꯗ꯭ꯔꯦ, ꯍꯟꯗꯛꯇꯤ ꯃꯔꯥꯡ ꯀꯥꯏꯅ ꯃꯅꯤꯄꯨꯔꯤ ꯂꯤꯇꯔꯦꯆꯔꯗꯒꯤ ꯀꯩꯗꯒꯤ ꯐꯖꯅ ꯊꯝꯃꯦ꯫ ꯁꯤꯒꯤꯅ ꯑꯗꯨꯝ ꯄꯔꯁꯦꯟꯇꯦꯖ ꯈꯔ 15%ꯒꯨꯝꯕ ꯇꯧꯔꯒ ꯑꯗꯨꯃꯥꯏꯅ ꯇꯧꯖꯩ꯫ ꯑꯗꯨꯒ ꯑꯩꯈꯣꯏ ꯃꯪꯒꯥꯒꯨꯝꯕꯁꯨ ꯐꯖꯅ ꯊꯝꯃꯦ꯫ ꯑꯄꯥꯕꯁꯤꯡ, ꯔꯤꯗꯔꯁꯤꯡ ꯏꯟꯀꯔꯦꯖ ꯇꯧꯕ ꯍꯥꯏꯇꯥꯔꯦꯅꯦꯀꯣ꯫ ꯍꯥꯏꯗꯤ ꯄꯔ ꯀꯦꯖꯤꯗ ꯑꯣꯟꯕ, ꯑꯗꯒꯤ ꯑꯩꯈꯣꯏ ꯄꯔꯁꯦꯟꯇꯦꯖ ꯑꯣꯐꯁꯤꯡ ꯍꯥꯏꯕ ꯇꯥꯔꯦ꯫ ꯁꯤꯒꯤ ꯇꯥꯡꯊꯣꯛ ꯇꯥꯡꯁꯤꯟ, ꯑꯃꯅ ꯇꯥꯡꯕ, ꯑꯃꯅꯁꯨ ꯇꯧꯕ, ꯍꯥꯏꯗꯤ ꯃꯌꯥꯝ ꯂꯩꯒꯅꯤ, ꯕꯠ ꯑꯗꯨꯕꯨ ꯑꯩꯈꯣꯏ ꯁꯤꯗꯅ ꯍꯦꯟꯅ ꯀꯥꯟꯅꯒꯅꯤ ꯍꯥꯏꯕ ꯇꯥꯔꯦꯅꯦ꯫ ꯌꯥꯝ ꯕꯨꯛ ꯐꯦꯌꯔ ꯑꯁꯤꯗ ꯂꯥꯛꯄ ꯇꯣꯉꯥꯟ ꯇꯣꯉꯥꯟꯕ ꯃꯤꯑꯣꯏꯁꯤꯡꯅ ꯐꯣꯡꯗꯣꯔꯛꯄꯒꯤ ꯃꯇꯨꯡ ꯏꯟꯅ, ꯐꯦꯌꯔ ꯑꯁꯤꯗ ꯂꯥꯏꯔꯤꯛ ꯃꯔꯥꯡ ꯀꯥꯏꯅ ꯄꯨꯊꯣꯛꯄ ꯑꯁꯤꯅ ꯂꯥꯏꯔꯤꯛ ꯂꯩꯕꯗ ꯍꯦꯟꯅ ꯈꯨꯗꯣꯡꯆꯥꯍꯜꯂꯤ꯫ ꯇꯣꯉꯥꯟ ꯇꯣꯉꯥꯟꯕ ꯂꯥꯏꯔꯤꯛꯁꯤꯡꯗ ꯑꯈꯟꯅꯕ ꯗꯤꯁꯀꯥꯎꯟꯠ ꯄꯤꯔꯤꯕ ꯑꯁꯤꯅꯁꯨ ꯂꯥꯏꯔꯤꯛ ꯄꯥꯝꯖꯕꯁꯤꯡꯗ ꯑꯄꯦꯟꯕ ꯑꯃ ꯑꯣꯏꯍꯜꯂꯤ ꯍꯥꯏꯅ ꯐꯣꯡꯗꯣꯛꯅꯔꯛꯈꯤ꯫ ꯑꯣꯄꯣꯔꯆꯨꯅꯤꯇꯤ ꯌꯥꯝ ꯄꯤ ꯍꯥꯏꯇꯥꯔꯦ ꯐꯣꯔ ꯁ꯭ꯇꯨꯗꯦꯟꯠꯁ ꯑꯦꯟ ꯑꯗꯔꯁ ꯀꯣ, ꯗꯤꯁꯀꯥꯎꯟꯇꯦꯗ ꯄ꯭ꯔꯥꯏꯁꯇ ꯕꯨꯛꯁ ꯄꯥꯕ ꯐꯪꯅꯕꯒꯤ ꯑꯦꯟ ꯀꯩꯅꯣ ꯖꯥꯟꯔꯥꯁꯨ ꯃꯌꯥꯝ ꯂꯩꯔꯦꯀꯣ for every kinds of people ꯀꯣ꯫ ꯑꯗꯨꯒꯤ I think this is a good initiative ꯀꯣ, ꯐ꯭ꯔꯣꯝ there side. ꯍꯥꯟꯅ ꯂꯥꯏꯔꯤꯛ ꯑꯗꯨꯝ ꯄꯥꯔꯒ, ꯑꯋꯥꯔ ꯕꯨꯛ ꯍꯥꯏꯒꯗ꯭ꯔꯥ, ꯑꯩꯈꯣꯏꯒꯤ ꯁꯤꯒꯨꯝꯕ ꯐꯤꯛꯁꯟꯒꯨꯝꯕ ꯂꯥꯏꯔꯤꯛꯁꯦ ꯑꯩ ꯑꯌꯥꯝꯕ ꯃꯇꯝ ꯄꯥꯏ꯫ ꯑꯗꯣ ꯍꯧꯖꯤꯛꯇꯤ ꯑꯗꯨꯒꯤ ꯇꯥꯏꯃꯤꯡꯗꯨ ꯌꯥꯝ ꯀꯟꯅ ꯂꯧꯗ꯭ꯔꯒꯁꯨ, ꯁꯨꯃꯥꯏꯅ ꯁꯔꯄ꯭ꯔꯥꯏꯖ ꯑꯣꯏꯅ ꯉꯁꯤ ꯈꯪꯗꯣꯛ ꯇꯧꯔꯒ ꯁꯤ ꯂꯩꯔꯝꯕꯁꯦ ꯑꯩ ꯆꯪꯁꯤꯜꯂꯒ ꯌꯦꯡꯕꯅꯤ꯫ ꯂꯥꯏꯔꯤꯛ ꯐꯖꯕ ꯌꯥꯝ ꯌꯥꯎꯏ꯫ ꯁꯤ ꯃꯌꯥꯝ ꯇꯨꯡꯒꯤ ꯑꯉꯥꯡꯁꯤꯡꯗ ꯀꯥꯟꯅꯒꯗꯧꯕ ꯂꯥꯏꯔꯤꯛꯁꯨ ꯌꯥꯝ ꯌꯥꯎꯔꯤ꯫ ꯁꯨꯃꯥꯏꯅ ꯐꯦꯌꯔꯒꯨꯝꯕ ꯇꯧꯕꯁꯦ, ꯍꯥꯏꯗꯤ ꯊꯥꯏꯅꯒꯤ ꯄꯦꯄꯔꯒꯨꯝꯕ ꯀꯩꯒꯨꯝꯕ ꯕꯨꯛꯁ, ꯂꯥꯏꯛ ꯀꯣꯄꯤ ꯁꯤꯒꯨꯝꯕ ꯄꯥꯕꯁꯦ, ꯁꯤꯒꯤ ꯀꯜꯆꯔꯁꯦ ꯑꯃꯨꯛ ꯍꯧꯖꯤꯛ ꯅꯧꯅ ꯍꯥꯏꯗꯤ ꯌꯪ ꯖꯦꯅꯦꯔꯦꯁꯟꯁꯈꯩꯁꯤꯗ ꯔꯤꯚꯥꯏꯞ ꯇꯧꯍꯟꯕꯒꯤ ꯑꯗꯨꯃꯁꯨ ꯂꯩꯔꯦ꯫ ꯍꯟꯗꯛꯀꯤꯁꯤꯗꯤ ꯌꯥꯝꯅ ꯃꯑꯣꯡ ꯇꯥꯅ, ꯍꯥꯏꯗꯤ ꯃꯌꯥꯝꯁꯨ ꯄꯨꯔꯥ ꯑꯩꯈꯣꯏꯅ ꯌꯥꯝ, ꯍꯥꯏꯗꯤ ꯌꯥꯝ ꯏꯍꯥꯡ ꯍꯥꯡꯅ ꯈꯨꯠꯂꯝ ꯈꯨꯂꯥ ꯍꯥꯏꯒꯗ꯭ꯔꯥ, ꯅꯨꯡꯉꯥꯏꯅ ꯃꯌꯥꯝꯁꯦ ꯂꯣꯏꯅ ꯀꯩꯅꯣꯁꯦ ꯌꯦꯡꯍꯟꯕꯗꯣ, ꯌꯦꯡꯕꯒꯤ ꯆꯥꯟꯁꯁꯨ ꯂꯩꯔꯦ꯫ ꯑꯗꯨ ꯌꯦꯡꯁꯨ ꯌꯦꯡꯉꯦ꯫ ꯑꯥꯔꯠ ꯁꯣꯁꯥꯏꯇꯤ ꯃꯅꯤꯄꯨꯔꯅ ꯁꯤꯟꯗꯨꯅ ꯊꯥ ꯑꯁꯤꯒꯤ 30 ꯐꯥꯎꯕ ꯆꯠꯊꯒꯗꯕ 17ꯁꯨꯕ ꯑꯦꯅꯨꯋꯦꯜ ꯑꯥꯔꯠ ꯑꯦꯛꯖꯤꯕꯤꯁꯟ ꯉꯁꯤ ꯀ꯭ꯋꯥꯀꯩꯊꯦꯜꯗ ꯂꯩꯕ ꯏꯝꯐꯥꯜ ꯑꯥꯔꯠ ꯒꯦꯂꯔꯤꯗ ꯍꯧꯅꯕꯤ ꯃꯇꯨꯡ ꯏꯟꯅ ꯍꯧꯗꯣꯛꯈ꯭ꯔꯦ꯫ ꯍꯧꯗꯣꯛꯄꯒꯤ ꯊꯧꯔꯝ ꯑꯗꯨꯗ Directorate of Environment and Climate Changeꯀꯤ director doctor T Brajakumar ꯑꯃꯁꯨꯡ ꯑꯥꯔꯠ ꯁꯣꯁꯥꯏꯇꯤ ꯃꯅꯤꯄꯨꯔꯒꯤ ꯄ꯭ꯔꯁꯤꯗꯦꯟꯠ KSH ꯖꯨꯒꯤꯟꯗ꯭ꯔꯣꯅ ꯃꯔꯨꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯗꯣꯛꯇꯔ ꯇꯤ ꯕ꯭ꯔꯖꯀꯨꯃꯥꯔꯅ ꯍꯥꯏ, ꯑꯩꯈꯣꯏ ꯃꯁꯦꯜꯒꯤ ꯃꯔꯛꯇ ꯂꯩꯅꯔꯤꯕ ꯈꯦꯠꯅꯕꯁꯤꯡ ꯑꯁꯤ ꯀꯣꯛꯍꯟꯒꯦ ꯍꯥꯏꯔꯕꯗꯤ ꯄꯥꯎ ꯐꯥꯎꯅꯕ ꯅꯠꯇꯅ ꯑꯇꯣꯞꯄ ꯄꯥꯝꯕꯩ ꯂꯩꯇꯦ꯫ ꯑꯥꯔꯇꯤꯁꯁꯤꯡꯅꯁꯨ ꯃꯁꯥ ꯃꯁꯥꯅ ꯄꯥꯏꯔꯤꯕ ꯑꯥꯔꯠ ꯐꯣꯝꯁꯤꯡ ꯑꯗꯨꯒꯤ ꯈꯨꯠꯊꯥꯡꯗ ꯃꯤꯌꯥꯝꯗ ꯀꯝꯃꯨꯅꯤꯀꯦꯠ ꯇꯧꯅꯕ ꯍꯣꯠꯅꯔꯤ꯫ ꯃꯁꯤꯅ ꯑꯩꯈꯣꯏ ꯃꯁꯦꯜ ꯑꯁꯤ ꯑꯃꯠꯇ ꯑꯣꯏꯅ ꯄꯨꯟꯁꯤꯟꯕ ꯑꯃꯗꯤ ꯏꯁꯥꯅ ꯏꯁꯥꯒꯤ ꯁꯛ ꯇꯥꯛꯆꯅꯕ ꯍꯣꯠꯅꯕꯗ ꯑꯆꯧꯕ ꯃꯇꯦꯡ ꯄꯥꯡꯕ ꯉꯝꯂꯒꯅꯤ꯫ ꯑꯦꯛꯖꯤꯕꯤꯁꯟ ꯑꯁꯤ ꯃꯇꯥꯡ ꯌꯥꯝꯅ ꯆꯥꯕ ꯑꯃꯗꯤ ꯃꯒꯨꯟ ꯌꯥꯝꯅ ꯂꯩꯕ ꯑꯦꯛꯖꯤꯕꯤꯁꯟ ꯑꯃꯅꯤ꯫ ꯃꯁꯤꯅ ꯆꯣꯛꯊꯔꯕ ꯈꯨꯟꯅꯥꯏ ꯑꯁꯤ ꯈꯔꯗꯪ ꯑꯣꯏꯔꯕꯁꯨ ꯌꯥꯏꯐꯍꯟꯕꯗ ꯅꯠꯇꯅ ꯂꯝꯗꯝ ꯑꯁꯤꯒꯤ ꯃꯤꯌꯥꯝꯒꯤ ꯃꯔꯛꯇ ꯄꯥꯎ ꯐꯥꯎꯅꯅꯕ ꯍꯣꯠꯅꯕꯗ ꯃꯇꯦꯡ ꯑꯣꯏꯔꯒꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯑꯩꯈꯣꯏꯒꯤ ꯑꯥꯔꯇꯤꯁꯁꯤꯡꯒꯤ ꯋꯥꯈꯜꯂꯣꯟꯁꯤꯡꯁꯤ ꯗꯤꯐ꯭ꯔꯦꯟ ꯄ꯭ꯂꯦꯠꯐꯣꯝꯗ, ꯗꯤꯐ꯭ꯔꯦꯟ ꯑꯩꯈꯣꯏꯒꯤ ꯂꯦꯡꯒ꯭ꯋꯦꯖꯇ ꯃꯁꯤ ꯀꯝꯃꯨꯅꯤꯀꯦꯠ ꯇꯧꯕꯁꯤ ꯌꯥꯝ ꯏꯝꯄꯣꯔꯇꯦꯟ ꯑꯣꯏꯔꯦ, ꯍꯧꯖꯤꯛꯁꯦ ꯌꯥꯝ ꯗꯔꯀꯥꯔ ꯂꯩꯔꯦ ꯍꯥꯏꯇꯥꯔꯦ꯫ ꯑꯗꯨꯅ ꯀꯝꯃꯨꯅꯤꯀꯦꯁꯟꯁꯤ ꯈ꯭ꯋꯥꯏꯗꯒꯤ ꯑꯆꯧꯕ ꯑꯩꯈꯣꯏꯒꯤ ꯂꯝꯕꯤ ꯑꯃ ꯑꯣꯏꯔꯦ ꯍꯥꯏꯇꯥꯔꯦ, ꯕ꯭ꯔꯤꯖꯤꯡ ꯊꯣꯡ ꯑꯃ ꯑꯣꯏꯅ, ꯍꯥꯏꯗꯤ ꯄ꯭ꯔꯖꯥ ꯑꯃꯒ ꯄ꯭ꯔꯖꯥ ꯑꯃꯒ, ꯁꯦꯛꯁꯟ ꯑꯃ ꯁꯦꯛꯁꯟ ꯑꯃꯒ ꯐꯥꯎꯅꯅꯕꯁꯦ ꯑꯩꯈꯣꯏ ꯀꯝꯃꯨꯅꯤꯀꯦꯁꯟꯗ ꯑꯣꯏꯕꯅꯤꯅ, ꯑꯥꯔꯇꯤꯁꯁꯤꯡꯁꯤꯁꯨ ꯃꯥꯏ ꯃꯥꯒꯤ ꯋꯥꯈꯜꯂꯣꯟꯁꯤ ꯄꯨꯊꯣꯛꯑꯒ, ꯃꯥꯒꯤ ꯄꯦꯟꯇꯤꯡꯗꯅꯤ ꯈꯪꯗꯦ, ꯋꯨꯗ ꯋꯥꯔꯛꯇꯅꯤ ꯈꯪꯗꯦ, ꯑꯦꯅꯤ ꯀꯥꯏꯟ ꯑꯣꯐ ꯐꯣꯝ, ꯃꯥꯒꯤ ꯑꯥꯔꯠꯀꯤ ꯐꯣꯝ ꯑꯃꯗ ꯄꯨꯊꯣꯛꯑꯒ ꯃꯌꯥꯝ ꯑꯃꯒ ꯑꯃꯒ ꯏꯟꯇꯤꯒ꯭ꯔꯦꯁꯟ ꯑꯣꯏꯅ ꯋꯥꯔꯛ ꯇꯧꯃꯤꯟꯅꯕꯒꯤ ꯃꯁꯤ ꯇꯉꯥꯏ ꯐꯗꯕ ꯇꯥꯟꯖꯥ ꯑꯃ ꯂꯥꯛꯄꯁꯤꯗ ꯉꯁꯤꯒꯤ ꯑꯥꯔꯠ ꯑꯦꯛꯖꯤꯕꯤꯁꯟ ꯑꯥꯔꯠ ꯁꯣꯁꯥꯏꯇꯤ ꯃꯅꯤꯄꯨꯔꯅ ꯁꯤꯟꯕꯤꯔꯒ ꯇꯧꯔꯤꯕꯁꯤ ꯑꯩ ꯌꯥꯝꯅ ꯚꯦꯂꯨ, ꯌꯥꯝꯅ ꯃꯒꯨꯟ ꯂꯩ, ꯑꯃꯗꯤ ꯃꯁꯤꯅ ꯑꯆꯧꯕ ꯑꯩꯈꯣꯏꯗ ꯑꯩꯈꯣꯏꯒꯤ ꯑꯥꯏꯗꯦꯟꯇꯤꯇꯤ ꯇꯥꯛꯆꯕꯗ, ꯃꯩꯇꯩ ꯃꯅꯤꯄꯨꯔ ꯃꯆꯥꯁꯤꯡꯒꯤ ꯑꯥꯏꯗꯦꯟꯇꯤꯇꯤ ꯇꯥꯛꯆꯕꯗ, ꯑꯩꯈꯣꯏꯒꯤ ꯋꯥꯔꯕ ꯁꯣꯁꯥꯏꯇꯤꯁꯤꯗꯩꯁꯤꯗ ꯁꯤꯒꯨꯝꯕ ꯃꯈꯜꯒꯤ ꯑꯥꯔꯠ ꯐꯣꯝꯁꯤꯅꯁꯨ ꯑꯩꯈꯣꯏ ꯃꯁꯦꯟ ꯃꯤ ꯑꯃꯒ ꯃꯤ ꯑꯃꯒꯤ ꯅꯨꯡꯁꯤꯅꯍꯟꯕꯒꯤ ꯀꯝꯃꯨꯅꯤꯀꯦꯁꯟ ꯃꯌꯥꯝꯁꯤꯡꯁꯦ ꯑꯃꯨꯛ ꯍꯟꯅ ꯔꯤꯌꯨꯅꯤꯌꯟ ꯑꯃ, ꯔꯤꯖꯣꯏꯟ ꯑꯃ ꯇꯧꯔꯒ ꯃꯤ ꯑꯃꯒꯤ ꯃꯒꯨꯟꯁꯦ ꯈꯪꯅꯔꯛꯀꯅꯤ ꯍꯥꯏꯕꯒꯤ ꯊꯥꯖꯕ ꯆꯥꯎꯅ ꯊꯝꯖꯩ꯫ ꯑꯗꯨꯅ ꯃꯊꯪꯗꯁꯨ ꯁꯤꯒꯨꯝꯕ ꯑꯥꯔꯠ ꯁꯣꯁꯥꯏꯇꯤ ꯃꯅꯤꯄꯨꯔꯅ ꯁꯤꯟꯕꯤꯔꯤꯕ ꯁꯤꯒꯨꯝꯕ ꯑꯦꯛꯖꯤꯕꯤꯁꯟꯁꯦ ꯈꯔ ꯆꯥꯎꯕ ꯃꯑꯣꯡꯗ ꯇꯧꯕ ꯉꯝꯕ ꯑꯣꯏꯁꯅꯨ ꯍꯥꯏꯔꯒ ꯑꯩ ꯊꯝꯖꯒꯦ꯫ ꯑꯦꯛꯖꯤꯕꯤꯁꯟ ꯍꯧꯗꯣꯛꯄꯒꯤ ꯊꯧꯔꯝ ꯑꯗꯨꯒ ꯃꯔꯤ ꯂꯩꯅꯅ ꯑꯥꯔꯠ ꯁꯣꯁꯥꯏꯇꯤ ꯃꯅꯤꯄꯨꯔꯒꯤ ꯄ꯭ꯔꯦꯁꯤꯗꯦꯟꯠ KSH ꯖꯨꯒꯤꯟꯗ꯭ꯔꯣꯅ ꯄꯥꯎꯃꯤꯁꯤꯡꯗ ꯍꯥꯏ, ꯃꯃꯥꯡꯊꯛꯇ ꯄꯥꯡꯊꯣꯛꯈꯤꯕ ꯑꯦꯅꯨꯋꯦꯜ ꯑꯥꯔꯠꯁ ꯑꯦꯛꯖꯤꯕꯤꯁꯟꯁꯤꯡꯒ ꯌꯦꯡꯅꯕꯗ ꯆꯍꯤ ꯑꯁꯤꯒꯤ ꯑꯣꯏꯅꯗꯤ ꯑꯥꯔꯠ ꯋꯥꯔꯛ ꯊꯥꯖꯤꯜꯂꯛꯄꯒꯤ ꯆꯥꯡ ꯑꯁꯤ ꯌꯥꯝꯅ ꯅꯦꯝꯃꯤ꯫ ꯃꯁꯤ ꯑꯥꯔꯠꯁ ꯁꯣꯁꯥꯏꯇꯤ ꯃꯅꯤꯄꯨꯔꯅ ꯑꯀꯛꯅꯕ ꯃꯇꯝ ꯈꯔꯗꯒꯤ ꯃꯅꯨꯡꯗ ꯂꯥꯏ ꯊꯥꯖꯤꯜꯂꯛꯅꯕ ꯈꯪꯍꯟꯈꯤꯕ ꯑꯗꯨꯅ ꯑꯣꯏꯒꯅꯤ꯫ ꯂꯥꯏ ꯃꯁꯤꯡ ꯌꯥꯝꯖꯗ꯭ꯔꯕꯁꯨ ꯑꯦꯛꯖꯤꯕꯤꯁꯟ ꯑꯁꯤꯗ ꯃꯒꯨꯟ ꯂꯩꯕ ꯑꯥꯔꯠ ꯋꯥꯔꯛꯁꯤꯡ ꯎꯠꯄ ꯉꯝꯕ ꯑꯁꯤꯒꯤꯗꯃꯛꯇꯤ ꯅꯨꯡꯉꯥꯏꯕ ꯐꯥꯎꯏ ꯍꯥꯏꯅ ꯃꯍꯥꯛꯅ ꯐꯣꯡꯗꯣꯛꯈꯤ꯫ ꯆꯍꯤ 30ꯔꯣꯝꯒꯤ ꯃꯃꯥꯡꯒ ꯌꯦꯡꯅꯕꯗ ꯉꯁꯤꯒꯤ ꯑꯥꯔꯇꯤꯁꯁꯤꯡꯅ ꯑꯥꯔꯠꯀꯤ ꯊꯕꯛ ꯇꯧꯕꯒꯤ ꯆꯥꯡ ꯑꯗꯨꯛꯀꯤ ꯃꯇꯤꯛ ꯍꯟꯊꯈ꯭ꯔꯤꯕ ꯑꯁꯤ ꯂꯥꯏꯕꯛ ꯊꯤꯕꯅꯤ꯫ ꯚꯤꯖꯨꯋꯦꯜ ꯑꯥꯔꯠꯁꯀꯤ ꯃꯍꯩꯔꯣꯏꯁꯤꯡꯅ ꯃꯍꯩ ꯃꯁꯤꯡ ꯇꯝꯕ ꯂꯣꯏꯔꯕ ꯃꯇꯨꯡ ꯔꯤꯁꯔꯆꯇ ꯃꯥꯏ ꯑꯣꯟꯁꯤꯟꯈꯤꯕꯗꯒꯤ ꯑꯥꯔꯠ ꯋꯥꯔꯛꯇ ꯈꯨꯠ ꯊꯥꯕꯒꯤ ꯆꯥꯡ ꯑꯁꯤ ꯍꯟꯊꯔꯛꯄꯅꯤ꯫ ꯃꯔꯝ ꯑꯗꯨꯅ ꯚꯤꯖꯨꯋꯦꯜ ꯑꯥꯔꯇꯤꯁꯁꯤꯡ ꯑꯃꯗꯤ ꯚꯤꯖꯨꯋꯦꯜ ꯑꯥꯔꯠꯀꯤ ꯔꯤꯁꯔꯆ ꯁ꯭ꯀꯣꯂꯔꯁꯤꯡꯅ ꯑꯥꯔꯠ ꯋꯥꯔꯛꯇ ꯈꯨꯠ ꯊꯥꯗꯨꯅ ꯃꯤꯌꯥꯝꯗ ꯃꯃꯤꯠ ꯃꯃꯥꯏ ꯑꯣꯏꯒꯗꯕ ꯑꯃꯗꯤ ꯂꯝꯗꯝ ꯑꯁꯤꯒꯤ ꯁꯤꯡꯊꯥꯅꯤꯡꯉꯥꯏ ꯑꯣꯏꯕ ꯄꯨꯀꯩ ꯑꯣꯏꯍꯧꯒꯗꯕ ꯑꯥꯔꯠ ꯋꯥꯔꯛꯁꯤꯡ ꯄꯨꯊꯣꯛꯅꯕ ꯍꯣꯠꯅꯃꯤꯟꯅꯁꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯑꯩꯈꯣꯏꯒꯤ ꯃꯅꯤꯄꯨꯔꯗ ꯍꯧꯖꯤꯛ ꯃꯃꯥꯡꯒꯤꯗ ꯂꯥꯁ 30 ꯌꯔꯁꯀꯤ ꯃꯃꯥꯡꯗ ꯂꯩꯔꯝꯕ ꯑꯩꯈꯣꯏ ꯑꯥꯔꯇꯤꯁꯁꯤꯡꯁꯤ ꯊꯕꯛ ꯁꯨꯕꯒꯤ ꯆꯥꯡ, ꯑꯥꯔꯠ ꯋꯥꯔꯛꯀꯤ ꯊꯕꯛꯁꯤ ꯌꯥꯝ ꯀꯟꯅ ꯁꯨꯕꯤꯔꯝꯃꯤ꯫ ꯑꯗꯣ ꯍꯧꯖꯤꯛꯇꯤ ꯑꯥꯔꯠ ꯋꯥꯔꯛ ꯁꯨꯕꯁꯤ ꯈꯔ ꯃꯈꯩꯗꯤ ꯍꯟꯊꯔꯕ꯭ꯔꯥ ꯍꯥꯏꯅ ꯑꯩꯒꯤ ꯄꯨꯛꯅꯤꯡꯗ ꯐꯥꯎꯖꯕ꯫ ꯃꯔꯝꯗꯤ ꯀꯔꯤꯒꯤꯅꯣꯗ, ꯊꯥꯒꯠꯂꯛꯇꯕ ꯂꯥꯏꯁꯤꯅ ꯃꯔꯝ ꯑꯣꯏꯔꯒ꯫ ꯃꯃꯥꯡꯉꯩꯗꯗꯤ ꯑꯩꯈꯣꯏꯅ ꯑꯦꯛꯖꯤꯕꯤꯁꯟ ꯑꯃ, ꯑꯦꯅꯨꯋꯦꯜ ꯑꯦꯛꯖꯤꯕꯤꯁꯟ ꯇꯧꯅꯤ ꯍꯥꯏꯔꯗꯤ ꯂꯥꯏꯁꯤ ꯃꯌꯥꯝ ꯂꯣꯏꯅ ꯍꯦꯛꯇ ꯑꯉꯝꯕꯈꯩ ꯂꯥꯛꯑꯒ ꯊꯥꯒꯠꯅꯕ ꯍꯣꯠꯅꯔꯝꯃꯦ꯫ ꯑꯗꯣ ꯍꯧꯖꯤꯛꯇꯤ ꯊꯥꯒꯠꯄꯒꯤ ꯆꯥꯡꯁꯤ ꯌꯥꯝꯅ ꯍꯟꯊꯔꯛꯄ꯫ ꯃꯁꯤꯅ ꯇꯥꯛꯄꯗꯤ ꯑꯩꯈꯣꯏ ꯊꯕꯛ ꯁꯨꯕꯒꯤ ꯆꯥꯡꯁꯤ ꯍꯟꯊꯔꯛꯑꯦꯅ ꯂꯧꯕ꯫ ꯑꯗꯨ ꯃꯔꯨ ꯍꯟꯊꯔꯛꯄꯒꯤ ꯃꯔꯝꯁꯨ ꯑꯃ ꯂꯩ꯫ ꯀꯔꯤꯅꯣ ꯍꯥꯏꯕꯗ ꯑꯩꯈꯣꯏꯒꯤ ꯍꯧꯖꯤꯛꯁꯤ ꯑꯩꯈꯣꯏꯒꯤ ꯚꯤꯖꯨꯋꯦꯜ ꯑꯥꯔꯠ ꯇꯝꯃꯤꯕ ꯑꯉꯥꯡꯁꯤꯡ, ꯁꯥꯇ꯭ꯔꯁꯤꯡꯁꯦ ꯀꯔꯤꯅꯣ ꯍꯥꯏꯕꯗ ꯃꯣꯏꯁꯤ ꯉꯁꯥꯏꯒꯤ ꯂꯥꯏꯔꯤꯛ ꯇꯝꯕꯗꯨꯒꯤ ꯃꯊꯛꯇ ꯃꯣꯏꯅ ꯇꯝꯕꯁꯤ ꯂꯣꯏꯔꯒ ꯑꯩꯈꯣꯏꯅ ꯑꯥꯔꯠ ꯋꯥꯔꯛꯁꯤꯗ ꯌꯥꯝ ꯀꯟꯅ ꯆꯪꯉꯛꯀꯗ꯭ꯔꯥ ꯍꯥꯏꯅ ꯈꯜꯂꯝꯕꯅꯦ꯫ ꯑꯗꯨ ꯆꯪꯉꯛꯄꯒꯤ ꯃꯍꯨꯠꯇ ꯍꯧꯖꯤꯛ ꯃꯣꯏꯅ ꯑꯩꯈꯣꯏꯒꯤ PhD ꯔꯣꯝꯗ ꯇꯧꯔꯒ ꯔꯤꯁꯔꯁ ꯋꯥꯔꯛ ꯂꯣꯝꯗ ꯑꯌꯥꯝꯕ ꯆꯪꯁꯤꯜꯂꯒ PhD ꯑꯃ ꯑꯣꯏꯅꯅꯕ, PhD ꯇꯧꯅꯅꯕ ꯂꯣꯝꯗ ꯑꯌꯥꯝꯕ ꯆꯪꯁꯤꯟꯈꯤꯕꯁꯤꯅ ꯑꯥꯔꯠ ꯋꯥꯔꯛ ꯁꯨꯕꯒꯤ ꯊꯕꯛꯁꯦ ꯍꯟꯊꯔꯛꯄ꯫ ꯗꯤꯁꯇ꯭ꯔꯤꯛ ꯍꯣꯁꯄꯤꯇꯥꯜ ꯕꯤꯁꯅꯨꯄꯨꯔ ꯑꯁꯤ ꯐꯃꯨꯡ 200 ꯂꯩꯕ ꯍꯣꯁꯄꯤꯇꯥꯜ ꯑꯃꯒꯤ ꯊꯥꯛꯇ ꯑꯣꯟꯈꯠꯅꯕ ꯃꯔꯤ ꯂꯩꯅꯕꯁꯤꯡꯅ ꯑꯌꯥꯕ ꯄꯤꯔꯛꯄꯒꯤꯗꯃꯛ ꯗꯤꯁꯇ꯭ꯔꯤꯛ ꯍꯣꯁꯄꯤꯇꯥꯜ ꯃꯦꯅꯦꯖꯃꯦꯟꯠ ꯀꯃꯤꯇꯤ ꯕꯤꯁꯅꯨꯄꯨꯔꯒꯤ ꯃꯦꯝꯕꯔ M ꯕꯤꯜꯀꯤꯅ ꯊꯥꯒꯠꯄ ꯐꯣꯡꯗꯣꯔꯛꯂꯤ꯫ ꯍꯤꯔꯝ ꯑꯁꯤꯒ ꯃꯔꯤ ꯂꯩꯅꯅ chief medical officer Bishnupur doctor L ꯔꯥꯏꯆꯟꯗ꯭ꯔ, medical superintendent district hospital Bishnupur doctor Kh ꯁꯇ꯭ꯌꯕꯂꯥ, district hospital management committee ꯕꯤꯁꯅꯨꯄꯨꯔꯒꯤ member ꯅꯦꯄ꯭ꯔꯝ ꯕꯤꯃꯣꯂꯥ ꯌꯥꯎꯅ ꯉꯁꯤ ꯍꯣꯁꯄꯤꯇꯥꯜ ꯑꯁꯤꯗ ꯄꯥꯡꯊꯣꯛꯈꯤꯕ ꯄꯥꯎꯒꯤ ꯃꯤꯐꯝ ꯑꯃꯗ M ꯕꯤꯜꯀꯤꯅ ꯍꯥꯏ, ꯍꯣꯁꯄꯤꯇꯥꯜ ꯑꯁꯤ ꯍꯤꯔꯝ ꯈꯨꯗꯤꯡꯃꯛꯇ ꯑꯋꯥꯠꯄꯅ ꯄꯤꯛ ꯊꯜꯂꯝꯕꯅꯤ꯫ ꯃꯔꯨꯑꯣꯏꯅ ꯁ꯭ꯄꯦꯁꯤꯌꯦꯂꯤꯁ ꯗꯣꯛꯇꯔꯁꯤꯡ ꯂꯩꯇꯕ, ꯏꯟꯐ꯭ꯔꯥꯁ꯭ꯇ꯭ꯔꯛꯆꯔ ꯃꯇꯤꯛ ꯆꯥꯗꯕ ꯑꯃꯗꯤ ꯃꯦꯟꯄꯥꯋꯔ ꯋꯥꯠꯄꯒꯤ ꯈꯨꯗꯣꯡꯆꯥꯗꯕ ꯀꯌꯥ ꯑꯃ ꯃꯥꯌꯣꯛꯅꯗꯨꯅ ꯂꯥꯛꯈꯤꯕꯅꯤ꯫ ꯑꯗꯨꯕꯨ ꯕꯤꯁꯅꯨꯄꯨꯔ ACꯒꯤ MLA ꯒꯣꯕꯤꯟꯗꯥꯁ ꯀꯣꯟꯊꯧꯖꯝꯒꯤ ꯃꯇꯦꯡꯒ ꯂꯣꯏꯅꯅ CMO Bishnupur, district hospital ꯑꯁꯤꯒꯤ MS ꯑꯃꯗꯤ ꯍꯣꯁꯄꯤꯇꯥꯜ ꯑꯁꯤꯒꯤ ꯃꯦꯅꯦꯖꯃꯦꯟꯠ ꯀꯃꯤꯇꯤꯅ ꯀꯟꯅ ꯍꯣꯠꯅꯕꯗꯒꯤ ꯍꯧꯖꯤꯛꯇꯤ ꯍꯣꯁꯄꯤꯇꯥꯜ ꯑꯁꯤ ꯅꯤꯡꯊꯤꯅ ꯆꯂꯥꯏꯕ ꯉꯝꯂꯦ꯫ ꯍꯣꯁꯄꯤꯇꯥꯜ ꯑꯁꯤ ꯐꯃꯨꯡ 50 ꯈꯛꯇ ꯂꯩꯔꯝꯕ ꯃꯔꯝꯅ ꯑꯍꯦꯟꯕ ꯃꯦꯟꯄꯥꯋꯔ ꯄꯤꯕꯤꯔꯛꯅꯕ ꯍꯥꯏꯔꯕꯁꯨ ꯄꯤꯕꯤꯔꯛꯎ ꯍꯥꯏꯕ ꯌꯥꯗꯅ ꯂꯩꯔꯝꯕꯅꯤ꯫ ꯑꯗꯨꯕꯨ MLAꯒꯤ ꯃꯇꯦꯡꯒ ꯂꯣꯏꯅꯅ ꯂꯩꯉꯥꯛꯀꯤ ꯃꯔꯤ ꯂꯩꯅꯕꯁꯤꯡꯗ ꯀꯟꯅ ꯇꯛꯅꯕꯗꯒꯤ ꯊꯥ ꯑꯁꯤꯒꯤ 1ꯗ ꯐꯃꯨꯡ 50 ꯂꯩꯔꯝꯕ ꯍꯣꯁꯄꯤꯇꯥꯜ ꯑꯁꯤ ꯐꯃꯨꯡ 200ꯗ ꯍꯦꯟꯒꯠꯅꯕ ꯑꯌꯥꯕ ꯄꯤꯔꯛꯂꯦ꯫ ꯃꯁꯤꯒꯤꯗꯃꯛ ꯃꯔꯤ ꯂꯩꯅꯕꯁꯤꯡꯁꯨ ꯊꯥꯒꯠꯂꯤ ꯍꯥꯏꯅ ꯃꯍꯥꯛꯅ ꯃꯈꯥ ꯇꯥꯈꯤ꯫ ꯌꯥꯝꯅ ꯁꯦꯔꯤꯌꯁ ꯑꯣꯏꯕ ꯑꯅꯥꯕ ꯂꯥꯌꯦꯡꯅꯕ ꯑꯩꯈꯣꯏꯅ ICU ꯕꯦꯗ 10 ꯂꯩꯕ ꯑꯩꯈꯣꯏ ꯏꯟꯇꯦꯟꯁꯤꯚ ꯀꯦꯌꯔ ꯌꯨꯅꯤꯠ ꯑꯅ ꯑꯩꯈꯣꯏꯒꯤ with oxygen facilities ICU unit ꯑꯃꯁꯨ ꯍꯥꯡꯖꯔꯦ꯫ ꯑꯩꯈꯣꯏꯒꯤ ꯗꯤꯁꯇ꯭ꯔꯤꯛ ꯍꯣꯁꯄꯤꯇꯥꯜ ꯑꯩꯈꯣꯏꯅ ꯀꯟꯅ ꯍꯣꯠꯅꯖꯔꯦ ꯍꯥꯏꯔꯒ ꯉꯁꯤꯗꯤ ꯑꯩꯈꯣꯏꯒꯤ ꯕꯤꯁꯅꯨꯄꯨꯔ ꯗꯤꯁꯇ꯭ꯔꯤꯛ ꯍꯣꯁꯄꯤꯇꯥꯜꯁꯤ ꯐꯃꯨꯡ 50ꯗꯒꯤ ꯐꯃꯨꯡ 200ꯗ ꯄ꯭ꯂꯥꯅꯤꯡ ꯗꯤꯄꯥꯔꯠꯃꯦꯟꯅ ꯑꯞꯒ꯭ꯔꯦꯗ ꯇꯧꯕꯗ ꯑꯌꯥꯕ ꯗꯤꯁꯦꯝꯕꯔꯒꯤ ꯇꯥꯡ 1ꯗꯒꯤ ꯑꯣꯔꯗꯔ ꯊꯣꯛꯄꯤꯔꯦ꯫ ꯑꯗꯨꯅ ꯃꯁꯤ ꯐꯪꯅꯕ ꯍꯣꯠꯅꯕꯗ ꯑꯩꯈꯣꯏꯒꯤ ꯃꯇꯦꯡ ꯄꯥꯡꯈꯤꯕ ꯃꯦꯗꯤꯀꯦꯜ ꯗꯥꯏꯔꯦꯛꯇꯣꯔꯦꯠ, ꯄ꯭ꯂꯥꯅꯤꯡ ꯗꯤꯄꯥꯔꯠꯃꯦꯟ, ꯒꯚꯔꯟꯃꯦꯟꯠꯀꯤ ꯃꯔꯤ ꯂꯩꯅꯕ ꯑꯩꯈꯣꯏꯒꯤ ꯁ꯭ꯇꯥꯐꯁꯤꯡ ꯄꯨꯂꯞ ꯂꯣꯏꯅ ꯂꯣꯏꯅꯅ ꯕꯤꯁꯦꯟꯄꯨꯔꯗ ꯑꯩꯈꯣꯏꯒꯤ ꯂꯩꯔꯤꯕ ꯕꯤꯁꯅꯨꯄꯨꯔ ꯑꯀꯣꯏꯕ ꯑꯄꯨꯟꯕ ꯂꯨꯞ, ꯕꯥꯜ, ꯑꯗꯒꯤ ꯂꯅꯥꯏ ꯄꯨꯛꯆꯦꯜ ꯆꯥꯎꯔꯕ ꯃꯤꯑꯣꯏꯁꯤꯡ ꯑꯃꯗꯤ ꯑꯇꯣꯞꯄ COꯁꯤꯡ ꯐꯃꯨꯡ 200ꯗ ꯑꯞꯒ꯭ꯔꯦꯗꯦꯁꯟ ꯇꯧꯅꯕꯗ ꯃꯇꯦꯡ ꯄꯥꯡꯕꯤꯕ ꯈ꯭ꯋꯥꯏ ꯈꯤꯕꯤꯛꯄꯨ hospital management committee, chief medical officer, medical ꯁꯨꯄꯔꯤꯟꯇꯦꯟꯗꯦꯟꯠꯀꯤ ꯃꯥꯏꯀꯩꯗꯒꯤ ꯑꯩꯈꯣꯏꯅ ꯊꯥꯒꯠꯄ, ꯅꯨꯡꯉꯥꯏꯕ, ꯍꯔꯥꯎꯕ ꯐꯣꯡꯗꯣꯛꯆꯔꯤ꯫ ꯃꯅꯤꯄꯨꯔꯒꯤ ꯆꯥꯛꯍꯥꯎ ꯑꯁꯤ ꯁꯨꯄꯔ ꯐꯨꯗ ꯑꯃ ꯑꯣꯏꯅ ꯃꯥꯂꯦꯝꯗ ꯁꯛ ꯈꯪꯗꯨꯅ ꯅꯦꯁꯅꯦꯜ ꯑꯃꯁꯨꯡ ꯏꯟꯇꯔꯅꯦꯁꯅꯦꯜꯒꯤ ꯃꯥꯔꯀꯦꯠꯇ ꯗꯤꯃꯥꯟ ꯇꯧꯕꯒꯤ ꯆꯥꯡ ꯀꯥ ꯍꯦꯟꯅ ꯍꯦꯟꯒꯠꯂꯛꯂꯕꯁꯨ, ꯏꯟꯐ꯭ꯔꯥꯁ꯭ꯇ꯭ꯔꯛꯆꯔꯒꯤ ꯑꯋꯥꯠꯄ ꯂꯩꯕꯅ ꯗꯤꯃꯥꯟꯁꯤꯡ ꯑꯗꯨ ꯄꯤꯕ ꯉꯝꯗꯅ ꯂꯩꯔꯤ꯫ ꯃꯅꯤꯄꯨꯔꯒꯤ ꯆꯥꯛꯍꯥꯎ ꯑꯁꯤ ꯃꯁꯥꯒꯤ ꯇꯣꯞ ꯇꯣꯞꯄ ꯃꯅꯝ, ꯃꯆꯨ ꯑꯃꯗꯤ ꯍꯛꯆꯥꯡꯗ ꯃꯆꯤ ꯑꯣꯏꯕ ꯄꯣꯠꯂꯝ ꯀꯌꯥ ꯌꯥꯎꯕꯅ ꯃꯅꯤꯄꯨꯔꯗ ꯆꯍꯤ ꯆꯥ ꯀꯌꯥꯒꯤ ꯃꯃꯥꯡꯗꯒꯤ ꯊꯥꯗꯨꯅ ꯂꯥꯛꯂꯤ꯫ ꯂꯝꯗꯝ ꯑꯁꯤꯗꯗꯤ ꯆꯥꯛꯍꯥꯎ ꯍꯥꯏꯔꯤꯕ ꯆꯦꯡ ꯃꯈꯜ ꯑꯁꯤ ꯅꯤꯡꯊꯧꯔꯦꯜꯁꯤꯡꯒꯤ ꯆꯤꯟꯖꯥꯛꯅꯤ ꯍꯥꯏꯅ ꯈꯟꯅꯔꯝꯕꯗ ꯅꯠꯇꯅ, ꯂꯝꯗꯝ ꯑꯁꯤꯗ ꯄꯥꯡꯊꯣꯛꯄ ꯊꯧꯗꯣꯛ ꯋꯥꯊꯣꯛ ꯑꯃꯗꯤ ꯀꯨꯝꯍꯩꯁꯤꯡꯗ ꯆꯦꯡ ꯃꯈꯜ ꯑꯁꯤ ꯑꯈꯟꯅꯅ ꯁꯤꯖꯤꯟꯅꯩ꯫ ꯆꯍꯤ ꯈꯔꯒꯤ ꯃꯃꯥꯡꯗ ꯆꯥꯛꯍꯥꯎꯒꯤ ꯃꯒꯨꯟ ꯑꯁꯤ ꯃꯅꯤꯄꯨꯔꯒꯤ ꯋꯥꯡꯃꯗ ꯈꯪꯅꯔꯝꯗ꯭ꯔꯕꯁꯨ, ꯍꯧꯖꯤꯛꯇꯤ ꯃꯤꯌꯥꯝꯅ ꯄꯥꯛꯇꯛꯅꯅ ꯈꯪꯅꯔꯛꯄꯗꯒꯤ ꯁ꯭ꯇꯦꯠ ꯑꯁꯤꯒꯤ ꯋꯥꯡꯃꯗ ꯑꯦꯛꯁꯄꯣꯔꯠ ꯇꯧꯕ ꯍꯧꯈ꯭ꯔꯕꯅꯤ꯫ ꯍꯤꯔꯝ ꯑꯁꯤꯒꯤ ꯃꯇꯥꯡꯗ ꯏꯟꯗꯤꯌꯥ ꯇꯨꯗꯦ NEꯒꯤ ꯔꯤꯄꯣꯔꯠ ꯑꯃꯗ ꯆꯥꯛꯍꯥꯎ ꯄꯣꯏꯔꯩꯇꯣꯟ ꯑꯣꯔꯒꯥꯅꯤꯛ ꯄ꯭ꯔꯗ꯭ꯌꯨꯁꯔ ꯀꯝꯄꯦꯅꯤ ꯂꯤꯃꯤꯇꯦꯗꯀꯤ ꯆꯦꯌꯔꯃꯦꯟ ꯆꯣꯡꯊꯥꯝ ꯁꯥꯟꯇꯅ ꯍꯥꯏ, ꯀꯝꯄꯦꯅꯤ ꯑꯁꯤ ꯀꯨꯝꯖꯥ 2016ꯇꯒꯤ Ministry of Agriculture and Farmers Welfareꯒꯤ Mission Organic Value Chain Development for North Eastern Region schemeꯒꯤ ꯃꯈꯥꯗ ꯆꯂꯥꯏꯗꯨꯅ ꯂꯥꯛꯈꯤꯕꯅꯤ꯫ ꯆꯥꯛꯍꯥꯎꯒꯤ ꯃꯇꯥꯡꯗ ꯃꯃꯨꯠ ꯇꯥꯅ ꯈꯪꯅꯗꯕꯅ ꯀꯝꯄꯦꯅꯤ ꯑꯁꯤ ꯍꯧꯔꯛꯄꯗ ꯆꯥꯎꯅ ꯃꯥꯡꯈꯤ, ꯑꯗꯨꯕꯨ ꯀꯟꯅ ꯍꯣꯠꯅꯕꯗꯒꯤ ꯑꯃꯗꯤ ꯈꯥꯡꯕ ꯀꯟꯃꯟꯕꯗꯒꯤ ꯀꯝꯄꯦꯅꯤ ꯑꯁꯤ ꯅꯤꯡꯊꯤꯅ ꯆꯂꯥꯏꯕ ꯉꯝꯈꯤꯕꯅꯤ꯫ ꯃꯅꯤꯄꯨꯔꯒꯤ ꯋꯥꯡꯃꯗ ꯆꯥꯛꯍꯥꯎ ꯊꯥꯗꯣꯛꯄ ꯑꯁꯤꯅ ꯂꯝꯗꯝ ꯑꯁꯤꯒꯤ ꯂꯧꯃꯤꯁꯤꯡꯗ ꯆꯥꯎꯅ ꯀꯥꯟꯅꯕ ꯑꯃ ꯐꯪꯍꯜꯂꯤ꯫ ꯑꯗꯨꯝ ꯑꯣꯏꯅꯃꯛ, ꯃꯇꯝꯒ ꯆꯨꯅꯕ ꯔꯥꯏꯁ ꯃꯤꯜ ꯃꯔꯥꯡ ꯀꯥꯏꯅ ꯂꯩꯇꯕꯅ ꯈꯨꯗꯣꯡꯆꯥꯗꯕ ꯀꯌꯥ ꯑꯃꯗꯤ ꯃꯥꯌꯣꯛꯅꯔꯤ꯫ ꯀꯝꯄꯦꯅꯤ ꯑꯁꯤꯅ ꯏꯝꯐꯥꯜ ꯋꯦꯁ ꯗꯤꯁꯇ꯭ꯔꯤꯛꯀꯤ ꯂꯝ ꯍꯦꯛꯇꯔ 300ꯗꯒꯤ 500 ꯐꯥꯎꯕ ꯆꯥꯛꯍꯥꯎ ꯊꯥꯗꯨꯅ ꯄꯥꯛꯇꯛꯅꯅ ꯄꯨꯊꯣꯛꯅꯕ ꯍꯣꯠꯅꯔꯤ꯫ ꯍꯧꯈꯤꯕ ꯆꯍꯤ ꯈꯔ ꯑꯁꯤꯗ ꯆꯥꯛꯍꯥꯎꯒꯤ ꯗꯤꯃꯥꯟ ꯑꯁꯤ ꯀꯥ ꯍꯦꯟꯅ ꯍꯦꯟꯒꯠꯂꯛꯄꯗꯒꯤ ꯂꯧꯃꯤꯁꯤꯡꯗ ꯈꯔ ꯃꯈꯩꯗꯤ ꯀꯥꯟꯅꯕ ꯐꯪꯍꯟꯕ ꯉꯝꯂꯦ꯫ ꯀꯝꯄꯦꯅꯤ ꯑꯁꯤꯅ ꯆꯥꯛꯍꯥꯎ ꯄꯨꯊꯣꯛꯄ ꯑꯇꯩ ꯐꯥꯔꯃꯔ ꯄ꯭ꯔꯗ꯭ꯌꯨꯁꯔ ꯀꯝꯄꯦꯅꯤꯁꯤꯡꯗꯒꯤꯁꯨ ꯂꯩꯔꯒ ꯑꯦꯛꯁꯄꯣꯔꯠ ꯇꯧꯕꯒꯤ ꯊꯕꯛ ꯆꯠꯊꯔꯤ꯫ ꯍꯧꯖꯤꯛꯀꯤ ꯑꯣꯏꯅ ꯑꯁꯤꯒꯨꯝꯕ ꯐꯥꯔꯃꯔ ꯄ꯭ꯔꯗ꯭ꯌꯨꯁꯔ ꯀꯝꯄꯦꯅꯤ ꯅꯤꯄꯥꯟ ꯔꯣꯝꯗꯒꯤ ꯀꯝꯄꯦꯅꯤ ꯑꯁꯤꯅ ꯆꯥꯛꯍꯥꯎ ꯂꯩꯔꯤ꯫ ꯅꯥꯀꯜ ꯑꯃꯔꯣꯝꯗ ꯃꯄꯥꯟ ꯂꯝꯒꯤ ꯕꯥꯌꯔꯁꯤꯡ ꯑꯁꯤꯅ ꯆꯥꯛꯍꯥꯎ ꯂꯩꯕꯗ ꯆꯦꯡ ꯃꯇꯪ ꯐꯖꯕ, ꯆꯦꯡ ꯃꯥꯟꯅꯕ ꯑꯃꯗꯤ ꯑꯇꯦꯛ ꯑꯀꯥꯏ ꯌꯥꯎꯗꯕ ꯆꯦꯡ ꯈꯛꯇꯃꯛ ꯄꯥꯝꯃꯤ꯫ ꯑꯗꯨꯝ ꯑꯣꯏꯅꯃꯛ, ꯑꯗꯨꯒꯨꯝꯕ ꯆꯥꯛꯍꯥꯎ ꯑꯗꯨ ꯄꯨꯊꯣꯛꯅꯕ ꯍꯣꯠꯅꯕꯗ ꯃꯇꯝꯒ ꯆꯨꯅꯕ ꯔꯥꯏꯁ ꯃꯤꯜꯁꯤꯡ ꯂꯩꯇꯕꯅ ꯈꯨꯗꯣꯡꯆꯥꯗꯕ ꯀꯌꯥ ꯃꯥꯌꯣꯛꯅꯩ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯈ꯭ꯔꯤꯁꯃꯥꯁ ꯀꯨꯝꯍꯩꯒ ꯃꯔꯤ ꯂꯩꯅꯅ All Manipur Ethnical Socio Cultural Organisation, ꯑꯃꯦꯁꯀꯣꯅ ꯎꯈ꯭ꯔꯨꯜ, ꯁꯦꯅꯥꯄꯇꯤ ꯑꯃꯗꯤ ꯇꯦꯡꯅꯧꯄꯜ ꯗꯤꯁꯇ꯭ꯔꯤꯛꯀꯤ ꯇꯣꯉꯥꯟ ꯇꯣꯉꯥꯟꯕ ꯈꯨꯜꯗ ꯆꯠꯇꯨꯅ ꯁꯥꯟꯅ ꯈꯣꯠꯅꯕꯗ ꯆꯪꯕ ꯑꯃꯗꯤ ꯆꯥꯅ ꯊꯛꯅꯕ ꯄꯣꯠꯂꯝ ꯀꯌꯥ ꯈꯨꯗꯣꯜ ꯇꯝꯈ꯭ꯔꯦ꯫ ꯑꯃꯦꯁꯀꯣꯅ ꯈꯨꯗꯣꯜ ꯇꯝꯈꯤꯕ ꯈꯨꯜꯁꯤꯡ ꯑꯗꯨꯒꯤ ꯃꯅꯨꯡꯗ ꯍꯩꯅꯧꯈꯣꯡ ꯈꯨꯜ, ꯎꯔꯥꯟ ꯚꯤꯂꯦꯖ, ꯅꯨꯡꯀꯣꯠ ꯈꯨꯜ, ꯊꯥꯌꯣꯡ ꯈꯨꯜ, ꯇ꯭ꯌꯨꯁꯦꯟꯐꯥꯏ ꯈꯨꯜ, ꯇꯤ ꯇꯣꯝꯕꯤ ꯍꯥꯡꯄꯨ ꯚꯤꯂꯦꯖ, ꯃꯌꯣꯜꯐꯨꯡ ꯈꯨꯜ ꯑꯃꯗꯤ ꯂꯥꯏꯀꯣꯠ ꯚꯤꯂꯦꯖ ꯌꯥꯎꯔꯤ꯫ ꯊꯥ ꯑꯁꯤꯒꯤ 24ꯗ ꯂꯝꯊꯥꯈꯤꯕ ꯈꯨꯗꯣꯜ ꯇꯝꯕꯒꯤ ꯈꯣꯡꯆꯠ ꯑꯗꯨꯒꯤ ꯃꯇꯥꯡꯗ ꯑꯃꯦꯁꯀꯣꯒꯤ ꯄ꯭ꯔꯁꯤꯗꯦꯟꯠ ꯋꯥꯍꯦꯡꯕꯝ ꯆꯤꯡꯂꯦꯝꯕꯅ ꯍꯥꯏ, ꯑꯃꯦꯁꯀꯣꯅ ꯀꯨꯝꯖꯥ 1993ꯗꯒꯤ ꯍꯧꯗꯨꯅ ꯃꯅꯤꯄꯨꯔꯗ ꯈꯨꯟꯗꯥꯔꯤꯕ ꯇꯣꯉꯥꯟ ꯇꯣꯉꯥꯟꯕ ꯐꯨꯔꯨꯞꯁꯤꯡ ꯑꯃꯠꯇ ꯑꯣꯏꯅ ꯄꯨꯟꯁꯤꯟꯅꯕ ꯍꯣꯠꯅꯗꯨꯅ ꯂꯥꯛꯂꯤ꯫ ꯃꯁꯤꯒꯤ ꯃꯅꯨꯡ ꯆꯟꯅ ꯈ꯭ꯔꯤꯁꯇꯤꯌꯥꯟ ꯂꯥꯏꯅꯤꯡ ꯆꯠꯄꯁꯤꯡꯒꯤ ꯈ꯭ꯋꯥꯏꯗꯒꯤ ꯃꯔꯨꯑꯣꯏꯕ ꯀꯨꯝꯍꯩ ꯑꯃ ꯑꯣꯏꯔꯤꯕ ꯈ꯭ꯔꯤꯁꯃꯥꯁꯅ ꯂꯥꯛꯄꯗ ꯄꯨꯟꯅ ꯁꯔꯨꯛ ꯌꯥꯃꯤꯟꯅꯗꯨꯅ ꯑꯉꯝꯕ ꯈꯨꯗꯣꯜ ꯇꯝꯕꯒꯤ ꯊꯧꯔꯝ ꯑꯁꯤ ꯄꯥꯡꯊꯣꯛꯇꯨꯅ ꯂꯥꯛꯄꯅꯤ꯫ ꯆꯍꯤ ꯑꯁꯤꯒꯤ ꯑꯣꯏꯅꯁꯨ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯆꯠꯇꯨꯅ ꯊꯧꯔꯝ ꯑꯁꯤ ꯄꯥꯡꯊꯣꯛꯃꯤꯟꯅꯈꯤ꯫ ꯇꯪꯗꯨ ꯂꯩꯇꯥꯕ ꯂꯝꯗꯝ ꯑꯃ ꯑꯣꯏꯅꯕ ꯍꯣꯠꯅꯃꯤꯟꯅꯁꯤ ꯑꯃꯗꯤ ꯑꯩꯈꯣꯏ ꯈꯨꯗꯤꯡꯃꯛ ꯅꯨꯡꯁꯤ ꯆꯥꯟꯅꯅ ꯍꯤꯡꯃꯤꯟꯅꯁꯤ ꯍꯥꯏꯕ ꯋꯥꯈꯜꯂꯣꯟꯗ ꯇꯦꯡꯕꯥꯡ ꯈꯣꯡꯆꯠ ꯑꯁꯤ ꯆꯠꯄꯅꯤ꯫ ꯂꯝꯗꯝ ꯑꯁꯤꯒꯤ ꯑꯄꯨꯟꯕꯒꯤ ꯁꯛꯇꯝ ꯀꯟꯕꯗ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯈꯨꯗꯤꯡꯃꯛꯀꯤ ꯊꯧꯗꯥꯡ ꯌꯥꯝꯅ ꯆꯥꯎꯏ꯫ ꯌꯦꯜꯍꯧꯉꯩꯗꯒꯤ ꯂꯩꯔꯛꯈꯤꯕ ꯑꯄꯨꯟꯕꯒꯤ ꯁꯛꯇꯝ ꯑꯁꯤ ꯊꯨꯒꯥꯏꯅꯕ ꯍꯣꯠꯅꯔꯛꯂꯤꯕꯁꯤꯡ ꯑꯁꯤ ꯑꯩꯈꯣꯏ ꯄꯨꯟꯅ ꯊꯦꯡꯅꯃꯤꯟꯅꯕ ꯆꯪꯏ꯫ ꯃꯔꯝ ꯑꯗꯨꯅ ꯑꯄꯨꯟꯕ ꯃꯅꯤꯄꯨꯔ ꯑꯃꯒ ꯂꯣꯏꯅꯅ ꯃꯥꯟꯅꯕ ꯈꯨꯟꯅꯥꯏ ꯑꯃ ꯑꯣꯏꯍꯟꯕ ꯑꯩꯈꯣꯏ ꯄꯨꯟꯅ ꯍꯣꯠꯅꯃꯤꯟꯅꯁꯤ ꯍꯥꯏꯅ ꯃꯍꯥꯛꯅ ꯃꯈꯥ ꯇꯥꯈꯤ꯫ ꯃꯅꯤꯄꯨꯔꯗ ꯈꯨꯟꯗꯥꯃꯤꯟꯅꯔꯤꯕ ꯀꯝꯃ꯭ꯌꯨꯅꯤꯇꯤ ꯈꯨꯗꯤꯡꯃꯛꯀꯤ ꯏꯁꯥ ꯏꯁꯥꯒꯤ ꯀꯜꯆꯔꯦꯜ ꯑꯥꯏꯗꯦꯟꯇꯤꯇꯤꯁꯤꯡ ꯉꯥꯛꯅ ꯊꯝꯅꯅꯕ, ꯄ꯭ꯔꯤꯖꯥꯔꯚ ꯇꯧꯅꯕ, ꯀꯜꯆꯔꯕꯨ ꯄ꯭ꯔꯃꯣꯁꯟ ꯄꯤꯅꯅꯕꯒꯤꯗꯃꯛꯇ ꯁ꯭ꯇꯦꯠ ꯂꯦꯚꯦꯜꯒꯤ ꯊꯥꯛꯇ ꯑꯣꯔꯒꯅꯥꯏꯖ ꯇꯧꯖꯔꯤꯕ ꯇꯤꯝ ꯑꯃꯅꯤ꯫ ꯉꯁꯤꯒꯤ ꯇꯤꯝ ꯑꯁꯤꯅ ꯑꯩꯈꯣꯏꯒꯤ ꯂꯥꯛꯆꯔꯤꯕ ꯇꯤꯝꯁꯤꯡꯁꯤꯒꯤ ꯑꯩꯈꯣꯏꯒꯤ ꯏꯟꯇ꯭ꯔꯣꯗꯛꯁꯟ ꯃꯆꯥ ꯑꯃꯁꯨ ꯄꯤꯖꯒꯦ ꯃꯔꯛꯁꯤꯗ꯫ ꯏꯃꯣꯏꯅꯨ ꯑꯍꯣꯡ ꯑꯆꯥꯎꯕꯤ ꯏꯃꯥ ꯊꯧꯅꯤꯖꯕꯒꯤ ꯅꯨꯃꯤꯠ ꯋꯥꯛꯆꯤꯡꯒꯤ 12ꯅꯤ ꯄꯥꯟꯕ ꯅꯨꯃꯤꯠꯅ ꯂꯥꯛꯄꯗ South East Asia Cultural Organisation ꯁꯤꯀꯣꯅ ꯂꯝꯗꯝ ꯑꯁꯤ ꯆꯥꯍꯣꯡ ꯉꯥꯍꯣꯡꯕ ꯇꯪꯗꯨ ꯂꯩꯇꯥꯕ ꯂꯝꯗꯝ ꯑꯃ ꯑꯣꯏꯅꯕ ꯃꯤꯌꯥꯝ ꯍꯨꯞꯅ ꯊꯧꯅꯤꯕꯤꯌꯨ ꯍꯥꯏꯅ ꯄꯥꯎꯖꯦꯜꯂꯛꯂꯤ꯫ ꯁꯤꯀꯣꯒꯤ ꯖꯦꯅꯔꯦꯜ ꯁꯦꯀ꯭ꯔꯦꯇꯔꯤ ꯏꯔꯦꯡꯕꯝ ꯏꯟꯗ꯭ꯔꯖꯤꯠ ꯃꯤꯆꯩꯅ ꯊꯥꯗꯣꯔꯛꯄ ꯆꯦꯔꯣꯜ ꯑꯃꯅ ꯍꯥꯏ, ꯀꯪꯂꯩꯆꯥ ꯑꯩꯈꯣꯏꯒꯤ ꯏꯃꯣꯏꯅꯨ ꯏꯔꯥꯠ ꯊꯧꯅꯤ ꯊꯧꯔꯝ ꯑꯁꯤ ꯁꯣꯁꯤꯑꯣ ꯀꯜꯆꯔꯦꯜ ꯃꯤꯠꯌꯦꯡꯗ ꯌꯦꯡꯂꯕꯗꯤ ꯌꯥꯝꯅ ꯋꯥꯍꯟꯊꯣꯛ ꯂꯩꯕ ꯍꯛꯆꯤꯟꯅ ꯂꯧꯕ ꯌꯥꯕ ꯑꯃꯅꯤ꯫ ꯆꯍꯤꯆꯥ ꯀꯌꯥꯒꯤ ꯃꯃꯥꯡꯗꯒꯤ ꯃꯩꯇꯩ ꯈꯨꯟꯅꯥꯏꯗ ꯐꯨꯡꯒꯥ ꯂꯥꯏꯔꯨ ꯐꯝꯕꯤ ꯏꯃꯥ ꯃꯍꯥꯛ ꯑꯁꯤ ꯆꯦꯠꯅ ꯅꯤꯡꯖꯔꯛꯏ꯫ ꯃꯔꯝ ꯑꯗꯨꯅ ꯃꯥꯂꯦꯝꯒꯤ ꯇꯣꯉꯥꯟ ꯇꯣꯉꯥꯟꯕ ꯃꯐꯝꯗ ꯂꯩꯔꯤꯕ ꯀꯪꯂꯩꯆꯥꯁꯤꯡꯅ ꯅꯨꯃꯤꯠ ꯑꯁꯤꯗ ꯃꯩꯔꯥ ꯀꯠꯇꯨꯅ ꯆꯥꯍꯣꯡ ꯉꯥꯍꯣꯡꯕ ꯇꯪꯗꯨ ꯂꯩꯇꯥꯕ ꯑꯣꯏꯅꯕ ꯊꯧꯅꯤꯕꯤꯌꯨ꯫ ꯀꯥ ꯍꯦꯟꯕ ꯑꯃꯗꯤ ꯅꯠꯇꯕ ꯊꯕꯛ ꯊꯧꯔꯝꯁꯤꯡ ꯇꯧꯔꯣꯏꯁꯤ ꯍꯥꯏꯕ ꯋꯥꯐꯝꯁꯨ ꯆꯦꯔꯣꯜ ꯑꯁꯤꯅ ꯃꯈꯥ ꯇꯥꯔꯤ꯫ ꯅꯥꯒꯥꯃꯄꯥꯜ ꯂꯥꯏꯅꯤꯡꯊꯧ ꯏꯁꯤꯡ ꯆꯥꯏꯕꯒꯤ ꯃꯥꯌꯣꯛꯅꯕꯗ ꯂꯩꯉꯥꯛꯅ ꯔꯣꯇꯔꯤ ꯀꯥꯔ ꯄꯥꯔꯀꯤꯡ ꯁꯥꯕꯒꯤ ꯊꯕꯛ ꯄꯥꯏꯈꯠꯂꯛꯂꯤꯕ ꯑꯁꯤꯒꯤ ꯃꯥꯌꯣꯛꯇ ꯉꯁꯤ Joint Action Committee Against Permanent Structure at the Eastern Roadside of Nagamapal Opposite ꯂꯥꯏꯅꯤꯡꯊꯧ ꯏꯁꯤꯡ ꯆꯥꯏꯕꯅ ꯁꯤꯟꯗꯨꯅ ꯋꯥꯀꯠ ꯃꯤꯐꯝ ꯆꯠꯊꯈ꯭ꯔꯦ꯫ ꯋꯥꯀꯠ ꯃꯤꯐꯝ ꯑꯗꯨꯗ ꯁꯔꯨꯛ ꯌꯥꯈꯤꯕ JAC ꯑꯁꯤꯒꯤ ꯋꯥꯉꯥꯡꯂꯣꯏ ꯑꯣꯀ꯭ꯔꯝ ꯔꯣꯃꯦꯟꯅ ꯍꯥꯏ, ꯂꯩꯀꯥꯏ ꯑꯁꯤꯒꯤ ꯑꯃꯠꯇ ꯉꯥꯏꯔꯕ ꯂꯥꯏꯅꯤꯡꯊꯧ ꯏꯁꯤꯡ ꯆꯥꯏꯕꯒꯤ ꯂꯥꯏꯂꯝ ꯊꯣꯛꯐꯝ ꯑꯣꯏꯔꯤꯕ ꯁꯔꯣꯏ ꯉꯥꯔꯣꯏ ꯈꯥꯡꯕꯒꯤ ꯊꯧꯔꯝ ꯄꯥꯡꯊꯣꯛꯂꯤꯕ ꯃꯐꯝ ꯑꯁꯤꯗ ꯔꯣꯇꯔꯤ ꯀꯥꯔ ꯄꯥꯔꯀꯤꯡ ꯁꯥꯖꯤꯜꯂꯛꯂꯤꯕ ꯑꯁꯤ ꯌꯥꯅꯤꯡꯗꯦ꯫ ꯏꯁꯤꯡ ꯏꯆꯥꯎ ꯊꯣꯛꯇꯨꯅ ꯑꯋꯥꯕ ꯃꯥꯌꯣꯛꯅꯔꯛꯄ ꯃꯇꯝꯗ ꯃꯤꯑꯣꯏ ꯀꯌꯥ ꯑꯃ ꯃꯐꯝ ꯑꯁꯤꯗ ꯆꯪꯖꯐꯝ ꯂꯧꯔꯤꯕꯅꯤ꯫ ꯃꯐꯝ ꯑꯁꯤꯗ ꯌꯥꯎꯁꯪ ꯁ꯭ꯄꯣꯔꯠꯁꯀꯤ ꯁꯥꯟꯅꯐꯝ ꯑꯣꯏꯕꯇ ꯅꯠꯇꯅ ꯆꯥꯅ ꯊꯛꯅꯕ ꯄꯣꯠꯂꯝ ꯀꯌꯥ ꯌꯣꯟꯐꯝ ꯑꯣꯏꯗꯨꯅ ꯃꯤꯑꯣꯏ ꯀꯌꯥ ꯑꯃ ꯏꯃꯨꯡ ꯄꯨꯔꯤꯕꯅꯤ꯫ ꯂꯩꯉꯥꯛꯀꯤ ꯈꯣꯡꯊꯥꯡ ꯑꯁꯤ ꯍꯟꯗꯣꯛꯅꯕ ꯃꯅꯤꯄꯨꯔꯒꯤ ꯒꯚꯔꯅꯔꯗ ꯃꯦꯃꯣꯔꯦꯟꯗꯝ ꯑꯃꯁꯨ ꯄꯤꯁꯤꯟꯈ꯭ꯔꯦ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯃꯐꯝ ꯑꯁꯤꯗ ꯂꯩꯔꯤꯕ ꯃꯤ 7,000-8,000ꯁꯤ ꯁꯤꯗ ꯊꯣꯛꯂꯛꯑꯀꯥꯟꯗ ꯁꯤꯒꯤ western side of the Nagamapal ꯔꯣꯗꯁꯤ, eastern side of the Nagamapal ꯔꯣꯗꯁꯤꯗ ꯂꯦꯞꯇꯅ ꯑꯍꯤꯡ ꯇꯨꯝꯗꯅ ꯁꯤꯗ ꯂꯦꯞꯇꯅ ꯃꯌꯨꯝ ꯆꯪꯕ ꯀꯤꯗꯅ ꯂꯩꯅꯈꯤꯕ ꯃꯐꯝ, ꯁꯤꯒꯨꯝꯕ ꯃꯐꯝ ꯑꯁꯤꯗ ꯄꯥꯔꯃꯥꯅꯦꯟ ꯏꯁꯇ꯭ꯔꯛꯆꯔ ꯑꯃ ꯂꯥꯛꯄ ꯍꯥꯏꯕꯁꯦ ꯑꯩꯈꯣꯏꯒꯤ ꯃꯐꯝ ꯑꯁꯤꯗ ꯂꯩꯖꯔꯤꯕ ꯃꯤꯁꯤꯡꯒꯤ ꯌꯥꯝꯅ ꯅꯨꯡꯉꯥꯏꯖꯗꯕ, ꯌꯥꯝꯅ ꯃꯈꯣꯏꯒꯤ, ꯑꯩꯈꯣꯏꯒꯤ ꯔꯥꯏꯠꯁꯄꯨ ꯊꯑꯣꯏꯕꯤꯗꯕ, ꯑꯩꯈꯣꯏꯒꯤ ꯔꯥꯏꯠꯁꯄꯨ ꯃꯠꯄꯤꯕ ꯑꯗꯨꯒꯨꯝꯕ ꯄꯣꯠ ꯑꯃꯅꯤ ꯍꯥꯏꯅ ꯂꯧꯗꯕ ꯉꯝꯗꯦ꯫ ꯑꯃꯔꯣꯝꯗ ꯍꯥꯏꯔꯤꯕ ꯃꯐꯝ ꯑꯁꯦ ꯃꯅꯤꯄꯨꯔꯒꯤ ꯃꯐꯝ ꯈꯨꯗꯤꯡꯃꯛꯇꯒꯤ, ꯃꯥꯏꯀꯩ ꯈꯨꯗꯤꯡꯃꯛꯇꯒꯤ ꯂꯥꯛꯑꯀꯥꯟꯗ ꯑꯌꯨꯛꯀꯤ ꯄꯨꯡ 3ꯗꯒꯤ ꯍꯧꯔꯀꯥꯟꯗ ꯑꯌꯨꯛꯀꯤ ꯄꯨꯡ 8 ꯐꯥꯎꯁꯦ ꯃꯐꯝ ꯑꯁꯤꯗ ꯍꯣꯜꯁꯦꯜ ꯃꯥꯔꯀꯦꯠ, ꯑꯩꯈꯣꯏꯒꯤ ꯚꯤꯖꯤꯇꯦꯕꯜꯒꯤ ꯃꯥꯔꯀꯦꯠ ꯃꯐꯝ ꯑꯁꯤꯗ ꯇꯧꯏ꯫ ꯃꯐꯝ ꯑꯁꯤꯗꯒꯤ ꯑꯃꯨꯛ ꯃꯌꯥꯝꯁꯦ ꯂꯂꯣꯟ ꯄꯣꯠꯁꯤꯡꯁꯤ ꯇꯤꯛꯅꯔꯀꯥꯟꯗ ꯇꯣꯉꯥꯟ ꯇꯣꯉꯥꯟꯕ ꯃꯐꯝꯗ ꯄꯨꯈꯤꯕ ꯑꯃꯗꯤ ꯈ꯭ꯋꯥꯏꯔꯝꯕꯟ ꯀꯩꯊꯦꯜꯗ ꯁꯄ꯭ꯂꯥꯏ ꯇꯧꯕ ꯍꯥꯏꯔꯤꯕ ꯃꯐꯝ ꯑꯁꯤ ꯀꯔꯤꯒꯨꯝꯕ ꯑꯝꯇ ꯈꯟꯕꯤꯗ꯭ꯔꯀꯥꯟꯗ ꯃꯁꯤꯒꯤꯁꯤꯗ ꯄꯥꯔꯀꯤꯡ ꯁꯤꯁꯇꯦꯝ ꯑꯃ ꯂꯝꯕꯤ ꯃꯌꯥꯏꯗ, ꯃꯌꯥꯝ ꯆꯠꯅꯔꯤꯕ ꯂꯝꯕꯤ ꯃꯌꯥꯏꯁꯤꯗ ꯄꯥꯔꯀꯤꯡ ꯁꯤꯁꯇꯦꯝ ꯑꯃ ꯈꯤꯟꯒꯅꯤꯅ ꯍꯥꯏꯔꯤꯕꯁꯦ, ꯃꯁꯤ ꯌꯥꯝ ꯂꯥꯟꯕ ꯒꯣꯔꯃꯦꯟꯒꯤ ꯊꯧꯑꯣꯡꯅꯤ꯫ ZEO 3 ꯊꯧꯕꯥꯜꯗ ꯀꯦꯁꯤꯌꯔ ꯑꯣꯏꯔꯝꯕ ꯌꯥꯏꯔꯤꯄꯣꯛ ꯀꯩꯊꯦꯜꯗꯒꯤ ꯂꯣꯏꯇꯣꯡꯕꯝ ꯏꯕꯣꯕꯤꯅ ꯌꯥꯏꯔꯤꯄꯣꯛ ꯄꯨꯂꯤꯁ ꯁ꯭ꯇꯦꯁꯟ ꯇ꯭ꯔꯥꯐꯤꯛꯇ ꯑꯦꯇꯦꯆ ꯇꯧꯗꯨꯅ ꯃꯊꯧ ꯇꯧꯔꯤꯕ VDF ꯄꯔꯁꯅꯦꯜꯁꯤꯡꯗ ꯌꯨꯅꯤꯐꯣꯔꯝ ꯈꯨꯗꯣꯜ ꯇꯝꯗꯨꯅ ꯄꯨꯛꯅꯤꯡ ꯊꯧꯒꯠꯈ꯭ꯔꯦ꯫ ꯌꯥꯏꯔꯤꯄꯣꯛ ꯄꯨꯂꯤꯁ ꯁ꯭ꯇꯦꯁꯟꯗ ꯄꯥꯡꯊꯣꯛꯈꯤꯕ ꯌꯨꯅꯤꯐꯣꯔꯝ ꯈꯨꯗꯣꯜ ꯇꯝꯕꯒꯤ ꯊꯧꯔꯝ ꯑꯗꯨꯗ ꯌꯥꯏꯔꯤꯄꯣꯛ ꯄꯨꯂꯤꯁ ꯁ꯭ꯇꯦꯁꯟꯒꯤ OC in-charge inspector N Suresh ꯑꯃꯗꯤ ꯐꯤꯂꯝ ꯃꯦꯀꯔ ꯑꯃꯁꯨꯡ ꯄ꯭ꯂꯦ ꯔꯥꯏꯇꯔ ꯄ꯭ꯔꯦꯝꯀꯨꯃꯥꯔ ꯄꯥꯎꯅꯝꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ L ꯏꯕꯣꯕꯤꯅ ꯍꯥꯏ, ꯌꯥꯏꯔꯤꯄꯣꯛ ꯄꯨꯂꯤꯁ ꯁ꯭ꯇꯦꯁꯟꯒꯤ ꯇ꯭ꯔꯥꯐꯤꯛꯇ ꯑꯦꯇꯦꯆ ꯇꯧꯗꯨꯅ ꯂꯩꯔꯤꯕ VDF ꯄꯔꯁꯅꯦꯜꯁꯤꯡ ꯑꯁꯤꯅ ꯀꯠꯊꯣꯛꯄ ꯑꯃꯒ ꯂꯣꯏꯅꯅ ꯗ꯭ꯌꯨꯇꯤ ꯇꯧꯔꯤꯕ ꯑꯁꯤ ꯄꯨꯛꯅꯤꯡ ꯊꯧꯒꯠꯄ ꯑꯣꯏꯅ ꯈꯨꯗꯣꯜ ꯑꯁꯤ ꯄꯤꯕꯅꯤ꯫ ꯌꯥꯏꯔꯤꯄꯣꯛ ꯀꯩꯊꯦꯜ ꯑꯁꯤ ꯄꯤꯛꯆꯔꯕꯁꯨ ꯃꯤ ꯀꯥ ꯍꯦꯟꯅ ꯆꯤꯟꯕꯅ ꯃꯔꯝ ꯑꯣꯏꯔꯒ ꯑꯦꯛꯁꯤꯗꯦꯟꯠ ꯇꯣꯏꯅ ꯊꯣꯛꯄ ꯌꯥꯕꯒꯤ ꯑꯣꯏꯊꯣꯛꯄ ꯆꯥꯎꯅ ꯂꯩꯔꯤꯕꯅꯤ꯫ ꯑꯗꯨꯕꯨ ꯄꯔꯁꯅꯦꯜꯁꯤꯡ ꯑꯁꯤꯅ ꯅꯤꯡꯊꯤꯅ ꯃꯊꯧ ꯇꯧꯗꯨꯅ ꯑꯁꯤꯒꯨꯝꯕ ꯂꯥꯏꯕꯛ ꯊꯤꯕ ꯊꯧꯗꯣꯛꯁꯤꯡ ꯑꯁꯤꯗꯒꯤ ꯉꯥꯛꯊꯣꯛꯂꯤ꯫ ꯀꯨꯝꯖꯥ 2022ꯗꯁꯨ VDF personal ꯈꯔꯗ ꯌꯨꯅꯤꯐꯣꯔꯝ ꯈꯨꯗꯣꯜ ꯇꯝꯈꯤꯕ ꯂꯩꯈ꯭ꯔꯦ꯫ ꯃꯈꯥ ꯇꯥꯅꯁꯨ ꯑꯉꯝꯕ ꯈꯨꯗꯣꯜ ꯀꯌꯥ ꯇꯝꯅꯕ ꯄꯥꯟꯗꯝ ꯊꯝꯂꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯇ꯭ꯔꯥꯐꯤꯛꯀꯤ ꯀꯥꯡꯕꯨꯁꯤꯡꯁꯤꯗ ꯑꯩꯅ ꯉꯝꯖꯕ ꯈꯔ ꯌꯨꯅꯤꯐꯣꯔꯝ ꯍꯥꯏꯇꯥꯔꯦ, ꯃꯣꯏꯒꯤ ꯄꯨꯛꯅꯤꯡ ꯊꯧꯒꯠꯄ ꯑꯣꯏꯅ ꯃꯣꯏꯒꯤ ꯗ꯭ꯌꯨꯇꯤꯁꯤ ꯑꯄꯦꯟꯕ ꯄꯣꯛꯄꯗꯒꯤ ꯄꯨꯛꯅꯤꯡ ꯊꯧꯒꯠꯄ ꯑꯣꯏꯅ ꯃꯈꯣꯏꯒꯤꯗꯃꯛꯇ ꯌꯨꯅꯤꯐꯣꯔꯝ ꯈꯔ ꯑꯩꯅ ꯆꯍꯤꯒꯤ ꯑꯣꯏꯅ ꯇꯧꯖꯕꯅꯤ꯫ ꯑꯗꯨꯕꯨ ꯇꯨꯡꯗꯁꯨ ꯑꯁꯤꯒꯨꯝꯕ ꯈꯨꯗꯣꯡꯆꯥꯕꯁꯦ ꯌꯦꯡꯖꯔꯒ ꯑꯩꯅ ꯃꯇꯨꯡꯗꯁꯨ ꯍꯦꯟꯅ ꯄꯤꯖꯒꯅꯤ ꯍꯥꯏꯕꯒꯤ ꯑꯁꯥꯗ ꯑꯩꯅ ꯇꯧꯖꯕꯅꯤ꯫ ꯄꯨꯂꯤꯁ ꯁ꯭ꯇꯦꯁꯟꯒꯤ ꯃꯈꯥꯁꯤꯗ ꯗ꯭ꯌꯨꯇꯤ ꯇꯥꯔꯤꯕ ꯏꯆꯤꯟ ꯏꯅꯥꯎꯁꯤꯡꯁꯤꯅ ꯍꯦꯟꯅ ꯊꯕꯛꯁꯤ ꯃꯥꯏ ꯄꯥꯛꯅ, ꯄꯨꯛꯅꯤꯡ ꯆꯪꯅ, ꯄꯨꯛꯅꯤꯡ ꯆꯪꯗꯦ ꯍꯥꯏꯕ ꯅꯠꯇꯦ, ꯄꯨꯛꯅꯤꯡ ꯆꯪꯅ ꯑꯁꯣꯏ ꯑꯉꯥꯝꯗꯒꯤ ꯀꯟꯕꯤꯅꯕꯒꯤꯗꯃꯛꯇ ꯑꯩꯅ ꯉꯁꯤ ꯄꯨꯛꯅꯤꯡ ꯊꯧꯒꯠꯄ ꯑꯣꯏꯅ ꯍꯤꯡꯃꯤꯟꯅꯁꯤ ꯑꯩꯈꯣꯏ ꯐꯦꯁꯕꯨꯛ ꯑꯃꯁꯨꯡ ꯋꯥꯠꯁꯑꯦꯞ ꯒ꯭ꯔꯨꯞꯅ ꯁꯤꯟꯗꯨꯅ ꯉꯁꯤ ꯖꯦꯅꯤꯝꯁ ꯍꯣꯁꯄꯤꯇꯥꯜꯒꯤ ꯕ꯭ꯂꯗ ꯕꯦꯡꯛꯇ ꯑꯍꯨꯝꯁꯨꯕ ꯑꯣꯏꯅ ꯃꯦꯒꯥ ꯕ꯭ꯂꯗ ꯗꯣꯅꯦꯁꯟ ꯀꯦꯝꯞ ꯑꯃ ꯄꯥꯡꯊꯣꯛꯈ꯭ꯔꯦ꯫ ꯃꯈꯥ ꯇꯥꯅꯁꯨ ꯏꯒꯤ ꯑꯋꯥꯠꯄ ꯂꯩꯍꯟꯗꯅꯕꯒꯤ ꯄꯥꯟꯗꯝꯗ ꯑꯁꯤꯒꯨꯝꯕ ꯀꯦꯝꯞ ꯑꯁꯤ ꯄꯥꯡꯊꯣꯛꯈꯤꯒꯅꯤ꯫ ꯀꯔꯤꯒꯨꯝꯕ ꯏꯒꯤ ꯌꯥꯝꯅ ꯃꯊꯧ ꯇꯥꯕ ꯂꯩꯔꯕꯗꯤ ꯒ꯭ꯔꯨꯞ ꯑꯁꯤꯗ ꯄꯥꯎ ꯐꯥꯎꯕꯤꯔꯛꯎ ꯍꯥꯏꯅ ꯒ꯭ꯔꯨꯞ ꯑꯁꯤꯒꯤ ꯃꯥꯏꯀꯩꯗꯒꯤ ꯐꯣꯡꯗꯣꯔꯛꯂꯤ꯫ ꯁꯣꯁꯤꯌꯦꯜ ꯃꯦꯗꯤꯌꯥꯗ ꯀꯥꯡꯂꯨꯞ ꯐꯨꯔꯨꯞ ꯅꯥꯏꯕ ꯑꯃꯗꯤ ꯏꯔꯥꯡ ꯊꯣꯛꯍꯟꯕ ꯌꯥꯕ ꯋꯥꯐꯝ ꯀꯌꯥ ꯐꯣꯡꯗꯣꯛꯇꯨꯅ ꯚꯤꯗꯤꯑꯣ ꯊꯥꯒꯠꯂꯨꯕ ꯃꯤꯑꯣꯏ ꯑꯃꯒꯤ ꯃꯊꯛꯇ FIR ꯂꯧꯈꯠꯄꯤꯅꯕ All Manipur Muslim Students Organisationꯅ ꯏꯝꯐꯥꯜ ꯏꯁ ꯗꯤꯁꯇ꯭ꯔꯤꯛꯀꯤ SPꯗ ꯑꯏꯕ ꯋꯥꯀꯠ ꯑꯃ ꯂꯥꯟꯈꯠꯈ꯭ꯔꯦ꯫ ꯃꯍꯩꯔꯣꯏ ꯂꯨꯞ ꯑꯁꯤꯒꯤ ꯄ꯭ꯔꯁꯤꯗꯦꯟꯠ ꯏꯝꯇꯤꯌꯥꯖ ꯍꯩꯕꯣꯛꯃꯌꯨꯝꯅ ꯈꯨꯠꯌꯦꯛ ꯄꯤꯗꯨꯅ ꯂꯥꯟꯈꯠꯈꯤꯕ ꯋꯥꯀꯠ ꯑꯗꯨꯅ ꯍꯥꯏ, ꯅꯣꯡꯄꯣꯛ ꯍꯩꯔꯣꯛꯇꯒꯤ ꯃꯉꯥꯜ ꯀꯧꯕ ꯅꯨꯄꯥ ꯑꯃꯅ ꯂꯨꯋꯥꯡ ꯄꯨꯟꯁꯤ ꯀꯧꯕ ꯃꯍꯥꯛꯀꯤ ꯐꯦꯁꯕꯨꯛ ꯑꯦꯀꯥꯎꯟꯠꯇꯒꯤ ꯚꯤꯗꯤꯑꯣ ꯑꯃ ꯊꯥꯒꯠꯂꯛꯈꯤ꯫ ꯚꯤꯗꯤꯑꯣ ꯑꯗꯨꯗ ꯐꯨꯔꯨꯞ ꯃꯁꯦꯜꯒꯤ ꯃꯔꯛꯇ ꯅꯨꯡꯁꯤꯅꯗꯅꯕ ꯑꯃꯗꯤ ꯏꯔꯥꯡ ꯁꯥꯒꯠꯄ ꯌꯥꯕ ꯌꯨꯝꯐꯝ ꯌꯥꯎꯗꯕ ꯋꯥꯐꯝ ꯀꯌꯥ ꯐꯣꯡꯗꯣꯛꯂꯤ꯫ ꯃꯍꯥꯛꯅ ꯐꯣꯡꯗꯣꯔꯛꯈꯤꯕ ꯋꯥꯐꯝꯁꯤꯡ ꯑꯗꯨꯅ ꯃꯩꯇꯩ ꯄꯥꯡꯒꯜꯁꯤꯡꯒꯤ ꯁꯦꯟꯇꯤꯃꯦꯟꯠ ꯆꯥꯎꯅ ꯁꯣꯛꯍꯜꯂꯦ꯫ ꯃꯔꯝ ꯑꯗꯨꯅ ꯃꯤꯑꯣꯏ ꯑꯁꯤꯒꯤ ꯃꯊꯛꯇ FIR ꯑꯃ ꯂꯣꯗꯖ ꯇꯧꯗꯨꯅ ꯅꯤꯡꯊꯤꯅ ꯏꯟꯚꯦꯁꯇꯤꯒꯦꯁꯟ ꯆꯠꯊꯔꯕ ꯃꯇꯨꯡꯗ ꯂꯧꯈꯠꯐꯝ ꯊꯣꯛꯄ ꯂꯣꯒꯤ ꯑꯣꯏꯕ ꯊꯕꯛꯁꯤꯡ ꯂꯧꯈꯠꯄꯤꯌꯨ ꯍꯥꯏꯅ ꯆꯦꯔꯣꯜ ꯑꯗꯨꯅ ꯍꯥꯏꯔꯤ꯫ Citizens Association for Rural Development CARD ꯋꯥꯕꯒꯥꯏꯒꯤ 29ꯁꯨꯕ ꯃꯄꯣꯛ ꯀꯨꯝꯑꯣꯟ ꯊꯧꯔꯝ ꯉꯁꯤ ꯋꯥꯕꯒꯥꯏ ꯌꯥꯡꯕꯤꯗ ꯂꯩꯕ ꯋꯥꯕꯒꯥꯏ ꯒ꯭ꯔꯥꯝ ꯄꯟꯆꯥꯌꯠ ꯒ꯭ꯔꯥꯎꯟꯗ ꯄꯥꯡꯊꯣꯛꯈ꯭ꯔꯦ꯫ ꯊꯧꯔꯝ ꯑꯗꯨꯗ ꯑꯃꯨꯀꯣꯒꯤ ꯁꯦꯀ꯭ꯔꯦꯇꯔꯤ ꯖꯦꯅꯔꯦꯜ ꯄ꯭ꯔꯇꯥꯞ ꯂꯩꯁꯥꯡꯊꯦꯝ, ꯌꯦꯜꯍꯧꯃꯤ ꯀꯟꯕ ꯂꯨꯞꯀꯤ ꯀꯟꯚꯦꯅꯔ ꯁꯥꯟꯅꯕꯝ ꯈꯝꯕꯤ, ꯀꯥꯔꯗꯀꯤ ꯄ꯭ꯔꯁꯤꯗꯦꯟꯠ H ꯀꯤꯁꯣꯔꯖꯤꯠ, ꯀꯥꯔꯗꯀꯤ ꯐꯥꯎꯟꯗꯔ ꯄ꯭ꯔꯁꯤꯗꯦꯟꯠ M Bhubaneswar, ꯋꯥꯕꯒꯥꯏꯒꯤ ꯍꯥꯟꯅꯒꯤ ZP member M ꯖꯌꯟꯇꯀꯨꯃꯥꯔ ꯑꯃꯗꯤ ꯋꯥꯕꯒꯥꯏ GPꯒꯤ ꯍꯥꯟꯅꯒꯤ ꯄ꯭ꯔꯙꯥꯟ Y ꯍꯦꯝꯆꯥꯟꯗꯁꯨ ꯁꯔꯨꯛ ꯌꯥꯈꯤ꯫ ꯊꯧꯔꯝ ꯑꯗꯨꯒꯤ ꯃꯅꯨꯡ ꯆꯟꯅ ꯀꯥꯔꯗ ꯋꯥꯕꯒꯥꯏꯅ ꯀꯣꯟꯕ ꯃꯐꯝꯗ ꯂꯩꯕ ꯃꯩꯔꯥ ꯄꯥꯏꯕꯤ ꯂꯨꯞꯁꯤꯡꯗꯁꯨ ꯃꯈꯣꯏꯅ ꯂꯧꯈꯤꯕ ꯊꯧꯗꯥꯡꯁꯤꯡ ꯑꯗꯨ ꯏꯀꯥꯏ ꯈꯨꯝꯅꯕ ꯎꯠꯄ ꯑꯣꯏꯅ ꯑꯆꯝꯕ ꯈꯨꯗꯣꯜ ꯇꯝꯗꯨꯅ ꯄꯨꯛꯅꯤꯡ ꯊꯧꯒꯠꯈꯤ꯫ ꯕ꯭ꯔꯥꯏꯠ ꯌꯨꯠ ꯑꯣꯔꯒꯅꯥꯏꯖꯦꯁꯟ, BYO ꯑꯪꯊꯥꯅ ꯁꯤꯟꯗꯨꯅ ꯀ꯭ꯂꯕ ꯑꯁꯤꯒꯤ ꯒ꯭ꯔꯥꯎꯟꯗ ꯆꯠꯊꯔꯛꯈꯤꯕ ꯑꯅꯤꯁꯨꯕ BYO Trophy Manipur Open 5-a-side Men's Football Tournament 2025-26ꯀꯤ ꯉꯁꯤ ꯁꯥꯟꯅꯈꯤꯕ ꯄ꯭ꯔꯤ ꯀ꯭ꯋꯥꯔꯇꯔ ꯐꯥꯏꯅꯦꯜ ꯃꯦꯆꯁꯤꯡꯗ ꯅꯦꯜꯁꯟ FC ꯑꯃꯗꯤ ꯌꯥꯏꯔꯤꯄꯣꯛ FC ꯃꯥꯏ ꯄꯥꯛꯈ꯭ꯔꯦ꯫ ꯇꯣꯔꯅꯥꯃꯦꯟꯠ ꯑꯁꯤꯒꯤ ꯉꯁꯤ ꯁꯥꯟꯅꯈꯤꯕ ꯃꯦꯆꯇ ꯅꯦꯜꯁꯟ FCꯅ ꯀꯦ ꯇꯤꯝ ꯄꯣꯏꯔꯧ ꯈꯣꯡꯖꯤꯟꯕꯨ ꯄꯥꯟꯖꯤꯜ 1-0ꯗ ꯃꯥꯏꯊꯤꯕ ꯄꯤꯈꯤ꯫ ꯑꯇꯣꯞꯄ ꯃꯦꯆ ꯑꯃꯗꯅ ꯌꯥꯏꯔꯤꯄꯣꯛ FCꯅ ꯁꯚꯦꯟ ꯁ꯭ꯇꯥꯔ ꯍꯩꯔꯣꯛꯄꯨ ꯄꯥꯟꯖꯤꯜ 3-2ꯗ ꯃꯥꯏꯊꯤꯕ ꯄꯤꯈꯤ꯫ ꯂꯤꯂꯣꯡ ꯁ꯭ꯄꯣꯔꯠꯁ ꯑꯦꯁꯣꯁꯤꯑꯦꯁꯟ, LSAꯅ ꯁꯤꯟꯗꯨꯅ ꯉꯔꯥꯡꯗꯒꯤ ꯍꯧꯈꯤꯕ 11ꯁꯨꯕ ꯂꯤꯂꯣꯡ ꯁ꯭ꯄꯣꯔꯠꯁ ꯋꯤꯛꯀꯤ ꯉꯁꯤ ꯁꯥꯟꯅꯈꯤꯕ 9-a-ꯁꯥꯏꯗ ꯐꯨꯠꯕꯣꯜ ꯃꯦꯆꯁꯤꯡꯗ UKYC, CMDOA, ꯗ꯭ꯔꯤꯃꯔ ꯑꯣꯐ ꯐꯨꯠꯕꯣꯜ ꯑꯃꯗꯤ HYC ꯃꯥꯏ ꯄꯥꯛꯈ꯭ꯔꯦ꯫ ꯉꯁꯤ ꯁꯥꯟꯅꯈꯤꯕ ꯑꯍꯥꯟꯕ ꯃꯦꯆꯇ UKYC ꯎꯁꯣꯏꯄꯣꯛꯄꯤꯅ ꯎꯕꯥꯛꯊꯣꯡ FC ꯂꯤꯂꯣꯡ ꯎꯕꯥꯛꯊꯣꯡꯕꯨ ꯌꯥꯝꯅ ꯂꯥꯛꯆꯅ ꯒꯣꯜ 11-1ꯗ ꯃꯥꯏꯊꯤꯕ ꯄꯤꯈꯤ꯫ ꯑꯅꯤꯁꯨꯕ ꯃꯦꯆꯇꯅ CMDOA ꯂꯤꯂꯣꯡ ꯆꯤꯡꯈꯥꯝ ꯃꯃꯥꯡꯒ ALYC ꯂꯤꯂꯣꯡ ꯍꯥꯎꯔꯩꯕꯤ ꯑꯋꯥꯡ ꯂꯩꯀꯥꯏꯒ ꯂꯝꯕꯥ ꯊꯦꯡꯅꯈꯤ꯫ ꯑꯗꯨꯕꯨ ꯑꯄꯤꯕ ꯃꯇꯝꯒꯤ ꯃꯅꯨꯡꯗ ꯒꯣꯜ ꯑꯃꯠꯇ ꯆꯟꯅꯕ ꯉꯝꯗꯕꯗꯒꯤ ꯇꯥꯏꯕ꯭ꯔꯦꯛꯇ CMDOAꯅ ALYCꯕꯨ ꯒꯣꯜ 4-3ꯗ ꯃꯥꯏꯊꯤꯕ ꯄꯤꯈꯤ꯫ ꯉꯁꯤ ꯁꯥꯟꯅꯈꯤꯕ ꯑꯍꯨꯝꯁꯨꯕ ꯃꯦꯆꯇꯅ ꯗ꯭ꯔꯤꯃꯔ ꯑꯣꯐ ꯐꯨꯠꯕꯣꯜꯅ MYCAꯕꯨ ꯒꯣꯜ 9-0ꯗ ꯃꯥꯏꯊꯤꯕ ꯄꯤꯈꯤ꯫ ꯃꯔꯤꯁꯨꯕ ꯃꯦꯆꯇꯅ LCIC ꯆꯥꯎꯕꯣꯛ ꯃꯥꯏꯔꯦꯟꯈꯨꯟꯅ MKFC ꯂꯤꯂꯣꯡ ꯃꯈꯥ ꯂꯩꯀꯥꯏꯕꯨ ꯒꯣꯜ 3-1ꯗ ꯃꯥꯏꯊꯤꯕ ꯄꯤꯈꯤ꯫ ꯍꯧꯈꯤꯕ ꯇꯥꯡ 21ꯗꯒꯤ 23 ꯐꯥꯎꯕ ꯀꯣꯜꯀꯇꯥꯗ ꯄꯥꯡꯊꯣꯛꯈꯤꯕ ꯃꯥꯄꯟꯁꯨꯕ India TIA open international taekwondo ꯆꯦꯝꯄꯤꯌꯟꯁꯤꯞꯇ ꯆꯍꯤ 7ꯀꯤ ꯃꯈꯥꯒꯤ ꯁꯕ ꯖꯨꯅꯤꯌꯔ ꯀꯦꯇꯦꯒꯣꯔꯤꯗ ꯍꯥꯎꯔꯩꯕꯤ ꯑꯋꯥꯡ ꯂꯩꯀꯥꯏꯗꯒꯤ ꯁꯔꯨꯡꯕꯝ ꯁꯥꯎꯅꯤꯟ, ꯑꯇꯣꯞꯄ ꯃꯤꯡ ꯅꯥꯎꯆꯥ, ꯑꯃꯁꯨꯡ ꯁꯔꯨꯡꯕꯝ ꯁꯄꯅꯥꯒꯤ ꯃꯆꯥꯅꯨꯄꯥ ꯃꯥꯂꯦꯝꯉꯥꯟꯕ ꯁꯔꯨꯡꯕꯝꯅ ꯒꯣꯜ ꯃꯦꯗꯜ ꯂꯧꯔꯛꯂꯦ꯫ ꯆꯦꯝꯄꯤꯌꯟꯁꯤꯞ ꯑꯁꯤꯃꯛꯇꯗ KG 57ꯀꯤ ꯀꯦꯇꯦꯒꯣꯔꯤꯗ ꯍꯥꯎꯔꯩꯕꯤ ꯃꯈꯥ ꯂꯩꯀꯥꯏꯗꯒꯤ ꯌꯨꯝꯅꯥꯝ ꯏꯉꯣꯕꯤ ꯑꯃꯁꯨꯡ ꯌꯨꯝꯅꯥꯝ ꯇꯤꯂꯣꯇꯃꯥ ꯑꯅꯤꯒꯤ ꯃꯆꯥꯅꯨꯄꯥ ꯌꯨꯝꯅꯥꯝ ꯃꯥꯂꯦꯝꯉꯥꯟꯕ ꯑꯃꯁꯨꯡ KG 35ꯒꯤ ꯀꯦꯇꯦꯒꯣꯔꯤꯗ KH ꯏꯟꯗ꯭ꯔꯃꯅꯤ ꯑꯃꯁꯨꯡ KH ꯔꯣꯃꯤꯇꯥꯒꯤ ꯃꯆꯥꯅꯨꯄꯥ ꯈꯨꯃꯟꯊꯦꯝ ꯁꯨꯔꯁꯨ ꯒꯣꯜ ꯃꯦꯗꯜ ꯂꯧꯔꯛꯈ꯭ꯔꯦ꯫ ꯇꯣꯉꯥꯟ ꯇꯣꯉꯥꯟꯕ ꯀꯦꯇꯦꯒꯣꯔꯤꯗ ꯃꯥꯂꯦꯝꯉꯥꯟꯕ ꯁꯔꯨꯡꯕꯝ, ꯌꯨꯝꯅꯥꯝ ꯃꯥꯂꯦꯝꯉꯥꯟꯕ ꯑꯃꯁꯨꯡ ꯈꯨꯃꯟꯊꯦꯝ ꯁꯨꯔꯅ ꯒꯣꯜ ꯃꯦꯗꯜ ꯂꯧꯔꯛꯄꯗ ꯍꯥꯎꯔꯩꯕꯤ ꯑꯄꯨꯟꯕ ꯂꯨꯞ ꯑꯃꯗꯤ ꯏꯕꯨꯙꯧ ꯄꯥꯈꯪꯕ ꯊꯧꯒꯜ ꯂꯨꯞ ꯍꯥꯎꯔꯩꯕꯤꯅ ꯅꯨꯡꯉꯥꯏꯕ ꯐꯣꯡꯗꯣꯔꯛꯂꯤ꯫ ꯃꯈꯥ ꯇꯥꯕ ꯆꯦꯝꯄꯤꯌꯟꯁꯤꯞ ꯑꯃꯗꯤ ꯇꯣꯔꯅꯥꯃꯦꯟꯠꯁꯤꯡꯗꯁꯨ ꯃꯥꯏ ꯄꯥꯛꯄ ꯑꯃꯗꯤ ꯏꯔꯝꯗꯝꯒꯤ ꯃꯤꯡꯆꯠ ꯄꯨꯔꯛꯄ ꯉꯝꯕ ꯑꯣꯏꯔꯁꯅꯨ ꯍꯥꯏꯅ ꯂꯨꯞ ꯑꯅꯤ ꯑꯁꯤꯅ ꯌꯥꯏꯐ ꯄꯥꯎꯖꯦꯜ ꯄꯤꯔꯛꯂꯤ꯫